ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯁꯅꯥꯖꯥꯎꯕ ꯑꯃꯗꯤ ꯏꯕꯦꯝꯍꯜ ꯑꯅꯤꯒꯤ ꯃꯆꯥꯅꯨꯄꯥ ꯑꯅꯤꯅꯤ꯫ ꯑꯍꯜꯗꯨꯅ ꯀꯨꯟꯖꯕꯤ ꯀꯧꯏ, ꯑꯗꯨꯒ ꯑꯇꯣꯝꯕꯗꯨꯅ ꯄꯥꯔꯤ ꯀꯧꯏ꯫ ꯃꯣꯏ ꯑꯅꯤꯃꯛ ꯅꯨꯄꯤ ꯑꯉꯥꯡ ꯂꯩꯅꯔꯦ꯫ ꯀꯨꯟꯖꯕꯤ ꯇꯣꯉꯥꯟ ꯆꯥꯏ, ꯃꯥꯒꯤꯁꯨ ꯃꯆꯥꯅꯨꯄꯥ ꯆꯍꯤ 4-5 ꯁꯨꯔꯕ ꯊꯣꯝꯕ ꯀꯧꯕ ꯑꯃ ꯂꯩ꯫ ꯑꯗꯨꯒ ꯄꯥꯔꯤꯅ ꯃꯃꯥ ꯃꯄꯥꯒ ꯀꯣꯟꯅꯅ ꯆꯥꯏ꯫ ꯄꯥꯔꯤ ꯃꯆꯥꯅꯨꯄꯤ ꯉꯥꯛꯇ ꯑꯍꯨꯝꯅꯤ, ꯃꯆꯥꯅꯨꯄꯥ ꯌꯥꯎꯖꯗꯦ꯫ ꯁꯅꯥꯖꯥꯎꯕ ꯑꯃꯗꯤ ꯏꯕꯦꯝꯍꯜꯅ ꯄꯥꯔꯤꯒꯤ ꯃꯆꯥꯅꯨꯄꯥ ꯑꯃꯇꯪ ꯌꯥꯎꯖꯔꯕꯗꯤ ꯍꯥꯏꯗꯨꯅ ꯌꯥꯝꯅ ꯋꯥꯖꯩ꯫ ꯄꯥꯔꯤꯒꯤ ꯃꯆꯥꯅꯨꯄꯤ ꯑꯍꯨꯝꯃꯛ ꯂꯣꯏꯅ ꯆꯥꯎꯔꯦ꯫ ꯃꯃꯥ ꯀꯨꯟꯗꯥꯂꯩꯅ ꯃꯆꯥꯅꯨꯄꯤ ꯑꯍꯨꯝꯕꯨ ꯌꯥꯝ ꯂꯨꯅ ꯇꯧꯖꯔꯝꯃꯤ꯫ ꯅꯣꯡꯃꯒꯤ ꯅꯨꯃꯤꯠꯅꯤ, ꯀꯨꯟꯗꯥꯂꯩꯅ, "ꯃꯣꯏ ꯃꯄꯥ, ꯅꯪꯕꯨ ꯌꯥꯝ ꯋꯥꯔꯕ꯭ꯔꯅꯦ ꯍꯥ? ꯏꯆꯥ ꯑꯍꯨꯝꯁꯤꯒꯤ ꯍꯣꯠꯅꯕꯗ ꯉꯥꯏꯍꯥꯛꯇ ꯄꯣꯊꯥꯕ ꯐꯥꯎꯕ ꯁꯪꯗ꯭ꯔꯦ ꯇꯧꯔꯤꯁꯦ꯫ ꯑꯩꯅꯁꯨ ꯅꯪꯒꯤ ꯑꯉꯝꯕ ꯃꯇꯦꯡ ꯄꯥꯡꯕꯁꯨ ꯉꯝꯗꯦ꯫ ꯀꯔꯤ ꯍꯥꯏꯗꯣꯏꯅꯣ ꯈꯪꯗ꯭ꯔꯦ꯫ ꯑꯍꯜꯁꯤꯡꯁꯤꯅꯒ ꯁꯣꯟꯖꯤꯜꯂꯛꯄꯅꯦ ꯅꯪꯒꯤ ꯅꯇꯧ ꯌꯦꯡꯕ ꯉꯝꯗ꯭ꯔꯦ ꯑꯩꯁꯦ꯫" "ꯅꯨꯄꯤ, ꯀꯔꯤꯒꯤꯅꯣ ꯅꯪꯅ ꯑꯗꯨꯒꯤꯗꯃꯛꯇ ꯑꯗꯨꯛ ꯌꯥꯝꯅ ꯋꯥꯔꯤꯕꯗꯨꯕꯣ? ꯀꯔꯤꯁꯨ ꯈꯜꯂꯨꯅꯨꯗ, ꯂꯥꯏꯅ ꯇꯝꯕ ꯃꯔꯥꯏ ꯂꯥꯛꯆꯅꯤ꯫" "ꯑꯣ, ꯂꯥꯏꯅ ꯇꯝꯕꯗꯨꯅꯤ ꯑꯩꯈꯣꯏꯅ ꯍꯧꯖꯤꯛ ꯋꯥꯔꯤꯕꯁꯦ꯫ ꯅꯪꯅ ꯂꯥꯏꯅ ꯇꯝꯕꯗ ꯍꯥꯏꯅ ꯂꯩ꯫ ꯑꯩꯁꯨ ꯒ꯭ꯌꯥꯟ ꯇꯥꯗ꯭ꯔꯦ꯫ ꯀꯩꯗꯧꯉꯩꯅꯣ ꯂꯥꯏꯅ ꯇꯝꯃꯛꯀꯗꯧꯔꯤꯕꯁꯤꯕꯣ? ꯅꯆꯥꯁꯤꯡꯅꯗꯤ ꯅꯣꯡꯃꯒꯤ ꯁꯨꯝ ꯁꯨꯝ ꯆꯥꯎꯁꯤꯜꯂꯛꯏ꯫ ꯑꯗꯨ ꯆꯥꯒꯦꯒ, ꯑꯗꯥ ꯆꯥꯒꯦꯒ, ꯑꯗꯨ ꯁꯦꯠꯀꯦꯒ꯫ ꯑꯩꯗꯤ ꯅꯥꯀꯣꯡꯁꯦ ꯃꯣꯏꯅ ꯉꯥꯡꯕ ꯇꯥꯗꯅꯕ ꯃꯣꯏ ꯍꯦꯛ ꯎꯕꯒ ꯂꯧꯊꯣꯛꯂꯒ ꯍꯦꯛ ꯊꯝꯃꯁꯤꯔꯥ ꯍꯥꯏꯗꯅ ꯈꯜꯂꯕꯅꯤ꯫" "ꯑꯣ, ꯃꯣꯏꯅ ꯑꯗꯨ ꯍꯥꯏꯔꯛꯄ ꯃꯇꯥꯡꯗꯨꯗꯅꯤꯅꯦ ꯏꯁꯩ ꯁꯛꯇꯅ ꯍꯦꯛ ꯂꯩꯊꯣꯛ꯫ ꯃꯣꯏꯅ ꯉꯥꯡꯕ ꯇꯥꯔꯨꯅꯨ꯫" "ꯑꯣ, ꯑꯩꯗꯤ ꯏꯁꯩꯒ ꯍꯩꯖꯗꯦꯗ꯫" ꯇꯥꯟꯖꯥꯁꯤꯗ ꯃꯆꯥꯅꯨꯄꯤ ꯌꯥꯏꯃ ꯃꯔꯩ ꯌꯥꯝꯅ ꯊꯤꯕꯤ ꯅꯨꯔꯩ ꯆꯪꯂꯛꯏ꯫ "ꯀꯩꯅꯣ ꯇꯧꯔꯤꯁꯤꯕꯣ? ꯅꯠꯇꯦ ꯏꯃꯥ, ꯑꯩꯅ ꯍꯥꯏꯕꯗꯣ ꯀꯃꯥꯏꯅ ꯇꯧꯔꯒꯦ? ꯅꯪꯅ ꯁꯤꯗ ꯅꯨꯡꯉꯥꯏꯅꯒ ꯂꯩꯊꯣꯛꯏꯁꯤꯕꯣ? ꯑꯩꯅꯗꯤ ꯀꯣꯏꯊꯤ ꯊꯤꯔꯨꯔꯤ, ꯑꯗꯨꯒ ꯃꯥꯅ ꯁꯤꯗ ꯀꯩꯗꯧꯔꯤꯅꯣ ꯍꯥꯏꯕꯅꯤꯗ꯫" "ꯍꯩ, ꯆꯌꯥꯏ, ꯀꯔꯤꯅꯣꯅꯦ ꯅꯪꯅ ꯅꯃꯥꯗ ꯍꯥꯏꯔꯤꯕꯗꯨꯕꯣ? ꯀꯔꯤ ꯇꯧꯔꯒꯦ?" "ꯄꯥꯕꯅ ꯈꯪꯕ ꯅꯠꯇꯦ, ꯑꯩꯗꯤ ꯏꯃꯥꯗ ꯍꯥꯏꯖꯕꯅꯤ꯫" "ꯍꯩ, ꯅꯃꯥꯁꯦ ꯅꯪꯅ ꯍꯪꯂꯕꯁꯨ ꯈꯨꯝꯂꯛꯂꯔꯣꯏ꯫ ꯉꯁꯥꯏꯗꯒꯤ ꯑꯩꯅ ꯍꯪꯕ ꯐꯥꯎꯕ ꯈꯨꯝꯗ꯭ꯔꯤꯕꯅꯤ꯫ ꯑꯦ, ꯀꯔꯤꯒꯤ? ꯀꯩꯗꯧꯔꯒꯦ ꯍꯥꯏꯁꯤ ꯄꯥꯕ? ꯈꯪꯗꯦ, ꯈꯪꯗꯦ꯫ ꯅꯍꯥꯟꯈꯩ ꯁꯨꯃꯥꯏꯅ ꯇꯧꯕꯁꯨ ꯅꯠꯇꯦ꯫ ꯑꯗꯨꯕꯨ ꯉꯁꯤꯗꯤ ꯑꯩꯅ ꯍꯥꯏꯕꯁꯨ ꯈꯨꯝꯗꯦ꯫ ꯃꯉꯛꯇ ꯄꯪꯏꯟꯗ ꯏꯜꯂꯤ꯫ ꯑꯩꯁꯨ ꯒ꯭ꯌꯥꯟ ꯇꯥꯗꯦ꯫ ꯅꯠꯇꯦ, ꯅꯪꯕꯨ ꯅꯃꯥꯗ ꯀꯔꯤ ꯍꯥꯏꯈꯤꯒꯦ? ꯄꯥꯕ, ꯑꯩꯅ ꯏꯃꯥꯗ ꯁꯦꯜ ꯈꯤꯇ ꯄꯤꯌꯨ ꯍꯥꯏꯕꯅꯦꯕ꯫ ꯀꯣꯟꯅ ꯂꯧꯔꯣꯗꯅ꯫ ꯅꯃꯥꯗꯤ ꯂꯩ ꯂꯩꯇꯦꯁꯨ ꯈꯪꯗꯦ, ꯍꯪꯂꯁꯨ ꯈꯨꯝꯃꯛꯑꯣꯏ꯫ ꯆꯠꯂꯨ, ꯆꯠꯂꯨ, ꯀꯣꯟꯅ ꯂꯧ꯫ ꯁꯣꯝꯗꯅ ꯇꯨꯃꯤꯟꯅ ꯊꯤꯛ ꯊꯤꯛ ꯅꯣꯛꯂꯤ꯫ ꯅꯨꯔꯩꯅ, "ꯑꯁ, ꯀꯃꯥꯏ ꯇꯧꯅꯤ ꯄꯥꯕꯗꯨꯗꯤ? ꯑꯩꯗꯤꯀꯣ, ꯀꯩꯗꯧꯕꯩꯅꯣꯕ ꯃꯥꯅ ꯃꯔꯣꯜ ꯊꯣꯛꯇ꯭ꯔꯤꯁꯦ? ꯏꯃꯥ! ꯏꯃꯥ! ꯍꯣꯏ, ꯏꯃꯥ!" ꯑꯁꯨꯝꯅ ꯍꯟꯖꯤꯟ ꯍꯟꯖꯤꯟ ꯀꯧꯕꯗ ꯀꯨꯟꯗꯥꯂꯩ ꯈꯨꯝꯂꯛꯈꯤꯗ꯭ꯔꯦ꯫ ꯃꯃꯤꯠꯇꯤ ꯑꯗꯨꯃꯛ ꯌꯦꯡꯂꯤ꯫ ꯅꯨꯔꯩ ꯃꯇꯣꯝꯇ ꯁꯥꯎꯔꯒ ꯆꯠꯈ꯭ꯔꯦ꯫ ꯃꯥ ꯍꯦꯛ ꯆꯠꯈꯤꯕꯒ ꯀꯨꯟꯗꯥꯂꯩꯅ ꯍꯥꯏꯔꯛꯏ, "ꯑꯁ, ꯑꯩꯗꯤ ꯅꯣꯛꯄ ꯊꯤꯡꯕꯗ ꯁꯤꯗꯧꯔꯦ꯫ ꯅꯨꯄꯥ ꯅꯪꯅ ꯇꯧꯔꯤꯗꯨꯗ ꯐꯔꯦ꯫ ꯃꯁꯤꯒꯤ ꯑꯉꯥꯡꯁꯤꯅ ꯃꯍꯦꯜꯂꯤ, ꯁꯦꯜ ꯄꯤꯌꯨ, ꯁꯦꯜ ꯄꯤꯌꯨꯗ ꯍꯥꯏꯈ꯭ꯔꯦ꯫ ꯃꯆꯤꯟ ꯃꯅꯥꯎꯁꯤꯡꯁꯤꯒ ꯃꯥꯟꯅꯗꯦ꯫" ꯍꯣꯏ, ꯌꯥꯏꯃ ꯍꯥꯏꯅꯔꯤꯕꯅꯤ, ꯀꯗꯔ ꯊꯤꯕ ꯅꯥꯇꯩ ꯆꯥꯗꯕꯗ꯫ ꯑꯁꯨꯝꯅ ꯃꯣꯏ ꯑꯅꯤ ꯋꯥꯔꯤ ꯁꯥꯟꯅꯔꯝꯃꯤ꯫ ꯁꯣꯝꯗꯅ ꯀꯨꯟꯖꯕꯤꯒꯤ ꯅꯨꯄꯤ ꯊꯥꯕꯂꯩ ꯃꯆꯥꯅ ꯍꯥꯏꯔꯤꯈꯩ ꯌꯥꯕ, ꯃꯆꯥꯕꯨ ꯀꯗꯥꯏꯗ ꯁꯣꯏꯈꯤꯒꯗꯒꯦ ꯍꯥꯏꯅ ꯈꯟꯗꯕ, ꯑꯗꯨꯒ ꯃꯤꯒꯤ ꯃꯆꯥꯕꯨꯅ ꯃꯤꯅꯥꯏꯒꯨꯝꯅ ꯊꯧꯗꯥꯗꯣꯏꯗ ꯇꯧꯕ ꯅꯨꯄꯤꯅꯤ꯫ ꯄꯥꯔꯤꯒꯤ ꯃꯆꯥ ꯑꯍꯨꯝꯗꯒꯤꯁꯨ ꯊꯥꯕꯂꯩꯒꯤ ꯃꯆꯥꯅꯨꯄꯥꯅ ꯍꯜꯂꯤ꯫ ꯊꯥꯕꯂꯩꯅ ꯃꯥꯒꯤ ꯅꯨꯄꯥ ꯀꯨꯟꯖꯕꯤꯗ ꯍꯥꯏꯔꯛꯏ, "ꯑꯣ ꯅꯨꯄꯥ, ꯅꯆꯥꯅꯨꯄꯥꯗꯨꯕꯨ ꯀꯗꯥꯏ ꯆꯠꯈ꯭ꯔꯒꯦ? ꯁꯦꯜ ꯄꯤꯌꯨ ꯍꯥꯏꯔꯝꯂꯒ ꯀꯗꯥꯏ ꯆꯠꯈ꯭ꯔꯕꯅꯣ ꯈꯪꯗ꯭ꯔꯦꯅꯦ꯫" ꯍꯩ, ꯅꯪꯅ ꯅꯆꯥꯗ ꯁꯦꯜ ꯄꯪꯄꯤꯗ ꯄꯤꯔꯤꯕꯁꯤꯕꯨ ꯀꯔꯤꯒꯤꯅꯣ ꯍꯥ? ꯑꯗꯨꯃꯥꯏꯅ ꯇꯧꯔꯕꯗꯤ ꯍꯌꯦꯡꯋꯥꯏ ꯆꯥꯎꯔꯛꯂꯒ ꯀꯔꯤ ꯑꯣꯏꯒꯅꯤ? ꯃꯗꯨ ꯇꯧꯒꯅꯨꯀꯣ꯫ ꯀꯩꯅꯣ, ꯏꯆꯥ ꯃꯇꯣꯝꯇꯅꯤ, ꯃꯅꯤꯡ ꯇꯝꯖꯁꯅꯨ ꯀꯩꯅꯣ꯫ ꯁꯤꯕꯨ ꯃꯤꯒꯤ ꯃꯆꯥꯗ ꯄꯤꯔꯨꯕ꯭ꯔꯣ? ꯅꯨꯄꯥ ꯅꯪꯁꯨꯅꯦ, ꯅꯆꯥ ꯅꯨꯡꯁꯤꯕ ꯈꯪꯗꯦꯀꯣ꯫ ꯅꯪꯅ ꯇꯧꯔꯤꯗꯨꯅ ꯅꯆꯥ ꯅꯨꯡꯁꯤꯔꯤꯕ ꯍꯥꯏꯗꯨꯔꯣ? ꯅꯆꯥ ꯅꯨꯡꯁꯤꯕ꯭ꯔꯥ ꯍꯥꯏꯕꯕꯨ ꯍꯌꯦꯡ ꯅꯃꯤꯠꯇꯒꯤ ꯏꯁꯤꯡ ꯇꯥꯔꯛꯀꯅꯤ ꯍꯥꯏꯕꯗꯤ ꯈꯜꯂꯨꯅꯨꯀꯣ꯫ ꯑꯣ ꯌꯥꯔꯦ, ꯁꯦꯜ ꯈꯤꯇꯪ ꯄꯤꯕꯁꯤꯗ ꯅꯪꯁꯨ ꯀ꯭ꯔꯛ ꯀ꯭ꯔꯛ ꯌꯦꯡꯁꯤꯜꯂꯗꯅ ꯃꯄꯥ ꯅꯠꯇꯒꯨꯝ꯫ ꯅꯨꯄꯤ, ꯅꯪꯅꯦ, ꯑꯩꯅ ꯍꯥꯏꯕ ꯋꯥꯁꯦ ꯀꯌꯥ ꯂꯧꯗꯕ꯭ꯔꯥ ꯍꯥꯏꯕꯕꯨ ꯆꯩꯕꯨꯜ ꯆꯥꯅꯤꯀꯣ꯫ ꯊꯥꯕꯂꯩꯅ ꯅꯨꯔꯩꯕꯨ ꯀꯧꯔꯛꯏ꯫ ꯍꯩ ꯅꯨꯔꯩ, ꯅꯕꯨꯡ ꯀꯔꯥꯏ ꯆꯠꯈꯤ ꯈꯪꯕ꯭ꯔꯥ? ꯈꯪꯗꯦꯕꯣ ꯏꯃꯥꯆꯧꯕꯤ꯫ ꯅꯪ ꯁꯤꯗ ꯑꯃꯨꯛꯇ ꯂꯥꯛꯑꯣ, ꯅꯕꯨꯡꯗꯣ ꯀꯔꯥꯏ ꯆꯠꯈꯤꯕꯅꯣ ꯑꯃꯨꯛꯇ ꯊꯤꯔ ꯂꯥꯎ꯫ ꯇꯧꯔꯤꯁꯦ, ꯍꯩ, ꯃꯔꯩ ꯍꯟꯖꯔꯛꯀꯅꯤꯅꯦ, ꯍꯧꯖꯤꯛ ꯄ꯭ꯔꯞ ꯄ꯭ꯔꯞ ꯊꯤꯗ꯭ꯔꯗꯤ ꯌꯥꯗ꯭ꯔꯕ꯭ꯔꯣ? ꯏꯃꯥꯆꯧꯕꯤ, ꯑꯩ ꯆꯠꯄ ꯇꯜꯂꯤꯗ, ꯃꯔꯩ ꯍꯟꯖꯔꯛꯀꯅꯤ꯫ ꯇꯟꯅꯤ ꯅꯪꯗꯤ, ꯑꯩꯅ ꯋꯥ ꯑꯝꯇꯪ ꯍꯥꯏꯔꯨꯕꯗ ꯍꯣꯏ ꯍꯥꯏꯗꯅ ꯑꯃꯨꯛꯇ ꯍꯥꯏꯗ꯭ꯔꯕꯅꯤ ꯅꯪꯁꯦ꯫ ꯅꯣꯏ ꯅꯆꯤꯟ ꯅꯅꯥꯎꯁꯤꯅ ꯀꯔꯤꯅꯣ? ꯄꯥꯈꯣꯜ ꯑꯝꯇ ꯁꯤꯕ ꯌꯥꯗꯦ꯫ ꯇꯜꯂꯦ, ꯁꯤꯅ ꯅꯨꯡꯁꯤꯠ ꯃꯀꯣꯡꯅꯤ꯫ ꯀꯩꯅꯣ ꯏꯃꯥꯆꯧꯕꯤ? ꯀꯗꯥꯏ ꯆꯠꯈꯤꯕꯅꯣ ꯍꯥꯏꯕꯁꯨ ꯈꯪꯗꯕꯤꯗꯨꯕꯨ ꯊꯤꯔꯨꯁꯨ ꯍꯥꯏꯁꯤꯕꯣ? ꯏꯃꯥꯆꯧꯕꯤꯅ ꯍꯦꯟꯅ ꯉꯥꯎꯈ꯭ꯔꯦꯅꯦ꯫ ꯏꯁ, ꯑꯉꯥꯡꯅꯤ ꯀꯥꯏꯅ ꯑꯩ ꯑꯄꯥ ꯁꯥꯔꯦꯗ꯫ ꯍꯥꯏ, ꯅꯣꯏ ꯅꯆꯤꯟ ꯅꯅꯥꯎꯁꯦ ꯍꯌꯦꯡ ꯅꯕꯨꯡꯁꯤꯅ ꯌꯦꯡꯁꯤꯟꯒꯗꯧꯔꯤꯕꯅꯤꯅꯦ, ꯈꯪꯂꯕ꯭ꯔꯥ? ꯅꯣꯏꯒꯤꯗꯤ ꯅꯨꯄꯥ ꯌꯥꯎꯖꯗꯕꯅꯤꯅ, ꯑꯗꯨꯅ ꯑꯩꯈꯣꯏꯅ ꯍꯥꯏꯕ ꯌꯥꯒꯗꯕꯅꯤꯅꯦ꯫ ꯍꯩ, ꯀꯔꯤꯅꯣ ꯅꯪꯅ ꯉꯥꯡꯂꯤꯕꯗꯣ, ꯍꯥ? ꯑꯗꯨꯃꯥꯏꯅ ꯀꯅꯥꯅ ꯍꯥꯏꯌꯨ ꯍꯥꯏꯒꯦ? ꯇꯥꯅꯤꯡꯗꯦꯀꯣ ꯅꯨꯄꯤ ꯅꯪ꯫ ꯀꯩꯅꯣ, ꯆꯨꯝꯕꯨ ꯆꯨꯝꯗ꯭ꯔꯣ ꯑꯩꯅ ꯍꯥꯏꯁꯦ? ꯆꯨꯝꯒꯦꯔꯥ ꯂꯥꯟꯒꯦꯔꯥ, ꯍꯥꯏꯒꯅꯨ ꯍꯥꯏꯔꯗꯤ ꯇꯣꯛꯑꯣ꯫ ꯅꯪꯅ ꯃꯣꯏ ꯃꯆꯤꯟ ꯃꯅꯥꯎꯁꯦ ꯅꯨꯡꯁꯤꯕꯁꯤꯗꯤꯀꯣ, ꯀꯔꯤꯕꯨ ꯀꯥꯟꯅꯅꯤꯅ? ꯏꯃꯥꯆꯧꯕꯤ, ꯅꯪ ꯁꯤꯗ ꯑꯃꯨꯛ ꯌꯥꯝ ꯐꯠꯇꯦ, ꯑꯩ ꯆꯠꯂꯒꯦ꯫ ꯑꯁꯤ ꯍꯥꯏꯔꯝꯂꯒ ꯅꯨꯔꯩ ꯆꯠꯈ꯭ꯔꯦ ꯊꯥꯕꯂꯩꯅ꯫ ꯀꯔꯤ ꯊꯣꯛꯆꯩ ꯍꯥꯏꯗꯅ ꯃꯁꯤꯒꯤ ꯑꯉꯥꯡꯁꯤꯅ꯫ ꯏꯁ, ꯑꯩꯕꯨ ꯄꯨꯛ ꯐꯠꯇꯦ ꯀꯥꯏꯅ꯫ ꯃꯣꯏꯁꯤꯅꯦꯕ ꯅꯨꯡꯁꯤꯕ ꯌꯥꯕ ꯅꯠꯇꯦ꯫ ꯑꯩꯅꯅꯦ ꯃꯣꯏꯁꯦ ꯅꯨꯡꯁꯤꯗꯅ ꯇꯧꯔꯤꯕ ꯑꯩꯅꯗꯤ꯫ ꯃꯁꯤ ꯃꯆꯤꯟ ꯃꯅꯥꯎꯁꯤꯡꯁꯤꯒ ꯃꯥꯟꯅꯗꯦꯅꯦ꯫ ꯃꯔꯩ ꯇꯨꯔꯩꯅ ꯃꯔꯣꯜ ꯑꯃ ꯀꯜꯂꯤꯕ꯫ ꯅꯨꯡꯁꯤꯈꯤꯗ꯭ꯔꯦ ꯃꯣꯏ ꯃꯃꯥ ꯃꯆꯥꯁꯦ꯫ ꯅꯪꯅ ꯅꯨꯡꯁꯤꯕ ꯃꯤꯕꯨ ꯀꯗꯥꯏꯗ ꯂꯩꯔꯝꯒꯗꯒꯦ, ꯍꯥ? ꯄꯥꯈꯪ ꯂꯩꯁꯥꯕꯤ ꯑꯣꯏꯔꯤꯉꯩꯗ ꯅꯨꯡꯁꯤꯅꯗꯨꯅ ꯂꯧꯅꯔꯤꯕ ꯑꯩ ꯐꯥꯎꯕ ꯅꯨꯡꯁꯤꯔꯝꯂꯣꯏ ꯅꯪꯗꯤ꯫ ꯅꯨꯄꯥ ꯅꯪꯁꯤ ꯀꯃꯥꯏꯅ ꯇꯧꯅꯤ? ꯅꯪꯒꯤ ꯅꯕꯨꯛꯁꯦ ꯐꯠꯇꯦꯗꯀꯣ꯫ ꯅꯕꯨꯛ ꯃꯅꯨꯡꯗꯣ ꯑꯃꯥꯡꯕꯅ ꯄꯤꯛ ꯊꯜꯂꯝꯃꯅꯤ꯫ ꯑꯗꯨꯅꯅꯤ ꯅꯪꯅ ꯑꯐꯕ ꯑꯝꯇ ꯈꯟꯗ꯭ꯔꯤꯗꯣ꯫ ꯍꯣꯏꯗ, ꯍꯣꯏꯗ, ꯊꯥꯏꯅ ꯑꯍꯜꯁꯤꯡꯅ ꯍꯥꯏꯅꯕ ꯃꯀꯨꯕꯣꯛꯇ ꯍꯥꯏ ꯍꯥꯏꯕꯗꯣ, ꯏꯕꯥꯅꯤꯒꯤ ꯃꯔꯛꯇ ꯊꯣꯔꯥꯏ ꯃꯆꯥ ꯑꯃ ꯌꯥꯎꯔꯦ꯫ ꯑꯩꯗꯤ ꯅꯠꯇꯦꯗꯣ ꯍꯦꯛ ꯅꯤꯡꯁꯤꯡꯂꯛꯏ꯫ ꯅꯨꯄꯥ, ꯅꯪꯒ ꯉꯥꯡꯅꯕ ꯉꯝꯖ ꯄꯣꯠꯇꯦꯗ ꯑꯩ, ꯑꯩꯅ ꯆꯪꯖꯈ꯭ꯔꯒꯦ꯫ ꯑꯁꯤ ꯍꯥꯏꯗꯨꯅ ꯊꯥꯕꯂꯩ ꯆꯪꯈ꯭ꯔꯦ ꯀꯨꯟꯖꯕꯤꯅ꯫ ꯑꯣꯟꯊꯣꯛꯄꯅꯤꯗ ꯃꯁꯤꯒꯤ ꯅꯨꯄꯤꯁꯦ꯫ ꯁꯤꯕꯨ ꯀꯃꯥꯏ ꯂꯣꯏꯅꯗꯣꯏꯅꯣ? ꯈꯪꯗ꯭ꯔꯦꯗ, ꯄꯨꯟꯁꯤꯒꯤ ꯁꯨꯝ ꯁꯨꯃꯥꯏꯅ ꯁꯨꯝ ꯂꯣꯏꯅꯗꯣꯏꯅꯤꯅꯦ ꯑꯩꯁꯦ꯫ ꯅꯣꯡꯃꯒꯤ ꯅꯨꯃꯤꯠꯅꯤ꯫ ꯁꯅꯥꯖꯥꯎꯕꯅ ꯏꯕꯦꯝꯍꯜꯗ ꯍꯥꯏꯔꯛꯏ꯫ ꯍꯥꯏ, ꯃꯕꯣꯛ, ꯏꯁꯨꯁꯤꯡꯗꯨꯕꯨ ꯑꯃꯠꯇ ꯎꯗꯦꯗ꯫ ꯀꯔꯥꯏ ꯀꯔꯥꯏ ꯆꯠꯈ꯭ꯔꯕꯖꯥꯠꯅꯣ? ꯈꯪꯗꯦꯗ ꯅꯨꯄꯥ, ꯃꯤꯠ ꯅꯥꯗꯒ ꯈꯔ ꯁꯥꯝꯕꯅꯦ꯫ ꯀꯔꯥꯏ ꯀꯔꯥꯏ ꯆꯠꯈꯤꯕꯅꯣ ꯑꯩꯁꯨ ꯈꯪꯗꯦꯅꯦ꯫ ꯇꯥꯟꯖꯥꯁꯤꯗ ꯏꯃꯨꯡꯗ ꯅꯨꯔꯩꯒ ꯃꯆꯦ ꯂꯥꯏꯖꯒ ꯈꯠꯅꯔꯛꯏ꯫ ꯏꯆꯦ, ꯅꯪꯒꯤꯁꯦ ꯑꯩꯉꯣꯟꯗ ꯈꯠꯅꯕ ꯍꯧꯔꯤꯔꯕ? ꯍꯥ? ꯈꯠꯅꯕ ꯍꯧꯔꯤꯕ ꯍꯥꯏꯗꯨꯔꯣ? ꯅꯠꯇꯦ, ꯅꯪꯅ ꯍꯥꯏꯔꯤꯈꯩ ꯌꯥꯎ ꯍꯥꯏꯗꯨꯗꯤ ꯑꯩꯗꯤ ꯉꯝꯃꯣꯏ꯫ ꯅꯨꯔꯩ, ꯑꯩꯅ ꯍꯥꯏꯁꯦ ꯅꯪ ꯃꯨꯟꯅ ꯇꯥꯎ꯫ ꯀꯩꯅꯣ ꯅꯪꯅ ꯄꯪꯁꯥꯎꯗ ꯁꯥꯎꯔꯤꯗꯨꯕꯣ? ꯑꯩꯅ ꯅꯪꯉꯣꯟꯗ ꯑꯩꯅ ꯍꯥꯏꯔꯤꯈꯩ ꯌꯥꯎ ꯍꯥꯏꯗꯅ ꯍꯥꯏꯈꯤꯕ ꯂꯩꯇꯦ꯫ ꯑꯦ, ꯀꯌꯥꯗ ꯉꯝꯃꯤꯅꯣꯅꯦ ꯍꯧꯖꯤꯛꯇ ꯍꯥꯏꯈ꯭ꯔꯤꯗꯨꯕꯣ? ꯑꯉꯥꯡ ꯅꯪ, ꯑꯩꯅ ꯁꯨꯝ ꯐꯖꯅ ꯍꯥꯏꯕꯗꯤ ꯌꯥꯗ꯭ꯔꯗꯤ ꯑꯩ ꯁꯥꯎꯔꯛꯑꯒꯦ꯫ ꯁꯥꯎꯅꯤꯡꯂꯒ ꯁꯥꯎꯖꯧꯅ, ꯅꯪꯅ ꯁꯥꯎꯔ ꯀꯩꯗꯧꯗꯣꯏꯕ? ꯑꯗꯨꯗꯤ ꯍꯧꯖꯤꯛ ꯐꯨꯕ ꯇꯥꯔꯦ꯫" ꯑꯁꯤ ꯍꯥꯏꯗꯨꯅ ꯂꯥꯏꯖꯅ ꯅꯨꯔꯩꯕꯨ ꯇꯥꯟꯅꯔꯛꯏ꯫ ꯅꯨꯔꯩꯁꯦ ꯊꯣꯔꯛꯇꯨꯅ ꯃꯄꯨ ꯃꯕꯦꯟꯒꯤ ꯃꯔꯨꯝꯗ ꯂꯣꯠꯂꯤ꯫ "ꯀꯔꯤꯒꯤꯅꯣ ꯂꯣꯠꯂꯤꯕ? ꯍꯥ? ꯊꯣꯛꯂꯛꯎ ꯁꯤꯗ!" "ꯀꯔꯤꯅꯣꯅꯦ ꯏꯁꯨꯁꯥ, ꯅꯣꯏꯅ ꯇꯧꯔꯤꯁꯤꯕꯣ? ꯑꯩꯕꯨ ꯀꯣꯛ ꯏꯉꯥꯎ ꯉꯥꯎꯏꯅꯦꯍꯦ꯫ ꯇꯧꯅꯅꯨꯅꯦ ꯅꯣꯏꯕꯣ꯫" "ꯑꯕꯣꯛ, ꯑꯩꯈꯣꯏ ꯁꯤ ꯑꯉꯥꯎꯕꯤꯁꯤꯅ ꯑꯩ ꯐꯨꯗꯨꯒꯤ ꯇꯥꯟꯅꯔꯛꯏꯕꯅꯤ꯫ ꯑꯗꯨꯒꯤꯅꯦ ꯑꯩꯅ ꯂꯣꯠꯂꯤꯁꯦ꯫" ꯑꯁꯣꯝꯅ ꯃꯣꯏꯅ ꯈꯔ ꯂꯥꯡꯕꯗꯨꯗ ꯊꯥꯕꯂꯩ ꯏꯁꯧ ꯂꯥꯡꯅ ꯊꯣꯔꯛꯂꯒ, "ꯑꯩ ꯀꯔꯤꯅꯣ ꯅꯣꯏꯅ ꯄꯪꯂꯥꯡꯗ ꯂꯥꯡꯉꯤꯁꯤꯕꯨ ꯍꯥ? ꯏꯃꯨꯡꯁꯤ ꯅꯣꯡꯇ ꯏꯪꯅ ꯆꯤꯛꯅ ꯂꯩꯕ ꯐꯪꯗ꯭ꯔꯦ꯫ ꯅꯣꯏ ꯅꯆꯤꯟ ꯅꯅꯥꯎ ꯃꯉꯥꯏꯔꯦ꯫ ꯃꯤꯒꯤ ꯀꯔꯤꯝꯇ ꯈꯟꯗꯅ ꯅꯣꯏꯅ ꯃꯈꯦ ꯂꯥꯡꯕꯗ ꯌꯨꯝꯁꯤꯗ ꯂꯩꯕ ꯉꯝꯅ ꯉꯝꯗ꯭ꯔꯦ꯫ ꯂꯥꯏꯒ ꯆꯪꯕ ꯉꯝꯃꯔꯣꯏꯌꯦ꯫" "ꯀꯩꯅꯣ ꯏꯃꯥꯆꯧꯕꯤ? ꯑꯩꯈꯣꯏꯅ ꯏꯃꯥꯆꯧꯕꯤꯗ ꯀꯩ ꯇꯧꯔꯒꯦ ꯑꯗꯨꯛ ꯌꯥꯝ ꯁꯥꯎꯔꯤꯗꯨꯕꯣ? ꯏꯃꯥꯆꯧꯕꯤ, ꯅꯪꯁꯨ ꯅꯣꯡꯃꯇ ꯅꯣꯛꯎ ꯀꯩꯗꯧꯔꯒꯦ? ꯀꯩꯅꯣ ꯃꯇꯝ ꯆꯨꯞꯄꯗ ꯑꯗꯨꯝ ꯁꯥꯎꯗꯨꯅ ꯅꯆꯤꯟꯗ ꯇꯨꯝꯊꯣꯛꯇꯅ ꯂꯩꯗꯨꯕꯣ?" "ꯍꯦ ꯑꯉꯥꯡ, ꯀꯩꯅꯣ ꯅꯪꯅ ꯍꯥꯏꯗꯣ? ꯍꯥ? ꯏꯁ, ꯅꯣꯡꯃꯇꯁꯨ ꯅꯣꯛꯎ ꯀꯥꯏꯅ꯫ ꯅꯣꯏꯅ ꯂꯥꯡꯕꯁꯤꯗ ꯑꯩꯁꯨ ꯌꯥꯎ ꯍꯥꯏꯔꯤꯔꯣ?" "ꯍꯩ, ꯅꯨꯔꯩ, ꯅꯃꯥꯆꯧꯕꯤꯗ ꯅꯣꯛꯎ ꯍꯥꯏꯔꯨꯅꯨ꯫ ꯅꯣꯛꯄꯗ ꯑꯃꯨꯛ ꯃꯃꯥꯏ ꯈꯨꯏꯈꯤꯅꯤ꯫ ꯁꯥꯎꯕꯅꯅꯦ, ꯃꯃꯥꯏ ꯈꯔ ꯇꯦꯡꯉꯤ ꯍꯥꯏꯕꯅꯤ꯫" "ꯀꯩꯅꯣ ꯕꯥꯖꯤꯅ ꯍꯥꯏꯗꯨꯅ? ꯕꯥꯖꯤ ꯁꯨꯕ, ꯑꯉꯥꯡ ꯋꯥꯅꯤ, ꯑꯍꯜ ꯋꯥꯅꯤ ꯈꯪꯕ ꯅꯠꯇꯦ꯫ ꯌꯥꯎꯗ ꯌꯥꯎꯗꯅ ꯂꯦꯝꯖꯈꯤꯗ꯭ꯔꯦ꯫" "ꯏꯃꯧ ꯏꯕꯦꯝꯃ ꯑꯔꯦꯝꯕꯤ, ꯏꯃꯧꯗꯤ ꯌꯥꯝ ꯂꯦꯝꯕꯅꯤꯅ ꯅꯣꯡꯃ ꯅꯣꯡꯃꯒꯤ ꯅꯆꯤꯟꯗꯣ ꯇꯨꯝꯕ ꯁꯨꯝ ꯍꯦꯟꯒꯠꯂꯛꯄ ꯃꯥꯜꯂꯤꯗ꯫" "ꯀꯩꯅꯣ ꯍꯅꯨꯕ ꯅꯪꯁꯨ, ꯑꯆꯨꯝꯕ ꯋꯥ ꯄꯉꯥꯡꯗ ꯉꯥꯡꯒꯅꯨ꯫ ꯍꯧꯖꯤꯛꯇꯤ ꯑꯆꯨꯝꯕ ꯍꯥꯏꯕ ꯌꯥꯗ꯭ꯔꯕ ꯃꯇꯝꯅꯦ꯫ ꯇꯨꯃꯤꯟꯅ ꯄꯪꯂꯩ ꯂꯩꯌꯨ ꯀꯩꯅꯣ꯫" "ꯍꯣ, ꯑꯗꯨꯕꯨꯗꯤ ꯈꯖꯤꯛꯇ ꯉꯥꯏꯔꯦꯗꯅ ꯈꯪꯅꯗꯧꯕ꯫ ꯑꯩꯒꯤ ꯈꯨꯠꯇ ꯂꯣꯏꯅ ꯇꯥꯔꯛꯀꯗꯧꯕ ꯉꯥꯛꯇꯅꯤ꯫" ꯑꯁꯤ ꯍꯥꯏꯔꯝꯂꯒ ꯊꯥꯕꯂꯩ ꯆꯪꯈ꯭ꯔꯦ꯫ "ꯃꯁꯤꯒꯤ ꯃꯧꯅꯦꯅ ꯇꯧꯔꯤꯁꯤꯅ ꯃꯔꯣꯟ ꯑꯃ ꯄꯪꯁꯥꯎꯗ ꯁꯥꯎꯏ꯫ ꯃꯁꯤꯕꯨ ꯍꯔꯥꯎꯕꯒꯤ ꯃꯔꯤ ꯇꯠꯈ꯭ꯔꯕ ꯖꯥꯠꯂ ꯈꯪꯗꯦꯅꯦ꯫" ꯒꯨꯟꯗꯥꯂꯩ ꯊꯣꯛꯂꯛꯇꯨꯅ ꯍꯥꯏꯔꯛꯏ꯫ "ꯍꯩ, ꯅꯣꯏꯅꯤ ꯀꯔꯤꯒꯤ ꯈꯠꯅꯔꯤꯕꯅꯣ? ꯍꯥ? ꯇꯞꯅ ꯏꯪꯅ ꯉꯥꯡꯅꯕ ꯌꯥꯗ꯭ꯔꯣ? ꯃꯤꯅ ꯋꯥ ꯉꯥꯡꯅꯕ ꯊꯕꯛꯁꯤ ꯇꯧꯔꯅꯨ ꯍꯥꯏꯕꯁꯤ ꯅꯣꯏ ꯌꯥꯗ꯭ꯔꯦꯅꯦꯀꯣ꯫ ꯑꯩꯅꯅꯦ, ꯁꯥꯎꯔꯛꯇꯅ ꯅꯣꯏ ꯑꯅꯤ ꯇꯞ ꯇꯥꯈꯩ ꯐꯨꯔꯛꯇꯅ ꯇꯣꯛꯀꯅꯤꯀꯣ꯫" "ꯍꯩ, ꯏꯁꯨꯁꯤꯡꯗꯤ ꯇꯥꯏꯅꯒꯅꯨꯅꯦ꯫ ꯃꯣꯏꯗꯤ ꯀꯩꯁꯨ ꯈꯪꯖꯕ ꯅꯠꯇꯦꯅꯦ꯫ ꯏꯁ, ꯀꯔꯤ ꯃꯥꯅ ꯍꯥꯏꯔꯝꯕꯗꯨꯕꯨ ꯃꯥꯒꯤ ꯈꯨꯠꯇ ꯂꯣꯏꯅ ꯇꯥꯔꯛꯀꯅꯤ ꯀꯥꯏ? ꯀꯔꯤꯅꯣꯅꯦ ꯃꯥꯅ ꯍꯥꯏꯔꯤꯁꯤꯕꯨ? ꯑꯩꯕꯨ ꯒ꯭ꯌꯥꯟ ꯑꯃ ꯇꯥꯗ꯭ꯔꯦꯅꯦ꯫" "ꯍꯅꯨꯕ ꯅꯪꯁꯤ ꯋꯥ ꯌꯥꯝ ꯉꯥꯡꯈ꯭ꯔꯦ꯫ ꯋꯥ ꯌꯥꯝꯅ ꯉꯥꯡꯂꯕꯗꯤ ꯋꯥꯊꯤ ꯌꯥꯎꯕꯅꯤꯀꯣ꯫ ꯇꯨꯃꯤꯟꯅ ꯄꯪꯂꯩ ꯂꯩꯌꯨ꯫ ꯑꯍꯟ ꯊꯪꯗ ꯆꯣꯞꯄ ꯅꯪꯒꯦꯅ ꯍꯧꯔꯤꯕ꯭ꯔꯥ, ꯍꯥ?" "ꯍꯦꯔꯥ ꯍꯅꯨꯕꯤ, ꯅꯪꯅ ꯀꯔꯤ ꯈꯪꯗꯅ? ꯃꯤꯅ ꯍꯣꯜꯂꯤꯕ ꯁꯣꯔꯒꯤ ꯃꯔꯣꯜꯗꯤ ꯈꯪꯗꯅ ꯅꯪ ꯑꯗꯨꯝ ꯇꯨꯃꯤꯟ ꯂꯩꯌꯨ꯫" ꯏꯃꯥꯁꯨ ꯕꯥꯖꯤꯁꯨ ꯇꯨꯃꯤꯟ ꯂꯩꯕꯤꯔꯣ꯫ ꯍꯩ, ꯅꯣꯏꯅꯤꯁꯨ ꯆꯪꯉꯣ ꯏꯃꯨꯡꯗ꯫ ꯍꯌꯦꯡꯒ ꯍꯦꯛ ꯈꯠꯅꯔꯛꯄꯗ ꯑꯩꯅ ꯀꯩꯗꯧꯒꯦ ꯌꯦꯡꯉꯨꯀꯣ꯫" ꯑꯁꯨꯝꯅ ꯀꯨꯟꯗꯥꯂꯩꯅ ꯃꯆꯥ ꯑꯅꯤꯕꯨ ꯏꯃꯨꯡꯗ ꯄꯨꯁꯤꯟꯈ꯭ꯔꯦ꯫ ꯅꯣꯡꯃꯒꯤ ꯅꯨꯃꯤꯠꯅꯤ, ꯊꯥꯕꯜꯂꯩ ꯀꯩꯅꯥꯍꯟꯒꯤꯗ ꯂꯥꯛꯏ꯫ ꯊꯥꯕꯜꯂꯩ ꯌꯨꯝꯗ ꯊꯕꯛꯇꯤ ꯃꯌꯥꯝ ꯑꯃ ꯂꯩꯔꯤꯕꯅꯤ, ꯑꯗꯨꯕꯨ ꯃꯥ ꯊꯕꯛꯇꯣ ꯇꯧꯔꯝꯗꯅ ꯂꯩꯀꯥꯏ ꯀꯣꯏꯔꯛꯂꯤꯕꯅꯤ꯫ "ꯍꯣ, ꯏꯆꯦ ꯀꯩꯅꯥꯍꯟ ꯂꯩꯕ꯭ꯔꯣ?" "ꯍꯩꯃꯥ, ꯊꯥꯕꯜꯂꯩ, ꯅꯪ ꯑꯣꯏꯔꯦ? ꯂꯥꯛꯑꯣ, ꯐꯝꯁꯤ ꯂꯥꯛꯑꯣ꯫ ꯅꯠꯇꯦ, ꯅꯪꯕꯨ ꯆꯥꯛ ꯆꯥꯔꯕ꯭ꯔꯣ? ꯆꯥꯗ꯭ꯔꯗꯤ ꯑꯩꯁꯨ ꯆꯥꯒꯦ ꯇꯧꯔꯤꯌꯦ, ꯆꯥꯈꯤꯁꯤ ꯂꯥꯎꯗꯅ꯫" "ꯏꯆꯦ, ꯑꯩꯗꯤ ꯆꯥꯛꯀ ꯆꯥꯕ ꯇꯣꯛꯑꯒ ꯂꯥꯛꯂꯕꯅꯤ꯫ ꯏꯆꯦ ꯑꯗꯨꯝ ꯆꯥꯕꯤꯔꯣ꯫ ꯑꯩꯗꯤ ꯆꯥꯕꯒꯤ ꯀꯣꯜ ꯂꯤꯛꯀ ꯑꯃꯠꯇ ꯂꯣꯏꯁꯤꯜꯂꯝꯗ꯭ꯔꯤ꯫ ꯍꯣꯔꯦꯟ ꯀꯣꯟꯅ ꯂꯣꯏꯁꯤꯜꯂꯒꯦ ꯍꯥꯏꯗꯅ ꯊꯅꯝꯂꯕꯅꯤ꯫ ꯑꯩꯈꯣꯏ ꯅꯅꯥꯎ ꯅꯨꯄꯥꯁꯨ ꯊꯕꯛ ꯆꯠꯊꯣꯛꯈ꯭ꯔꯦ꯫ ꯑꯗꯨꯅ ꯋꯥꯔꯤ ꯉꯥꯏꯍꯥꯛ ꯁꯥꯁꯤ ꯍꯥꯏꯗꯅ ꯂꯥꯛꯂꯤꯕꯅꯤ꯫" "ꯑꯣ, ꯐꯩꯌꯦ ꯀꯩꯅꯣ ꯑꯗꯨꯁꯨ꯫ ꯑꯗꯨꯗꯤ ꯆꯥꯅ ꯆꯥꯅ ꯁꯥꯔꯁꯤ ꯂꯥꯛꯑꯣ꯫" ꯀꯩꯅꯥꯍꯜ ꯆꯥꯛ ꯆꯥꯅ ꯆꯥꯅ ꯍꯥꯏꯔꯛꯏ꯫ "ꯅꯪꯗꯤ ꯅꯁꯥ ꯀꯣꯝꯂꯦꯅꯦ, ꯑꯗꯨꯅ ꯆꯠꯅꯤꯡꯕ ꯀꯨꯁꯤ ꯌꯥꯔꯤꯕ ꯅꯠꯇ꯭ꯔꯣ?" "ꯑꯣ, ꯁꯤ ꯐꯥꯎꯕ ꯅꯅꯥꯎ ꯅꯨꯄꯥ ꯂꯩꯔꯗꯤ ꯁꯥꯎꯕꯅ ꯂꯣꯏꯗꯣꯏꯅꯤ꯫ ꯃꯥ ꯂꯩꯇꯕꯒꯤ ꯂꯥꯛꯏꯕꯅꯤ꯫ ꯑꯩꯈꯣꯏ ꯌꯨꯝꯗꯨꯗꯅꯦ ꯉꯥꯏꯍꯥꯛꯇ ꯄꯣꯊꯥꯐꯝ ꯈꯪꯗꯦꯕ꯫ ꯆꯌꯥꯝ ꯄꯣꯛꯄꯤ ꯑꯃ ꯂꯩꯕꯗꯣ, ꯑꯗꯨꯒꯤ ꯃꯃꯥ ꯃꯆꯥꯁꯤꯡꯗꯨꯅ ꯈꯠꯅꯕꯒ ꯂꯥꯎꯅꯕꯒ ꯏꯆꯦ ꯏꯕꯦꯝꯃ, ꯉꯥꯛꯇ ꯏꯪꯅ ꯆꯤꯛꯅ ꯂꯩꯒꯦ ꯐꯪꯕ ꯅꯠꯇꯦ꯫ ꯑꯩꯅ ꯑꯩꯈꯣꯏ ꯅꯨꯄꯥꯗ ꯌꯨꯝꯗꯣ ꯇꯣꯉꯥꯟꯅ ꯁꯥꯅꯕ ꯍꯥꯏꯕꯅꯤ꯫ ꯑꯗꯨꯗ ꯍꯧꯖꯤꯛꯁꯦ ꯁꯦꯜ ꯈꯔ ꯅꯥꯇꯩ ꯆꯥꯗ꯭ꯔꯤ꯫ ꯑꯗꯨꯅ ꯇꯣꯉꯥꯟꯅ ꯁꯥꯕ ꯉꯝꯗ꯭ꯔꯤꯌꯦ꯫" "ꯍꯣꯏꯅꯦ, ꯅꯣꯏ ꯅꯅꯥꯎ ꯅꯨꯄꯤꯗꯨꯁꯨ ꯅꯨꯄꯤ ꯉꯥꯛꯇ ꯑꯍꯨꯝ ꯑꯣꯏꯔ ꯃꯥꯜꯂꯦꯅꯦꯀꯣ?" "ꯃꯥꯅꯦ, ꯑꯗꯨꯅ ꯑꯍꯨꯝꯃꯛ ꯂꯣꯏꯅ ꯆꯥꯎꯔꯦ꯫ ꯑꯗꯨꯅꯅꯦ, ꯉꯥꯏꯍꯥꯛꯇ ꯇꯨꯃꯤꯟꯅ ꯂꯩꯇꯦ꯫ ꯑꯃꯒ ꯑꯃꯨꯛ ꯈꯠꯅꯔꯛꯀꯅꯤ, ꯑꯃꯒ ꯑꯃꯨꯛ ꯂꯥꯎꯅꯔꯛꯀꯅꯤ꯫ ꯍꯥꯏꯔꯁꯨ ꯑꯩꯈꯣꯏ ꯏꯃꯥꯒ ꯕꯥꯖꯤꯒꯁꯤꯅ ꯀꯟꯈꯠꯈꯤꯕꯁꯤꯅ ꯀꯩꯅꯣ, ꯃꯣꯏꯗ ꯋꯥ ꯑꯝꯇ ꯉꯥꯡꯕ ꯌꯥꯕ ꯅꯠꯇꯦ, ꯏꯆꯦ ꯏꯕꯦꯝꯃ꯫ ꯑꯗꯨꯒꯅꯦ, ꯑꯩꯒꯤ ꯏꯆꯥꯅꯨꯄꯥ ꯑꯃꯈꯛ ꯌꯥꯎꯕꯗꯣ, ꯑꯗꯨꯗꯤ ꯅꯣꯡꯃꯇ ꯍꯪꯕꯤꯕ ꯅꯠꯇꯦ꯫ ꯑꯍꯜꯅꯤ ꯀꯥꯏꯗꯅꯅꯦ, ꯃꯤꯆꯪ ꯃꯤꯈꯥꯏꯅ ꯃꯔꯣꯜ ꯑꯃ ꯅꯥꯏꯔꯤꯕ꯫ ꯑꯣꯟꯊꯣꯛꯅ ꯋꯥꯅ ꯂꯩꯈ꯭ꯔꯖꯥꯠꯅꯤ ꯏꯆꯦ꯫" "ꯀꯩꯅꯣ ꯍꯥꯏꯁꯤꯕꯣ? ꯃꯁꯨꯒꯤ ꯃꯁꯨ ꯉꯥꯛꯇꯅꯤ, ꯑꯗꯨꯕꯨ ꯃꯣꯏꯅ ꯀꯩꯒꯤꯅꯣ ꯑꯆꯥꯟ ꯃꯤꯔꯩ ꯅꯥꯏꯔꯤꯗꯨꯕꯣ?" "ꯈꯪꯗꯦ, ꯈꯪꯗꯦ, ꯖꯥꯠ ꯑꯃꯅꯤ ꯏꯆꯦ, ꯅꯪꯅꯗꯤ ꯈꯪꯗ꯭ꯔꯤꯕ꯫ ꯑꯗꯣ ꯅꯣꯏ ꯅꯅꯥꯎ ꯅꯨꯄꯥꯗꯨꯗꯤ ꯃꯆꯥꯅꯨꯄꯤ ꯉꯥꯛꯇ ꯄꯣꯛꯑꯦꯗꯅ ꯅꯨꯄꯤ ꯑꯇꯣꯞꯄ ꯑꯃ ꯊꯤꯈꯤ ꯀꯥꯏꯅ ꯍꯥꯏꯗ꯭ꯔꯕ꯭ꯔꯣ?" "ꯏꯆꯦ, ꯑꯗꯨꯅꯤ ꯑꯩꯅ ꯍꯥꯏꯅꯤꯡꯂꯤꯕꯁꯦ꯫ ꯃꯗꯨꯒꯤ ꯃꯧ ꯑꯇꯣꯝꯕꯤꯗꯨꯁꯨꯅꯤ, ꯚꯥꯞ ꯇꯥꯈꯤꯗ꯭ꯔꯦ ꯑꯁꯦꯡꯕ꯫ ꯃꯁꯛꯅ ꯃꯔꯣꯜ ꯑꯃ ꯊꯤꯔꯤꯕ, ꯑꯗꯨꯒꯅꯦ, ꯏꯀꯥꯏꯕꯁꯨ ꯈꯪꯗꯕꯅ ꯃꯑꯣꯡ ꯑꯃꯅꯤ꯫ ꯑꯩꯅ ꯍꯥꯏꯗꯤ ꯃꯁꯥꯅ ꯈꯪꯅ ꯆꯠꯈꯤꯗꯧꯕꯅꯤ ꯍꯥꯏꯕ꯫ ꯃꯤꯒꯤ ꯃꯆꯥ ꯅꯥꯔ ꯃꯨꯠꯂꯅꯤ ꯍꯥꯏꯕꯁꯦ ꯃꯥꯅ ꯈꯪꯖꯒꯗꯕꯅꯤ ꯍꯥꯏꯕꯅꯤ꯫ ꯑꯩꯗꯤ ꯏꯅꯥꯎꯅꯨꯄꯥꯗꯨꯗ ꯊꯧꯖꯤꯟꯁꯤꯔꯥ ꯍꯥꯏꯗꯅ ꯈꯜꯂꯤꯕꯅꯤ꯫ ꯅꯨꯄꯤ ꯑꯃ ꯊꯤꯔꯣ ꯍꯥꯏꯗꯅ꯫ ꯍꯣꯏꯅꯦ, ꯃꯥꯁꯨ ꯚꯥꯞ ꯇꯥꯃꯟꯗꯕ ꯍꯥꯏꯗꯨꯅꯤ꯫ ꯃꯥ ꯂꯩꯅ ꯂꯩꯅ ꯀꯃꯥꯏꯅ ꯑꯃꯃꯨꯛ ꯄꯨꯁꯤꯜꯂꯛꯀꯅꯤ, ꯅꯠꯇ꯭ꯔꯥ? ꯃꯥꯅ ꯍꯦꯛ ꯆꯠꯈ꯭ꯔꯗꯤ ꯋꯥꯏꯗꯨ ꯁꯪꯉꯤꯗꯅ꯫ ꯀꯗꯥꯏꯗꯒꯤꯅꯣ ꯏꯆꯦ? ꯃꯗꯨꯒꯤ ꯅꯨꯄꯤꯗꯨꯅꯅꯦ, ꯃꯁꯥꯅ ꯈꯪꯅ ꯆꯠꯄ ꯍꯥꯏꯗꯨꯗꯤ ꯑꯣꯏꯗ꯭ꯔꯕ ꯋꯥꯅꯤ꯫ ꯃꯥꯗꯤ ꯌꯥꯔꯒꯗꯤ ꯑꯗꯨꯝ ꯂꯩꯔꯒꯦ ꯈꯜꯂꯤꯕꯅꯤ ꯀꯩꯅꯣ꯫ ꯏꯀꯥꯏꯕ ꯈꯪꯈꯤꯗ꯭ꯔꯕ ꯅꯨꯄꯤꯅꯦꯃꯤ ꯏꯆꯦ ꯅꯪꯕꯣ꯫ ꯃꯆꯥꯁꯤꯡꯗꯨꯁꯨ ꯃꯥꯗꯧꯅ ꯂꯣꯏꯅ ꯇꯧꯋꯦꯕ, ꯃꯃꯥꯒꯤ ꯃꯤꯔꯣꯜꯗꯣ ꯂꯧꯋꯦꯕ꯫ ꯈꯪꯗ꯭ꯔꯦꯗ ꯊꯥꯕꯜꯂꯩ ꯏꯕꯦꯝꯃ, ꯃꯤꯁꯦ ꯑꯃꯠꯇ ꯃꯥꯟꯅꯗꯕ ꯖꯥꯠꯅꯤ꯫ ꯀꯔꯤꯕꯨ ꯈꯜꯂꯒ ꯂꯩꯔꯤꯕꯅꯣ ꯃꯥꯕꯨ? ꯅꯨꯄꯥꯗꯨꯅ ꯃꯍꯦꯛ ꯄꯨꯁꯤꯜꯂꯗꯤ ꯃꯥꯁꯨ ꯃꯊ꯭ꯋꯥꯏ ꯅꯨꯡꯉꯥꯏꯔꯣꯏꯗꯣ꯫ ꯑꯗꯨꯅꯤ ꯏꯆꯦ, ꯑꯩꯅ ꯌꯦꯡꯅꯤꯡꯉꯤꯁꯦ꯫ ꯑꯗꯨꯗꯩꯗꯤ ꯃꯣꯏꯅꯤ ꯈꯠꯅꯕꯗꯣ ꯃꯗꯨ ꯌꯦꯡꯕꯗ ꯀꯨꯝꯍꯩ ꯅꯨꯡꯉꯥꯏꯗꯧꯔꯤꯕꯅꯦꯃꯤ꯫ ꯑꯁꯨꯝꯅ ꯊꯥꯕꯜꯂꯩ ꯃꯊꯧꯗꯤ ꯇꯧꯗꯅ ꯃꯇꯝ ꯆꯥꯏ ꯆꯥꯗꯦ ꯈꯪꯗꯈꯩ ꯃꯤꯒꯤ ꯃꯌꯨꯝꯗ ꯂꯥꯛꯂꯒ ꯑꯣꯏꯗ ꯄꯥꯗꯕ ꯀꯌꯥ ꯃꯤꯉꯣꯟꯗ ꯇꯝꯁꯤꯜꯂꯤꯕꯅꯤ꯫ ꯉꯥꯡꯕ ꯌꯥꯕ ꯈꯔ ꯉꯥꯡꯂꯝꯂꯒ ꯊꯥꯕꯜꯂꯩ ꯃꯌꯨꯝꯗ ꯑꯃꯨꯛ ꯍꯜꯂꯛꯏ꯫ ꯃꯥꯅ ꯍꯜꯂꯛꯄꯗꯗꯤ ꯅꯨꯃꯤꯗꯥꯡꯋꯥꯏꯔꯝ ꯑꯣꯏꯔꯦ꯫ ꯏꯃꯨꯡꯗꯅ ꯑꯌꯨꯛ ꯆꯥꯕꯒꯤ ꯀꯣꯜꯂꯤꯛ ꯃꯌꯥꯝꯗꯨ ꯆꯥꯏꯗꯨꯅ ꯂꯩꯔꯤ꯫ ꯏꯕꯦꯝꯍꯜꯅ ꯃꯆꯥꯅꯨꯄꯥ ꯑꯍꯜ ꯀꯨꯟꯖꯕꯤꯗ ꯋꯥ ꯑꯃ ꯍꯥꯏꯒꯦ ꯍꯥꯏꯗꯨꯅ ꯂꯥꯛꯄꯗꯗꯤ ꯇꯧꯔꯝꯂꯤ ꯃꯇꯧꯗꯨ ꯎꯕꯗ, "ꯀꯔꯤꯅꯣ ꯇꯧꯔꯤꯁꯤꯅ? ꯏꯃꯨꯡꯁꯤꯗ ꯂꯨꯈꯥꯛ ꯄꯨꯝꯆꯥꯏ ꯆꯥꯏꯗꯅ ꯂꯩꯔꯤꯁꯤꯅ? ꯃꯗꯨꯒꯤ ꯊꯥꯕꯜꯂꯩ ꯍꯥꯏꯕꯤ ꯆꯤꯟꯗ ꯇꯥꯔꯛꯄꯤꯗꯨꯅ ꯀꯔꯥꯏ ꯆꯠꯈ꯭ꯔꯕꯅꯣ ꯇꯧꯔꯤꯕꯁꯤꯅ? ꯅꯠꯇꯦ, ꯁꯤꯕꯨ ꯍꯧꯅꯔꯤꯕ꯭ꯔꯥ ꯍꯥꯏꯕꯅꯤꯗ꯫ ꯑꯣꯏꯗꯦꯗꯀꯣ꯫ ꯃꯁꯤꯒꯤ ꯃꯧꯁꯦ, ꯃꯁꯤꯕꯨ ꯑꯩꯕꯨ ꯀꯗꯥꯏꯗꯒꯤꯅꯣ ꯈꯪꯗ꯭ꯔꯦꯗ꯫ ꯑꯩꯒꯤ ꯏꯆꯥꯅꯨꯄꯥꯁꯤꯅ ꯄꯨꯔꯛꯏꯁꯤꯕꯣ꯫" ꯇꯥꯟꯖꯥꯁꯤꯗ ꯊꯥꯕꯜꯂꯩ ꯆꯪꯉꯛꯏ꯫ "ꯀꯩꯗꯧꯔꯦ ꯏꯃꯥ? ꯀꯔꯤ ꯍꯥꯏꯒꯦ ꯍꯥꯏꯕꯅꯣ?" "ꯍꯥꯏ, ꯀꯔꯤ ꯍꯥꯏꯕ ꯅꯠꯇꯦ꯫ ꯅꯠꯇꯦ, ꯇꯧꯔꯤꯁꯤꯕꯨ ꯀꯔꯤꯅꯣ? ꯍꯥ? ꯅꯠꯇꯦ, ꯁꯤꯕꯨ ꯍꯧꯅꯕ꯭ꯔꯥ ꯇꯧꯔꯤꯁꯤꯕꯣ?" "ꯀꯩꯅꯣ ꯏꯃꯥ? ꯀꯩꯗꯧꯔꯒꯦ ꯍꯥꯏꯁꯤꯕꯣ?" "ꯀꯩꯗꯧꯔꯒꯦ ꯀꯥꯏ? ꯍꯥꯏ, ꯆꯥꯏꯔꯤꯕ ꯃꯌꯥꯝꯁꯤ ꯀꯩꯅꯣ ꯁꯦ? ꯍꯥ? ꯂꯣꯏꯁꯟꯒꯦꯗꯤ ꯍꯥꯏꯗꯗꯅ ꯀꯗꯥꯏ ꯆꯠꯂꯨꯔꯤꯅꯣ ꯍꯥ? ꯅꯪ ꯁꯤ ꯕꯦꯝꯃ ꯐꯅꯁꯨ ꯍꯥꯏꯔꯕꯅꯤ꯫ ꯀꯔꯝꯍꯥꯏꯅ ꯉꯥꯡꯅꯁꯤꯒꯦ ꯑꯩꯕꯣ?" "ꯑꯣ, ꯑꯩꯅ ꯊꯝꯒꯦ ꯍꯥꯏꯗꯅ ꯊꯝꯂꯤꯕꯅꯦ꯫ ꯃꯗꯣ ꯏꯃꯥꯒꯤ ꯅꯊꯧ ꯅꯠꯇꯦ ꯑꯩꯅ ꯂꯣꯏꯁꯤꯟꯒꯗꯧꯔꯤꯕ꯫" "ꯍꯥꯏ, ꯀꯩꯅꯣ ꯅꯊꯧ ꯅꯠꯇꯦ ꯀꯥꯏꯗꯤ, ꯍꯥ? ꯁꯤꯕꯨ ꯃꯧ ꯑꯃꯒꯤ ꯂꯤꯆꯠꯂꯣ? ꯃꯤ ꯀꯅꯥ ꯁꯨꯃꯥꯏꯅ ꯇꯧꯅꯒꯦ? ꯏꯃꯥꯗꯤ ꯁꯨꯃꯥꯏꯅ ꯇꯧꯕꯁꯤ ꯎꯔꯒ ꯑꯩꯕꯨ ꯉꯥꯡꯗꯧꯒꯤ ꯂꯥꯛꯂꯤꯕ ꯅꯠꯇ꯭ꯔꯣ? ꯌꯥꯔꯦ, ꯆꯒꯠ ꯆꯒꯠ, ꯀꯔꯤ ꯀꯥꯟꯅꯗꯕꯗ?" "ꯍꯥꯏ, ꯋꯥꯔꯛ ꯋꯥꯌꯦꯟ ꯊꯨꯡꯗꯕꯤ, ꯀꯩꯅꯣ ꯑꯗꯨꯃꯥꯏꯅ ꯍꯥꯏꯌꯨ ꯍꯥꯏꯗꯅ ꯅꯃꯥ ꯅꯄꯥꯅ ꯇꯥꯛꯂꯛꯄ꯭ꯔꯥ, ꯍꯥ? ꯀꯩꯅꯣ ꯏꯃꯥ ꯏꯄꯥ ꯀꯥꯏꯅ ꯑꯃꯨꯛ ꯇꯧꯔꯛꯏꯁꯤꯅ? ꯃꯤꯒꯤ ꯃꯃꯥ ꯃꯄꯥ ꯄꯟꯗꯨꯅ ꯋꯥ ꯉꯥꯡꯕꯤꯒꯅꯨ꯫ ꯑꯅꯤꯗꯨ ꯂꯥꯎꯅꯕ ꯇꯥꯕꯗ ꯀꯨꯟꯗꯥꯂꯩ ꯆꯪꯉꯛꯇꯨꯅ ꯍꯥꯏꯔꯛꯏ, "ꯀꯩꯅꯣ ꯇꯧꯔꯤꯁꯤꯕꯣ? ꯏꯃꯥꯁꯨ ꯏꯆꯦꯁꯨ ꯍꯧꯖꯤꯛꯁꯦ ꯅꯨꯃꯤꯗꯥꯡ ꯋꯥꯏꯅꯤ꯫ ꯂꯥꯏ ꯇꯤꯟ ꯈꯨꯔꯝꯒꯗꯧ ꯃꯇꯝꯁꯤꯗ ꯑꯋꯥꯏ ꯑꯈꯨꯝ ꯇꯧꯗꯨꯅ ꯂꯥꯎꯅꯔꯤꯁꯤꯕꯨ ꯇꯣꯛꯑꯁꯤ ꯀꯩꯗꯧꯒꯦ?" "ꯑꯦ, ꯃꯁꯤꯗ ꯅꯪꯅ ꯑꯍꯩ ꯑꯄꯥ ꯁꯥꯕꯤꯌꯨ ꯍꯥꯏꯗꯦ, ꯈꯪꯂꯕ꯭ꯔꯥ? ꯀꯩꯅꯣ, ꯅꯪꯅ ꯏꯃꯥꯕꯨ ꯁꯥꯔꯛꯏꯗꯨꯅ?" "ꯏꯃꯥ ꯁꯥꯕꯒꯤ ꯋꯥ ꯅꯠꯇꯤꯌꯦ, ꯃꯇꯥꯡꯗꯣ ꯆꯥꯗ꯭ꯔꯦ ꯍꯥꯏꯖꯕꯅꯤ꯫ ꯈꯠꯅꯒꯦ ꯍꯥꯏꯔꯕꯁꯨ ꯍꯌꯦꯡ ꯑꯣꯏꯅ ꯈꯠꯅꯕꯤꯔꯣ꯫" ꯑꯅꯤꯗꯨ ꯑꯣꯟꯁꯤꯟꯅꯗꯨꯅ ꯈꯠꯅꯒꯗꯧꯔꯦ ꯍꯥꯏꯕ ꯈꯪꯂꯗꯨꯅ ꯏꯕꯦꯝꯍꯜꯅ ꯍꯥꯏꯔꯛꯏ, "ꯌꯥꯔꯦ, ꯏꯃꯥ ꯁꯥꯕꯤ ꯁꯥ, ꯑꯩ ꯑꯃ ꯂꯩꯔꯤꯕꯁꯦ ꯅꯣꯏ ꯀꯔꯤ ꯑꯣꯏꯅ ꯈꯟꯒꯦ, ꯍꯥ? ꯅꯣꯏꯅ ꯀꯨꯁꯤ ꯔꯥꯁꯤ ꯍꯦꯛꯇ ꯇꯧꯅꯔꯤꯁꯤ ꯀꯔꯤꯒꯤꯅꯣ? ꯅꯣꯏ ꯃꯉꯥꯏꯔꯦꯅꯦ, ꯅꯁꯛꯁꯤꯡꯗꯣ ꯌꯦꯡꯅꯤꯡꯗꯦꯅꯦꯍꯦ꯫ ꯆꯠꯂꯣ, ꯅꯁꯥ ꯅꯁꯥꯒꯤ ꯅꯊꯧ ꯇꯧꯔꯨꯆꯣ꯫" ꯏꯕꯦꯝꯍꯜꯅ ꯑꯁꯨꯝꯅ ꯍꯥꯏꯔꯛꯄꯗꯨꯗ ꯀꯨꯟꯗꯥꯂꯩꯗꯤ ꯇꯨꯃꯤꯟꯅ ꯆꯠꯈ꯭ꯔꯦ꯫ ꯑꯗꯨꯒ ꯊꯥꯕꯂꯩꯗꯤ ꯑꯣꯟꯁꯤꯟꯗꯨꯅ ꯈꯨꯝꯂꯛꯏ, "ꯏꯃꯥꯁꯨꯅꯤ, ꯃꯧ ꯑꯇꯣꯝꯕꯤꯁꯤꯒꯤ ꯃꯤꯆꯪ ꯑꯗꯨꯝ ꯆꯪꯗꯨꯅ ꯂꯩꯌꯨ꯫ ꯑꯗꯨꯒꯅꯦ, ꯍꯌꯦꯡ ꯎꯄꯥꯏ ꯂꯩꯇ꯭ꯔꯀꯥꯟꯗ ꯊꯥꯕꯂꯩ ꯀꯥꯏꯅ ꯍꯥꯏꯔꯛꯄꯗꯤ ꯌꯥꯔꯣꯏꯀꯣ꯫" ꯑꯁꯤ ꯍꯥꯏꯔꯝꯂꯒ ꯊꯥꯕꯂꯩ ꯐꯦꯠ ꯂꯥꯎꯔꯒ ꯆꯪꯈ꯭ꯔꯦ꯫ ꯏꯕꯦꯝꯍꯜꯅ ꯁꯣꯜꯍꯧꯏ, "ꯑꯣꯟꯊꯣꯛꯄꯅꯤꯗ ꯃꯁꯤꯒꯤ ꯃꯧꯁꯦ꯫ ꯃꯥꯅ ꯎꯄꯥꯏ ꯂꯩꯇ꯭ꯔꯀꯥꯟꯗ ꯀꯥꯏꯅ ꯍꯦꯛ ꯍꯥꯏꯔꯤꯁꯤꯕꯨ ꯃꯥꯅ ꯀꯔꯤ ꯇꯧꯔꯤꯕꯖꯥꯠꯅꯣ? ꯋꯥꯉꯥꯡ ꯈꯨꯗꯤꯡꯒꯤ ꯑꯁꯨꯝꯅ ꯇꯣꯏꯅ ꯇꯣꯏꯅ ꯍꯦꯛ ꯍꯦꯛ ꯍꯥꯏꯔꯤꯅꯦ ꯃꯁꯦ꯫" ꯑꯁꯨꯝꯅ ꯏꯕꯦꯝꯍꯜ ꯃꯇꯣꯝꯇ ꯁꯣꯟꯗꯨꯅ ꯂꯩꯍꯧꯏ꯫ ꯄꯥꯔꯤ ꯅꯣꯡꯃꯇ ꯃꯆꯥꯅꯨꯄꯤ ꯉꯥꯛꯇ ꯄꯣꯛꯂꯦ ꯍꯥꯏꯗꯨꯅ ꯋꯥꯈꯜ ꯅꯨꯡꯉꯥꯏꯇꯕ ꯂꯩꯖꯗꯦ꯫ ꯃꯥꯒꯤ ꯍꯥꯏꯕꯕꯨ ꯏꯃꯨꯡꯒꯤ ꯋꯥꯠꯇꯅꯕ ꯍꯥꯏꯗꯅ ꯀꯟꯅ ꯁꯨ ꯅꯣꯝꯗꯨꯅ ꯍꯣꯠꯅꯖꯕ ꯑꯁꯤ ꯃꯉꯥꯏꯔꯦ꯫ ꯑꯗꯨꯒ ꯀꯨꯟꯗꯥꯂꯩꯗꯤ ꯋꯥꯈꯜꯗ ꯆꯤꯡꯅꯕ ꯄꯣꯛꯇꯕ ꯅꯠꯇꯦ, ꯃꯥꯒꯤ ꯅꯨꯄꯥꯅ ꯑꯇꯣꯞꯄ ꯅꯨꯄꯤ ꯀꯣꯏꯈꯤꯗ꯭ꯔꯥ ꯍꯥꯏꯅ ꯃꯇꯝ ꯄꯨꯝꯕꯗ ꯄꯥꯈꯠꯆꯩ꯫ ꯅꯣꯡꯃꯒꯤ ꯅꯨꯃꯤꯠꯅꯤ, ꯅꯨꯃꯤꯗꯥꯡꯒꯤ ꯃꯇꯝꯅꯤ꯫ ꯄꯥꯔꯤ ꯊꯕꯛ ꯋꯥꯔꯨꯕꯒꯤ ꯆꯥꯛ ꯉꯥꯏꯕ ꯑꯣꯏꯅ ꯄꯣꯊꯥꯗꯨꯅ ꯂꯩ꯫ ꯀꯨꯟꯗꯥꯂꯩ ꯆꯥꯛ ꯂꯣꯏꯔꯗꯨꯅ ꯃꯅꯦꯝꯒꯤ ꯃꯀꯨꯒꯤ ꯃꯆꯥꯁꯤꯡꯒꯤ ꯆꯥꯛ ꯁꯤꯜ ꯂꯥꯡꯗꯨꯅ ꯄꯤꯖꯅꯕ ꯍꯣꯠꯅꯩ꯫ ꯑꯗꯨꯒ ꯄꯥꯔꯤꯒꯤ ꯃꯅꯥꯛꯇ ꯆꯪꯂꯛꯇꯨꯅ ꯍꯪꯂꯛꯏ, "ꯅꯨꯄꯥ, ꯀꯩꯅꯣ ꯌꯥꯝ ꯋꯥꯔꯕ꯭ꯔꯥ ꯇꯧꯔꯤꯕꯗꯨꯕꯣ? ꯆꯥꯛꯇꯤ ꯂꯣꯏꯔꯦ, ꯑꯗꯣ ꯀꯃꯥꯏ ꯇꯧꯕ? ꯆꯥꯔꯒꯦ ꯍꯥꯏꯕ꯭ꯔꯣ?" "ꯍꯩ, ꯀꯩꯅꯣ ꯅꯪꯅ ꯍꯥꯏꯗꯨꯕꯣ? ꯏꯃꯥ ꯃꯁꯤꯒꯤ ꯍꯥꯟꯅ ꯆꯥꯅꯕ ꯇꯧꯅꯦ꯫" "ꯑꯗꯨꯕꯨꯗꯤ ꯉꯁꯥꯏꯅ ꯄꯤꯖꯈ꯭ꯔꯦ, ꯅꯆꯥꯁꯤꯡꯁꯨ ꯆꯥꯍꯧꯔꯦ꯫" "ꯐꯔꯦ ꯐꯔꯦ, ꯑꯗꯨꯗꯤ ꯃꯣꯏ ꯂꯣꯏꯔꯒ ꯑꯣꯏꯅ ꯆꯥꯔꯒꯦ꯫" ꯀꯨꯟꯗꯥꯂꯩ ꯃꯆꯤꯟꯗꯗꯤ ꯍꯥꯏꯕ ꯉꯝꯖꯗ, ꯃꯄꯨꯛꯅꯤꯡꯗꯗꯤ ꯆꯤꯡꯅꯕ ꯄꯣꯛ, ꯋꯥꯈꯜ ꯂꯩꯇꯥꯐꯝ ꯈꯪꯗꯦ꯫ "ꯅꯨꯄꯥ, ꯅꯪꯁꯤ ꯌꯥꯝ ꯋꯥꯔꯦꯀꯣ ꯑꯩꯈꯣꯏ ꯃꯌꯥꯝꯒꯤ ꯍꯣꯠꯅꯕꯗ꯫ ꯑꯩꯅꯁꯨ ꯅꯇꯦꯡ ꯄꯥꯡꯕ ꯉꯝꯗ꯭ꯔꯦ ꯇꯧꯔꯤꯁꯦ꯫" "ꯋꯥꯗꯦꯗ, ꯁꯤꯕꯨ ꯋꯥꯕ ꯀꯧꯕ꯭ꯔꯅꯦ? ꯐꯅ ꯋꯥꯅ ꯁꯨꯔꯨꯔꯕꯁꯨ ꯅꯪꯅ ꯏꯅꯥꯛꯇ ꯍꯦꯛ ꯂꯩꯔꯕ ꯑꯋꯥꯕ ꯄꯨꯝꯕ ꯂꯣꯏꯅ ꯃꯥꯡꯈꯤ꯫" "ꯑꯦ, ꯀꯌꯥꯗ ꯃꯥꯅ ꯉꯥꯡꯂꯤꯕꯅꯣꯅꯦ ꯁꯦ?" "ꯑꯁꯦꯡꯕꯅꯤ ꯀꯨꯟꯗꯥꯂꯩ, ꯑꯩꯅ ꯍꯥꯏꯔꯤꯕꯁꯦ ꯐꯥꯒꯤ ꯅꯠꯇꯦ꯫" ꯀꯨꯟꯗꯥꯂꯩ ꯄꯥꯔꯤꯒꯤ ꯃꯕꯨꯛ ꯌꯦꯡꯊꯣꯛꯀꯦ ꯈꯟꯅ ꯍꯥꯏꯔꯛꯏ꯫ "ꯑꯁ, ꯑꯩꯗꯤ ꯋꯥ ꯑꯃ ꯍꯥꯏꯒꯦ ꯍꯥꯏꯗꯅ ꯇꯧꯔꯒ꯫" "ꯀꯔꯤ ꯋꯥꯅꯣ ꯍꯥꯏꯌꯨꯅꯦ?" ꯀꯨꯟꯗꯥꯂꯩ ꯋꯥꯈꯜ ꯌꯥꯝꯅ ꯅꯨꯡꯉꯥꯏꯇꯕꯒꯤ ꯃꯑꯣꯡꯗ ꯍꯥꯏꯔꯛꯏ꯫ "ꯅꯨꯄꯥ, ꯁꯨꯝ ꯋꯥꯈꯜꯁꯦ ꯈꯟꯊꯔꯨꯔꯒ ꯈꯜꯂꯛꯄꯒꯤ ꯋꯥꯅꯤ꯫ ꯑꯩꯅ ꯃꯐꯝꯁꯤ ꯂꯩꯔꯤꯕꯁꯦ ꯌꯥꯝ ꯆꯨꯝꯗ꯭ꯔꯕ꯭ꯔꯥ ꯍꯥꯏꯅ ꯈꯜꯂꯤ꯫ ꯍꯥꯏꯕꯗꯤ ꯑꯩꯁꯦ ꯅꯪꯒꯤ ꯅꯈꯨꯠ ꯁꯤꯟꯒꯗꯕ, ꯌꯨꯝꯁꯤꯕꯨ ꯉꯥꯛꯄꯤ ꯁꯦꯟꯕꯤꯒꯗꯧꯔꯤꯕ, ꯆꯥꯔ ꯑꯃ ꯄꯤꯕ ꯉꯝꯗꯕ ꯅꯨꯄꯤ ꯑꯃ ꯍꯥꯏꯕꯗꯨ ꯑꯣꯏꯔꯦ꯫ ꯑꯗꯨꯅ ꯑꯩ ꯏꯁꯥꯅ ꯈꯪꯅ ꯆꯠꯄꯅ ꯐꯒꯗ꯭ꯔꯥ ꯍꯥꯏꯅ ꯈꯜꯂꯤ꯫ ꯑꯩꯅ ꯁꯨꯝ ꯂꯩꯕꯁꯤꯗ ꯅꯪꯁꯨ ꯋꯥ ꯍꯧꯗꯣꯛꯄ ꯉꯝꯗ꯭ꯔꯕ꯭ꯔꯥ ꯍꯥꯏꯅꯁꯨ ꯈꯜꯂꯤ꯫" "ꯀꯩꯅꯣ ꯅꯨꯄꯤ, ꯅꯪꯅ ꯉꯥꯡꯂꯤ ꯃꯌꯥꯝꯁꯤꯕꯣ? ꯑꯩꯗꯤ ꯒ꯭ꯌꯥꯟꯒ ꯑꯝꯇ ꯇꯥꯗ꯭ꯔꯦꯅꯦ꯫" "ꯇꯁꯦꯡꯅ ꯍꯥꯏꯔꯕꯗ ꯑꯩꯗꯤ ꯅꯪ ꯅꯨꯄꯤ ꯑꯃ ꯊꯤꯍꯟꯅꯤꯡꯉꯤ꯫ ꯃꯔꯝꯗꯤ ꯑꯩꯅ ꯏꯆꯥ ꯅꯨꯄꯥ ꯌꯥꯎꯗꯕꯅꯤꯅ ꯅꯨꯄꯤ ꯑꯃ ꯊꯤꯔꯒ ꯃꯆꯥ ꯅꯨꯄꯥ ꯑꯃ ꯄꯣꯛꯅꯕ꯫ ꯅꯨꯄꯤ ꯍꯥꯏꯕꯁꯤꯗꯤ ꯍꯌꯦꯡ ꯆꯥꯎꯔꯒ ꯃꯌꯨꯝ ꯄꯥꯟꯈꯤꯒꯗꯕ ꯉꯥꯛꯇꯅꯤ꯫ ꯑꯗꯨꯅ ꯍꯌꯦꯡ ꯌꯨꯝꯁꯤꯗꯤ ꯀꯅꯥꯅ ꯉꯥꯛꯄꯤꯒꯅꯤ? ꯌꯥꯔꯒꯗꯤ ꯅꯨꯄꯥ ꯅꯪ ꯅꯨꯄꯤ ꯑꯃ ꯊꯤꯅꯕ ꯇꯧꯁꯤ꯫ ꯃꯗꯨꯗ ꯑꯩ ꯀꯔꯤꯝꯇ ꯍꯥꯏꯖꯔꯣꯏ꯫" "ꯅꯨꯄꯤ, ꯑꯗꯨꯒꯤ ꯋꯥꯗꯨ ꯀꯗꯥꯏꯗꯒꯤ ꯍꯧꯗꯣꯔꯛꯂꯤꯕꯅꯣ, ꯍꯥ? ꯑꯩꯅ ꯅꯉꯣꯟꯗ ꯀꯔꯤ ꯍꯥꯏꯈꯤꯕ ꯂꯩꯔꯦꯗꯅ ꯅꯪꯅ ꯋꯥꯗꯨ ꯍꯥꯏꯔꯛꯂꯤꯕꯅꯣ? ꯅꯠꯇ꯭ꯔꯒ ꯀꯅꯥꯅ ꯅꯉꯣꯟꯗ ꯊꯧꯖꯤꯜꯂꯛꯂꯤꯕꯅꯣ? ꯑꯩ ꯑꯗꯨꯒꯨꯝꯕ ꯋꯥꯈꯜ ꯑꯝꯇ ꯈꯟꯈꯤꯕ ꯂꯩꯇꯦ꯫" "ꯑꯁꯦꯡꯕꯅꯦ ꯑꯩꯅ ꯍꯥꯏꯔꯤꯁꯦ꯫ ꯃꯁꯦ ꯌꯨꯝꯁꯤꯒꯤ ꯇꯨꯡꯒꯤ ꯈꯜꯂꯒ ꯍꯥꯏꯕꯅꯤ꯫ ꯅꯪꯁꯨ ꯃꯨꯟꯅ ꯑꯃꯨꯛꯇ ꯈꯜꯂꯨ꯫" "ꯀꯨꯟꯗꯥꯂꯩ, ꯅꯪ ꯃꯗꯨꯒꯤ ꯋꯥꯗꯨ ꯀꯌꯥꯝ ꯀꯨꯏꯅ ꯉꯥꯡꯈꯤꯗꯧꯔꯤ, ꯍꯥ? ꯑꯩ ꯌꯥꯝ ꯍꯩꯅꯔꯛꯇ꯭ꯔꯦꯕꯨ꯫" "ꯍꯩꯅꯗꯕ ꯌꯥꯔꯣꯏ ꯅꯨꯄꯥ, ꯃꯁꯤ ꯌꯥꯝꯅ ꯂꯨꯕ ꯋꯥꯅꯤ꯫ ꯑꯩꯁꯨ ꯍꯥꯏꯒꯦ ꯈꯟꯕꯁꯤ ꯀꯨꯏꯔꯕꯅꯤ, ꯑꯗꯨꯕꯨ ꯍꯧꯗꯣꯛꯄ ꯍꯦꯛꯇ ꯉꯝꯗꯦ꯫ ꯉꯁꯤꯗꯤ ꯍꯥꯏꯔꯒꯦ ꯍꯥꯏꯗꯅ ꯍꯦꯛꯇ ꯍꯥꯏꯔꯕꯅꯤ꯫ ꯏꯃꯥ ꯃꯆꯤꯅꯁꯨ ꯃꯁꯤ ꯁꯣꯏꯗꯅ ꯈꯜꯂꯝꯒꯅꯤ ꯍꯥꯏꯗꯕꯒꯤ ꯋꯥꯅꯤ꯫" "ꯀꯨꯟꯗꯥꯂꯩ, ꯋꯥꯁꯤ ꯃꯈꯥ ꯌꯥꯝꯅ ꯇꯥꯈ꯭ꯔꯦꯗ꯫ ꯑꯩꯅ ꯇꯣꯛꯂꯣ ꯍꯥꯏꯔꯗꯤ ꯀꯣꯛ ꯇꯣꯛꯂꯣꯗꯅ꯫" ꯑꯁꯨꯝꯅ ꯄꯥꯔꯤꯅ ꯉꯥꯡꯕꯗꯒꯤ ꯀꯨꯟꯗꯥꯂꯩ ꯆꯠꯈ꯭ꯔꯦ꯫ ꯄꯥꯔꯤ ꯃꯇꯣꯝꯇ ꯁꯣꯟꯗꯨꯅ ꯂꯩꯍꯧꯏ꯫ "ꯃꯁꯤꯒꯤ ꯅꯨꯄꯤꯁꯤꯅ ꯉꯁꯤ ꯍꯥꯏꯔꯤꯕ ꯋꯥꯁꯦ ꯀꯅꯥꯅ ꯊꯧꯖꯤꯜꯂꯤꯕꯖꯥꯠꯅꯣ? ꯅꯣꯡꯃꯇ ꯑꯁꯨꯝꯅ ꯍꯥꯏꯗꯕꯅꯤ, ꯑꯗꯨꯕꯨ ꯉꯁꯤꯗꯤ ꯊꯥꯖꯗꯅ ꯃꯥꯅ ꯍꯧꯗꯣꯛꯂꯤꯕ ꯋꯥꯁꯦ ꯃꯔꯝ ꯑꯃꯗꯤ ꯁꯣꯏꯗꯅ ꯂꯩꯒꯅꯤ꯫" ꯅꯣꯡꯃꯒꯤ ꯅꯨꯃꯤꯠꯅꯤ꯫ ꯊꯥꯕꯂꯩꯅ ꯃꯅꯥꯎꯅꯨꯄꯥ ꯄꯥꯔꯤꯗ ꯍꯥꯏꯔꯛꯏ, "ꯄꯥꯔꯤ, ꯏꯇꯩꯃ ꯉꯁꯤꯗꯤ ꯋꯥ ꯑꯃ ꯍꯥꯏꯒꯦ꯫ ꯑꯩꯅ ꯍꯥꯏꯒꯗꯧꯔꯤꯕ ꯋꯥꯁꯦ ꯀꯨꯏꯔꯕꯅꯤ ꯑꯩꯅ ꯅꯉꯣꯟꯗ ꯍꯥꯏꯒꯦ ꯈꯜꯂꯛꯄꯁꯦ, ꯑꯗꯨꯕꯨ ꯃꯇꯥꯡ ꯆꯥꯗꯗꯅ ꯍꯥꯏꯕ ꯉꯝꯗ꯭ꯔꯦ꯫ ꯑꯗꯨꯕꯨ ꯉꯁꯤꯗꯤ ꯃꯇꯥꯡ ꯆꯥꯔꯦ, ꯑꯗꯨꯅ ꯍꯥꯏꯔꯒꯦ ꯈꯜꯂꯤ꯫" ꯄꯥꯔꯤ ꯑꯁꯨꯝꯅ ꯅꯣꯡꯃꯇ ꯃꯇꯩꯃꯅ ꯋꯥ ꯍꯥꯏꯈꯤꯕ ꯂꯩꯇꯦ, ꯑꯗꯨꯅ ꯃꯥ ꯋꯥꯈꯜꯗ ꯆꯤꯡꯅꯕ ꯄꯣꯛꯏ꯫ "ꯀꯔꯤꯅꯣ ꯉꯁꯤ ꯏꯇꯩꯃꯅ ꯑꯩꯉꯣꯟꯗ ꯍꯥꯏꯒꯦ ꯈꯜꯂꯤꯕ ꯋꯥꯁꯤꯕꯨ? ꯑꯁꯨꯛ ꯀꯨꯏꯅ ꯂꯩꯔꯛꯄꯁꯦ ꯅꯣꯡꯃꯇ ꯑꯁꯨꯝꯅ ꯍꯥꯏꯈꯤꯕ ꯂꯩꯇꯦ꯫ ꯀꯔꯤꯕꯨ ꯑꯣꯏꯔꯤꯖꯥꯠꯅꯣ?" ꯑꯁꯨꯝꯅ ꯈꯜꯂꯤꯉꯩ ꯊꯥꯕꯂꯩꯅ ꯍꯥꯏꯔꯛꯏ, "ꯄꯥꯔꯤ, ꯃꯤ ꯑꯃꯒꯤ ꯄꯨꯟꯁꯤꯅ ꯍꯤꯡꯗꯅ ꯀꯌꯥꯝ ꯀꯨꯏꯅ ꯍꯤꯡꯗꯣꯏꯅꯣ? ꯃꯇꯝ ꯈꯔ ꯃꯉꯥꯏ, ꯑꯗꯨꯒ ꯑꯗꯨꯝ ꯂꯣꯏꯈꯤꯗꯧꯕ ꯉꯥꯛꯇꯅꯤ꯫ ꯑꯗꯨꯒ ꯑꯩꯈꯣꯏꯅ ꯏꯆꯥꯁꯤꯡꯕꯨ ꯑꯃꯨꯛ ꯁꯦꯝꯂꯒ ꯃꯣꯏꯅ ꯑꯃꯨꯛ ꯑꯩꯈꯣꯏꯒꯤ ꯃꯍꯨꯠ ꯁꯤꯟꯒꯗꯧꯔꯤꯕꯅꯤ, ꯅꯠꯇ꯭ꯔꯥ? ꯑꯗꯨꯅ ꯏꯇꯩꯃꯅ ꯍꯥꯏꯔꯤꯁꯦ ꯅꯪ ꯃꯨꯟꯅ ꯈꯜꯂꯨ꯫ ꯅꯪꯒꯤ ꯅꯍꯨꯠ ꯁꯤꯜꯍꯧꯅꯕ ꯅꯆꯥꯅꯨꯄꯥ ꯑꯃꯠꯇꯁꯨ ꯌꯥꯎꯗꯦ꯫ ꯅꯨꯄꯤꯁꯤꯡꯁꯤꯅ ꯀꯩꯗꯧꯅꯤ? ꯈꯔ ꯂꯩꯔꯒ ꯃꯌꯨꯝ ꯂꯣꯏꯅ ꯄꯥꯟꯈꯤꯅꯤ꯫ ꯑꯗꯨꯅ ꯏꯇꯩꯃꯅ ꯅꯉꯣꯟꯗ ꯍꯥꯏꯅꯤꯡꯕꯗꯤ, ꯅꯪꯒꯤ ꯅꯨꯄꯤꯁꯦ ꯃꯆꯥꯅꯨꯄꯥ ꯌꯥꯎꯒꯗꯧ ꯃꯥꯟꯗꯦ꯫ ꯑꯗꯨꯅ ꯅꯪ ꯅꯨꯄꯤ ꯑꯃ ꯊꯤꯕ ꯄꯥꯝꯃꯤ꯫ ꯃꯁꯤ ꯏꯅꯥꯎꯅ ꯇꯥꯔꯒꯗꯤ ꯌꯥꯝ ꯅꯨꯡꯉꯥꯏꯔꯣꯏꯗꯕ ꯋꯥꯅꯤ꯫ ꯑꯗꯨꯕꯨ ꯑꯩꯅ ꯅꯪꯒꯤ ꯇꯨꯡꯒꯤ ꯄꯨꯟꯁꯤꯒꯤ ꯈꯜꯂꯒ ꯍꯥꯏꯕꯅꯤꯀꯣ꯫" ꯄꯥꯔꯤ ꯍꯥꯏꯔꯛꯂꯤꯕ ꯋꯥꯗꯨ ꯌꯥꯝ ꯃꯨꯟꯅ ꯇꯥꯔꯕ ꯃꯇꯨꯡꯗ ꯍꯥꯏꯔꯛꯏ, "ꯏꯇꯩꯃꯅ ꯉꯁꯤ ꯅꯅꯥꯎꯗ ꯍꯥꯏꯕꯤꯔꯤꯕ ꯋꯥꯁꯦ ꯌꯥꯝ ꯆꯨꯝꯃꯤ꯫ ꯑꯗꯨꯕꯨ ꯑꯩꯉꯣꯟꯗꯗꯤ ꯌꯥꯝ ꯉꯛꯅ ꯊꯣꯛꯂꯤ꯫ ꯍꯥꯏꯕꯗꯤ ꯑꯁꯨꯛ ꯀꯨꯏꯅ ꯂꯩꯔꯛꯄꯁꯦ ꯅꯣꯡꯃꯇ ꯏꯇꯩꯃꯅ ꯑꯩꯉꯣꯟꯗ ꯋꯥ ꯑꯃ ꯐꯥꯎꯕ ꯍꯥꯏꯔꯛꯇ꯭ꯔꯤ꯫ ꯑꯗꯨꯒ ꯉꯁꯤ ꯍꯥꯏꯔꯛꯂꯤꯕ ꯋꯥꯗꯣ ꯇꯥꯕꯗ ꯑꯩ ꯉꯛꯇꯕ ꯉꯝꯗꯦ꯫" "ꯑꯦ, ꯀꯩꯅꯣ ꯍꯥꯏꯗꯨꯕꯣ? ꯉꯛꯇꯕ ꯉꯝꯗꯦꯕ? ꯍꯩ, ꯑꯩꯅ ꯍꯥꯏꯔꯤꯁꯦ ꯅꯪꯒꯤ ꯌꯥꯏꯐꯅꯅꯕꯅꯤꯅꯦ꯫ ꯑꯩꯒꯤꯗꯤ ꯍꯥꯏꯅ ꯍꯥꯏꯅ ꯏꯆꯥ ꯅꯨꯄꯥ ꯑꯃ ꯌꯥꯎꯔꯦ, ꯑꯗꯨꯒ ꯅꯪꯒꯤꯗꯤ ꯀꯗꯥꯏ, ꯍꯥ? ꯑꯗꯨꯅ ꯍꯥꯏꯕꯅꯤ, ꯑꯩꯒꯤꯁꯦ ꯄꯤꯊꯤꯟꯒꯥꯏ ꯁꯥꯕꯒꯤ ꯋꯥ ꯅꯠꯇꯦꯀꯣ꯫" ꯉꯁꯥꯏꯗꯒꯤ ꯍꯥꯏꯅꯔꯤꯕꯗꯨ ꯀꯨꯟꯗꯥꯂꯩ ꯂꯨꯝꯗꯨꯅ ꯇꯥꯔꯝꯃꯤ꯫ ꯀꯨꯟꯗꯥꯂꯩ ꯃꯄꯨꯛꯅꯤꯡ ꯅꯨꯡꯁꯤꯕ ꯐꯥꯎꯏ꯫ ꯃꯥꯅ ꯍꯥꯏꯔꯛꯏ, "ꯏꯆꯦ, ꯀꯩꯅꯣ ꯏꯆꯦꯅ ꯉꯁꯥꯏꯗꯒꯤ ꯍꯥꯏꯔꯤꯕ ꯋꯥꯁꯤꯡꯁꯦ? ꯃꯗꯨꯕꯨ ꯌꯨꯝꯁꯤꯒꯤ ꯑꯍꯜ ꯁꯥꯕꯤ ꯑꯃꯒꯤ ꯋꯥꯔꯣ? ꯍꯥ? ꯑꯩꯁꯦ ꯏꯆꯥ ꯅꯨꯄꯥ ꯌꯥꯎꯗ꯭ꯔꯦ ꯍꯥꯏꯗꯅ ꯅꯅꯥꯎ ꯅꯨꯄꯥꯁꯤꯗ ꯅꯨꯄꯤ ꯑꯃ ꯊꯤꯌꯨ ꯍꯥꯏꯗꯅ ꯏꯟꯁꯤꯜꯂꯤꯕ ꯅꯠꯇ꯭ꯔꯣ?" "ꯍꯥꯏ, ꯀꯩꯅꯣ ꯅꯪꯅ ꯍꯥꯏꯗꯣ? ꯅꯪꯗꯤ ꯉꯁꯥꯏꯈꯩ ꯍꯨꯔꯥꯟꯗꯅ ꯇꯥꯔꯤꯕ ꯖꯥꯠ ꯑꯣꯏꯔꯦ꯫ ꯑꯩꯗꯤ ꯅꯣꯏꯒꯤ ꯐꯅꯕ ꯍꯥꯏꯕꯅꯤ ꯀꯩꯅꯣ꯫ ꯃꯁꯤꯕꯨ ꯀꯔꯤ ꯀꯥꯏꯒꯦ?" ꯀꯨꯟꯗꯥꯂꯩ ꯋꯥꯈꯜꯗ ꯄꯨꯕ ꯊꯥꯡꯕ ꯉꯝꯗꯕ ꯋꯥꯈꯜꯅ ꯃꯤꯠꯂꯨꯗ ꯄꯤꯅ ꯂꯦꯞꯄ ꯂꯩꯇꯅ ꯏꯔꯥ ꯍꯧꯔꯛꯏ꯫ ꯀꯨꯟꯗꯥꯂꯩ ꯀꯞꯂꯗꯨꯅ ꯍꯥꯏꯔꯛꯏ, "ꯏꯆꯦ, ꯑꯩꯁꯦ ꯅꯨꯄꯤ ꯂꯛꯇꯒꯤ ꯈ꯭ꯋꯥꯏꯗꯒꯤ ꯂꯥꯏꯕꯛ ꯊꯤꯕꯤ ꯅꯨꯄꯤ ꯍꯥꯏꯕꯗꯨꯅꯤ꯫ ꯑꯩꯁꯨ ꯏꯆꯥ ꯅꯨꯄꯥ ꯄꯥꯝꯃꯦ꯫ ꯑꯩꯁꯨ ꯃꯤꯅꯦ꯫ ꯑꯐꯕ ꯐꯠꯇꯕ ꯇꯨꯡꯒꯤ ꯃꯥꯡꯒꯤ ꯂꯣꯏꯅ ꯈꯪꯉꯤ꯫ ꯑꯗꯨꯕꯨ ꯏꯔꯥꯏꯕꯛꯁꯤꯅꯗꯤ ꯇꯝꯂꯝꯗ꯭ꯔꯦ꯫ ꯀꯃꯥꯏ ꯇꯧꯅꯤ? ꯂꯩꯀꯥꯏꯅ ꯍꯥꯏꯒꯗꯕ ꯋꯥꯗꯣ ꯌꯨꯝꯁꯤꯗ ꯂꯩꯃꯤꯟꯅꯔꯤꯕ ꯏꯆꯦꯃꯛꯅ ꯍꯥꯏꯕꯁꯤꯗꯤ ꯑꯩ ꯈꯤꯇꯪ ꯋꯥꯔꯧ꯫ ꯏꯆꯦꯒꯤ ꯋꯥꯍꯩꯗꯨꯅ ꯏꯆꯦꯅ ꯑꯩꯕꯨ ꯅꯨꯡꯁꯤꯗꯦ ꯍꯥꯏꯕꯁꯤ ꯇꯥꯛꯂꯦ꯫ ꯐꯔꯦ ꯏꯆꯦ, ꯃꯁꯤ ꯄꯨꯝꯅꯃꯛ ꯑꯩꯅ ꯂꯥꯟꯕ ꯉꯥꯛꯇꯅꯤ꯫ ꯑꯩ ꯀꯅꯥꯗꯁꯨ ꯋꯥꯔꯧꯗꯦ꯫ ꯑꯗꯨꯕꯨ ꯑꯩ ꯌꯨꯝꯁꯤꯗꯒꯤ ꯆꯠꯂꯕꯁꯨ ꯅꯅꯥꯎ ꯅꯨꯄꯥꯒꯤ ꯋꯥ ꯑꯃꯇꯪꯗꯤ ꯃꯥꯒꯤ ꯃꯆꯤꯜꯗꯒꯤ ꯇꯥꯈꯤꯒꯦ꯫ ꯃꯥꯒꯤ ꯑꯄꯥꯝꯕꯒꯤ ꯃꯇꯨꯡ ꯏꯟꯅ ꯑꯩꯒꯤ ꯈꯣꯡꯊꯥꯡ ꯊꯥꯡꯒꯅꯤ꯫ ꯄꯥꯔꯤꯅ ꯃꯥꯒꯤ ꯅꯨꯄꯤ ꯋꯥꯔꯧꯔꯦ ꯍꯥꯏꯕꯁꯤ ꯈꯪꯂꯗꯨꯅ ꯍꯥꯏꯔꯛꯏ, "ꯍꯩ, ꯀꯩꯅꯣ ꯅꯪꯅ ꯍꯥꯏꯗꯨꯕꯣ? ꯑꯩꯅ ꯀꯔꯤ ꯍꯥꯏꯈ꯭ꯔꯒꯦ ꯅꯉꯣꯟꯗ? ꯑꯩ ꯀꯩꯁꯨ ꯍꯥꯏꯈꯤꯕ ꯂꯩꯇꯦꯅꯦ꯫ ꯃꯁꯤꯒꯤ ꯋꯥꯁꯤꯗꯤ ꯏꯇꯩꯃꯅ ꯍꯥꯏꯖꯕꯅꯤ꯫ ꯃꯁꯤꯗ ꯀꯔꯤꯒꯤꯅꯣ ꯅꯪꯅ ꯅꯃꯤꯠꯇꯒꯤ ꯅꯄꯤ ꯇꯥꯗꯅ ꯀꯞꯂꯤꯕꯗꯨꯕꯣ?" ꯇꯧꯔꯤꯕ ꯃꯇꯧꯗꯨ ꯎꯕꯗ ꯊꯥꯕꯂꯩꯅ ꯈꯜꯂꯤ, "ꯀꯞꯁꯤꯟꯅꯗꯅ ꯇꯧꯔꯤꯁꯤ ꯍꯩꯈ꯭ꯔꯕ ꯇꯥꯗꯦ꯫ ꯑꯁꯨꯝꯅ ꯇꯧꯔꯒ ꯃꯥꯒꯤ ꯅꯨꯄꯥꯒꯤ ꯃꯄꯨꯛꯅꯤꯡ ꯑꯣꯟꯅꯕ ꯍꯥꯏꯗꯅ ꯇꯧꯔꯤꯕꯅꯤꯅꯦ ꯁꯦ꯫ ꯑꯣꯟꯊꯣꯛꯅ ꯌꯦꯡꯅꯤꯡꯈꯤꯔꯦꯗ ꯑꯩ꯫ ꯁ꯭ꯋꯥꯏꯗ ꯀꯨꯏꯅ ꯂꯩꯕ ꯌꯥꯗ꯭ꯔꯦ꯫ ꯑꯩꯉꯣꯟꯗ ꯑꯃꯨꯛ ꯇꯥꯏꯅꯔꯛꯇꯅꯅꯦ꯫" "ꯍꯥꯏ ꯍꯥꯏ, ꯑꯩꯗꯤ ꯁꯨꯝꯅ ꯍꯥꯏꯔꯨꯕꯅꯤꯀꯣ꯫ ꯅꯣꯏ ꯑꯗꯨꯝ ꯈꯟꯅꯧ꯫ ꯑꯩ ꯏꯃꯨꯡꯗ ꯊꯕꯛ ꯑꯝꯇ ꯇꯧꯔꯨꯈꯤꯒꯦ꯫" ꯑꯁꯨꯝꯅ ꯊꯥꯕꯂꯩ ꯆꯪꯈ꯭ꯔꯦ꯫ ꯒꯨꯟꯗꯥꯂꯩꯗꯤ ꯀꯞꯇꯨꯅ ꯂꯩꯔꯤ꯫ ꯑꯗꯨꯒ ꯄꯥꯔꯤꯅ ꯍꯥꯏꯔꯛꯏ, "ꯀꯔꯤꯅꯣ ꯅꯨꯄꯤ ꯅꯪꯅ ꯇꯧꯔꯤꯕꯗꯨꯕꯨ, ꯍꯥ? ꯅꯠꯇꯦ, ꯑꯩꯅ ꯀꯔꯤ ꯇꯧꯗꯅ ꯅꯪꯅ ꯑꯗꯨꯝꯅ ꯀꯞꯂꯤꯕꯅꯣ? ꯏꯇꯩꯃꯅ ꯄꯪꯍꯥꯏ ꯍꯥꯏꯖꯕꯅꯤ꯫ ꯑꯗꯨꯕꯨ ꯑꯩꯅꯗꯤ ꯀꯔꯤꯁꯨ ꯍꯥꯏꯗꯦꯗꯅ꯫ ꯇꯣꯛꯂꯣꯁꯦ꯫ ꯀꯔꯤꯒꯤ ꯅꯪꯅ ꯑꯗꯨꯝꯅ ꯀꯞꯀꯅꯤ?" ꯒꯨꯟꯗꯥꯂꯩ ꯀꯞꯂꯗꯨꯅ ꯍꯥꯏꯔꯛꯏ, "ꯅꯨꯄꯥ, ꯑꯩ ꯉꯁꯤꯗꯤ ꯄꯨꯛꯅꯤꯡ ꯌꯥꯝ ꯅꯨꯡꯁꯤ꯫ ꯑꯩꯁꯨ ꯈꯪꯉꯦ ꯏꯆꯥ ꯄꯤꯃꯥ ꯌꯥꯎꯗꯦ ꯍꯥꯏꯕꯁꯤ꯫ ꯑꯗꯨꯕꯨ ꯃꯁꯦ ꯂꯥꯏꯕꯛꯇ ꯇꯝꯂꯝꯕꯅꯤ꯫ ꯑꯩꯅ ꯁꯦꯝꯕ ꯉꯝꯕ ꯅꯠꯇꯦ꯫ ꯑꯩꯁꯨ ꯄꯥꯝꯃꯤ ꯏꯆꯥ ꯄꯤꯃꯥꯗꯣ꯫ ꯑꯗꯨꯕꯨ ꯀꯔꯤꯗꯤ ꯎꯄꯥꯏ ꯂꯩ? ꯑꯩꯕꯨ ꯄꯨꯛꯅꯤꯡ ꯊꯧꯒꯠꯄꯤꯒꯗꯕ ꯏꯆꯦ ꯃꯥꯃꯛꯅ ꯑꯁꯨꯝꯅ ꯍꯥꯏꯕꯁꯦ ꯑꯩ ꯈꯔ ꯋꯥꯔꯧ꯫" "ꯑꯗꯨꯕꯨ ꯌꯥꯔꯦꯁꯤ, ꯇꯣꯛꯂꯣ, ꯀꯩꯗꯧꯔꯒꯦ? ꯃꯥꯅ ꯑꯗꯨꯝꯅ ꯍꯥꯏꯔꯛꯀꯅꯤ ꯍꯥꯏꯕꯁꯨ ꯑꯩꯁꯨ ꯃꯪꯒꯨꯝꯅ ꯊꯣꯛꯏ꯫ ꯑꯩꯁꯨ ꯀꯩꯁꯨ ꯈꯟꯗꯦꯗ꯫ ꯄꯨꯝꯅꯃꯛꯁꯦ ꯃꯄꯨ ꯃꯥꯒꯤ ꯅꯣꯡꯗꯝꯅꯤ꯫ ꯑꯩꯈꯣꯏꯅ ꯁꯦꯝꯕ ꯉꯝꯕ ꯅꯠꯇꯦ꯫ ꯅꯪꯒꯤꯗꯃꯛ ꯑꯩ ꯂꯩꯔꯤꯁꯤꯗꯤ꯫ ꯀꯔꯤꯁꯨ ꯈꯜꯂꯨꯅꯨ, ꯏꯃꯨꯡꯗ ꯆꯪꯁꯤꯜꯂꯛꯎ꯫" ꯑꯁꯨꯝꯅ ꯄꯥꯔꯤꯅ ꯃꯥꯒꯤ ꯅꯨꯄꯤ ꯒꯨꯟꯗꯥꯂꯩꯕꯨ ꯊꯦꯝꯗꯨꯅ ꯄꯨꯁꯤꯟꯈ꯭ꯔꯦ꯫ ꯁꯣꯝꯗꯅ ꯊꯥꯕꯂꯩ ꯃꯇꯣꯝꯇ ꯁꯣꯟꯖꯩ꯫ "ꯑꯁ, ꯑꯩꯗꯤ ꯈꯪꯕꯨ ꯈꯪꯉꯤꯅꯦ꯫ ꯑꯩꯗꯤ ꯂꯩꯇꯕꯣꯏ ꯈꯜꯂꯨꯔꯦ꯫ ꯑꯗꯨꯒ ꯃꯥꯗꯤ ꯂꯨꯛ ꯆꯨꯝꯗꯨꯅ ꯇꯥꯔꯤ ꯖꯥꯠ ꯑꯣꯏꯔꯦ꯫ ꯃꯤꯅ ꯆꯣꯞꯄꯨ ꯍꯥꯏꯔꯗꯤ ꯈꯪꯍꯧꯗꯦꯀꯣ, ꯍꯦꯛꯇ ꯆꯣꯞꯄ ꯖꯥꯠꯅꯤ꯫" ꯇꯥꯟꯖꯥꯁꯤꯗ ꯊꯥꯕꯂꯩꯒꯤ ꯅꯨꯄꯥ ꯀꯨꯟꯖꯕꯤ ꯍꯜꯂꯛꯏ꯫ "ꯀꯩꯅꯣ ꯅꯨꯄꯤ ꯅꯪꯅ ꯑꯉꯥꯎꯕꯤꯗꯧꯅ ꯃꯔꯨꯝ ꯃꯔꯨꯝ ꯁꯣꯜꯂꯤꯗꯨꯅ ꯀꯩꯗꯧꯔꯒꯦ?" "ꯅꯨꯄꯥ, ꯉꯁꯤꯗꯤ ꯑꯩ ꯆꯣꯞꯄꯨ ꯍꯥꯏꯕ ꯅꯨꯃꯤꯠꯇꯣ ꯑꯣꯏꯔ ꯃꯥꯜꯂꯦ꯫ ꯑꯩ ꯆꯣꯞꯄꯦꯍꯦ꯫" "ꯑꯦ, ꯀꯔꯤꯅꯣꯅꯦ ꯍꯥꯏꯔꯤꯁꯤꯕꯣ? ꯀꯥꯏꯗ ꯆꯣꯞꯄꯤꯅꯣꯅꯦ?" "ꯑꯣꯍꯣ, ꯅꯅꯥꯎ ꯅꯨꯄꯥꯗꯅꯦ ꯋꯥ ꯑꯃ ꯍꯥꯏꯔꯨꯕ, ꯑꯗꯨꯗ ꯅꯅꯥꯎ ꯅꯨꯄꯤꯅꯅꯦ ꯂꯨꯝꯗꯨꯅ ꯇꯥꯔꯒ ꯂꯩꯔꯝꯕꯩ ꯋꯥꯅꯤꯁꯦ꯫" "ꯅꯪꯗꯤ ꯀꯔꯤ ꯍꯥꯏꯔꯨꯏꯕ?" ꯑꯁꯨꯝꯅ ꯊꯥꯕꯂꯩꯅ ꯄꯥꯎꯗꯨ ꯃꯥꯒꯤ ꯅꯨꯄꯥꯗ ꯇꯝꯕꯗ ꯀꯨꯟꯖꯕꯤ ꯁꯥꯎꯔꯛꯇꯨꯅ ꯍꯥꯏꯔꯛꯏ, "ꯅꯪꯗꯤ ꯑꯗꯨꯒꯤ ꯋꯥꯗꯨ ꯀꯔꯤꯒꯤ ꯍꯥꯏꯔꯤꯕ? ꯍꯥ? ꯅꯠꯇꯦ, ꯅꯪꯅ ꯍꯆꯛ ꯍꯆꯛ ꯁꯥꯔꯤꯁꯤ ꯀꯔꯤꯒꯤꯅꯣ? ꯃꯣꯏꯁꯨ ꯃꯣꯏꯅ ꯊꯣꯛꯄ ꯃꯔꯥꯏ ꯇꯧꯖꯁꯅꯤ꯫ ꯀꯔꯤꯒꯤ ꯅꯪꯅ ꯑꯌꯦꯠꯄ ꯁꯥꯔꯤꯕꯅꯣ? ꯀꯩꯅꯣ? ꯑꯩꯅ ꯍꯥꯏꯔꯤꯁꯤꯕꯨ ꯐꯠꯇꯕ꯭ꯔꯣ? ꯅꯠꯇꯦ, ꯃꯣꯏꯒꯤ ꯇꯨꯡꯒꯤ ꯐꯅꯕ ꯍꯥꯏꯕꯤꯕꯅꯤ ꯀꯩꯅꯣ?" "ꯑꯗꯨ ꯑꯣꯏꯔꯁꯨ ꯃꯗꯨ ꯅꯪꯒꯤ ꯅꯊꯧ ꯅꯠꯇꯦ꯫ ꯅꯁꯥ ꯐꯥꯎ ꯋꯥꯔꯛꯄ ꯉꯝꯗꯕ ꯅꯪꯅ ꯃꯤꯉꯣꯟꯗ ꯈꯨꯠ ꯊꯤꯡꯖꯤꯟꯕꯒꯤ ꯀꯔꯤ ꯃꯊꯧ ꯇꯥꯒꯦ? ꯅꯨꯄꯤ ꯅꯪ ꯆꯩ ꯌꯥꯝ ꯂꯩꯔꯕꯅꯤꯀꯣ꯫ ꯃꯇꯨꯡ ꯃꯅꯥꯎ ꯑꯗꯨꯃꯥꯏꯅ ꯍꯥꯏꯒꯅꯨ ꯀꯣ꯫ ꯅꯅꯥꯎ ꯅꯨꯄꯤꯗꯨꯅ ꯀꯔꯤ ꯈꯜꯂꯝꯒꯅꯤ ꯍꯥ?" "ꯑꯦ, ꯈꯟꯅꯤꯡꯈꯩ ꯈꯟꯖꯁꯅꯨ ꯀꯩꯅꯣ, ꯈꯟꯒꯦꯈꯩ ꯈꯟꯁꯅꯨ, ꯃꯣꯏꯒꯤ ꯐꯅꯕ ꯍꯥꯏꯕꯤꯕꯕꯣ꯫" ꯑꯁꯨꯝꯅ ꯃꯣꯏ ꯑꯅꯤ ꯋꯥꯔꯤ ꯉꯥꯏꯍꯥꯛ ꯁꯥꯟꯅꯔꯕ ꯃꯇꯨꯡꯗ ꯄꯣꯊꯥꯅꯈ꯭ꯔꯦ꯫ ꯀꯨꯟꯗꯥꯂꯩ ꯑꯃꯗꯤ ꯄꯥꯔꯤ ꯂꯩꯇ ꯂꯥꯏꯔꯕ ꯏꯃꯨꯡ ꯑꯣꯏꯕꯅ ꯊꯕꯛ ꯁꯨꯕ ꯆꯠꯂꯤ꯫ ꯃꯆꯥ ꯑꯍꯨꯝꯗꯨꯒ ꯃꯃꯥ ꯃꯄꯥꯒ ꯊꯥꯛꯄ ꯉꯝꯅꯕ ꯍꯣꯠꯅꯕꯗ ꯄꯥꯔꯤ ꯃꯀꯣꯛꯇ ꯃꯈꯨꯠ ꯍꯥꯞꯄꯤ ꯍꯥꯏꯕꯗꯨ ꯌꯧꯔꯕꯅꯤ꯫ ꯑꯗꯨꯒ ꯁꯣꯝꯗꯅ ꯀꯨꯟꯗꯥꯂꯩꯒꯤ ꯃꯆꯥ ꯑꯍꯨꯝꯗꯨ ꯊꯥꯕꯂꯩꯅ ꯑꯃꯗ ꯑꯃꯨꯛ ꯄꯥꯈꯣꯟꯁꯤ, ꯑꯃꯗ ꯑꯃꯨꯛ ꯄꯥꯈꯣꯟꯁꯤ ꯇꯧꯗꯨꯅ ꯑꯉꯥꯡ ꯑꯍꯨꯝꯗꯨ ꯉꯥꯛꯇ ꯄꯣꯊꯥꯐꯝ ꯈꯪꯂꯝꯗꯦ꯫ ꯃꯣꯏ ꯑꯍꯨꯝꯒꯤ ꯃꯅꯨꯡꯗ ꯈ꯭ꯋꯥꯏꯗꯒꯤ ꯅꯥꯇꯩ ꯆꯥꯗꯕꯤ ꯅꯨꯔꯩꯅ ꯍꯥꯏꯔꯛꯏ, "ꯀꯩꯅꯣ ꯏꯃꯥꯆꯧꯕꯤ, ꯅꯪꯅ ꯑꯩꯈꯣꯏꯗ ꯄꯥꯈꯣꯟ ꯄꯪꯁꯤꯗ ꯁꯤꯔꯤꯁꯤꯕꯣ? ꯑꯩꯈꯣꯏꯁꯤꯕꯨ ꯅꯪꯒꯤ ꯃꯤꯅꯥꯏ ꯑꯣꯏꯅꯒ ꯎꯔꯨꯔꯕꯣ?" "ꯍꯩ, ꯀꯩꯅꯣ ꯅꯪꯅ ꯍꯥꯏꯗꯣ? ꯂꯩꯃꯤꯟꯅꯔꯗꯤ ꯃꯇꯦꯡ ꯈꯔ ꯄꯥꯡꯅꯕ ꯍꯥꯏꯕꯁꯤ ꯃꯁꯥꯅ ꯇꯥꯕꯅꯤ꯫ ꯑꯩꯅ ꯅꯣꯏꯕꯨ ꯃꯤꯅꯥꯏꯅꯤ ꯍꯥꯏꯈ꯭ꯔꯕ꯭ꯔꯣ?" "ꯍꯥꯏꯔꯁꯨ ꯅꯪꯒꯤ ꯅꯑꯣꯡ ꯅꯇꯧꯗꯨꯅ ꯍꯥꯏꯔꯤꯕ꯫ ꯅꯪꯒꯤ ꯅꯃꯤꯠꯇꯨꯗ ꯑꯩꯈꯣꯏ ꯏꯆꯤꯜ ꯏꯅꯥꯎꯁꯦ ꯎꯕ ꯌꯥꯗꯦ, ꯍꯦꯛꯇ ꯄꯥꯈꯣꯟ ꯁꯤꯔꯦ꯫ ꯅꯪꯒꯤ ꯅꯆꯥꯅꯨꯄꯥꯗꯨꯗꯗꯤ ꯅꯣꯡꯇ ꯄꯥꯈꯣꯟ ꯁꯤꯕ ꯎꯗꯦꯅꯦ꯫ ꯃꯥꯗꯤ ꯅꯣꯏꯒꯤ ꯑꯍꯜꯅꯤꯅꯦ꯫ ꯑꯍꯜꯗꯕꯨ ꯄꯥꯈꯣꯟ ꯁꯤꯅꯕ꯭ꯔꯣ? ꯑꯉꯥꯡꯅ ꯁꯤꯒꯗꯕ, ꯈꯪꯂꯕ꯭ꯔꯥ? ꯑꯗꯨꯏꯁꯨ ꯍꯦꯟꯃꯟꯈ꯭ꯔꯦ꯫" ꯁꯅꯥꯖꯥꯎꯕꯅ ꯍꯥꯏꯔꯛꯏ, "ꯍꯩ, ꯏꯁꯨ ꯌꯥꯏꯃ, ꯀꯩꯅꯣ ꯅꯪꯅ ꯅꯃꯥꯆꯧꯕꯤꯗ ꯍꯥꯏꯔꯤꯕꯗꯨꯕꯣ? ꯃꯤꯒꯤ ꯃꯄꯣꯛꯀ ꯌꯥꯎꯖꯔꯛꯂꯕꯗꯨꯕꯨ ꯅꯪꯅ ꯍꯥꯏꯔꯒ ꯍꯦꯛꯇ ꯌꯥꯒꯗꯕ ꯅꯠꯇꯦꯅꯦ꯫ ꯁꯤꯗ ꯂꯥꯎꯅꯦ, ꯏꯄꯨ ꯋꯥ ꯍꯥꯏꯒꯦ ꯂꯥꯎꯅꯦ꯫" ꯊꯥꯕꯂꯩꯅ ꯃꯇꯣꯝꯇ ꯍꯥꯏ, "ꯑꯍꯟꯅꯤ ꯀꯥꯏꯗꯅ ꯋꯥ ꯉꯥꯡꯕꯗ ꯀꯣꯆꯤ ꯏꯀꯣꯠ ꯀꯣꯠꯂꯗꯅ ꯇꯥꯅꯤꯡꯗꯕꯅ꯫" "ꯍꯦ, ꯅꯣꯏ ꯅꯕꯨꯡꯁꯤꯗ ꯑꯗꯨꯃꯥꯏꯅ ꯍꯥꯏꯒꯅꯨꯅꯦ꯫ ꯅꯣꯏꯗꯤ ꯌꯨꯝꯁꯤꯗ ꯀꯨꯏꯅ ꯂꯩꯒꯗꯕ ꯅꯠꯇꯦꯌꯦ꯫ ꯍꯌꯦꯡ ꯍꯪꯆꯤꯠꯇ ꯉꯥꯏꯔꯦ ꯄꯥꯏꯈꯤꯒꯗꯕ, ꯈꯪꯂꯕ꯭ꯔꯥ? ꯑꯗꯨꯒ ꯅꯕꯨꯡꯁꯤꯗ ꯅꯣꯏꯒꯤꯗꯃꯛ ꯄꯥꯝꯕꯣꯝ ꯇꯤꯡꯒꯗꯧꯔꯤꯕ꯫ ꯅꯃꯥ ꯅꯄꯥꯅ ꯇꯥꯛꯄꯤꯗ꯭ꯔꯕꯅꯤꯅ ꯑꯉꯥꯡꯁꯤꯡꯁꯦ ꯀꯔꯤꯝꯇ ꯈꯪꯗ꯭ꯔꯦꯅꯦ ꯁꯦ꯫" ꯂꯣꯟꯅ ꯑꯃꯨꯛ ꯍꯥꯏꯖꯩ꯫ ꯐꯧꯍꯥꯝꯁꯤꯡꯁꯤꯅ ꯃꯔꯣꯜ ꯑꯃ ꯆꯥꯎꯔꯤꯕ꯫ ꯃꯕꯨꯡꯁꯤꯒꯤ ꯃꯈꯣꯡꯗ ꯍꯌꯦꯡ ꯇꯨꯔꯔꯅꯤ ꯍꯥꯏꯕꯗꯤ ꯈꯪꯗꯦꯅꯦ꯫ ꯃꯁꯛꯁꯤꯡꯁꯤꯒ ꯏꯆꯥꯅꯤ ꯀꯥꯏꯅ ꯍꯥꯏꯖꯅꯤꯡꯗꯦ꯫ ꯃꯤꯒꯤ ꯃꯃꯥꯡꯗ ꯐꯖꯅꯤ ꯍꯥꯏꯗꯅ ꯇꯧꯕꯒꯤ ꯋꯥꯅꯤ꯫ ꯇꯥꯟꯖꯥꯁꯤꯗ ꯊꯥꯕꯂꯩꯒꯤ ꯃꯆꯥꯅꯨꯄꯥ ꯊꯣꯝꯕ ꯆꯪꯂꯛꯏ꯫ ꯊꯣꯝꯕ ꯀꯥꯎꯁꯤꯟꯅꯕꯗ ꯂꯩꯀꯥꯏꯗꯨꯗ ꯃꯁꯤꯡ ꯊꯥꯔꯤꯕ ꯃꯤ ꯑꯃꯅꯤ꯫ ꯌꯨꯝꯗ ꯃꯤꯀꯨꯞ ꯑꯃꯠꯇ ꯂꯩꯕ ꯅꯠꯇꯦ, ꯍꯦꯛ ꯂꯥꯛꯄꯒ ꯁꯦꯜ ꯄꯤꯌꯨꯗ ꯍꯥꯏꯗꯅ ꯂꯩꯕ ꯃꯤꯅꯤ꯫ "ꯏꯃꯥ, ꯀꯩꯅꯣ ꯅꯪꯅ ꯁꯣꯅꯣ ꯆꯨꯕ ꯃꯤꯗꯧꯅ ꯅꯇꯣꯝꯇ ꯃꯨꯔꯨꯝ ꯃꯨꯔꯨꯝ ꯁꯣꯟꯅ ꯂꯩꯗꯨꯕꯣ? ꯅꯠꯇꯦ, ꯅꯪꯕꯨ ꯉꯥꯎꯔꯕꯣ? ꯍꯣꯏ, ꯏꯃꯥ ꯅꯨꯡꯁꯤꯕꯤ, ꯅꯪ ꯉꯥꯎꯈꯤꯕ ꯌꯥꯗꯦ꯫ ꯅꯪꯅ ꯉꯥꯎꯈ꯭ꯔꯕꯗꯤ ꯑꯩꯒꯤ ꯁꯦꯜ ꯂꯧꯐꯝ ꯂꯩꯇꯦ꯫" ꯃꯆꯥꯒꯤ ꯃꯇꯧꯗꯨ ꯎꯕꯗ ꯀꯨꯟꯖꯕꯤ ꯉꯁꯤꯗꯤ ꯐꯨꯔꯒꯦ ꯃꯇꯥꯒꯨꯝ ꯆꯩ ꯑꯃ ꯄꯥꯏꯔꯒ ꯆꯪꯁꯤꯜꯂꯛꯏ꯫ ꯀꯨꯟꯖꯕꯤꯒꯤ ꯃꯇꯧꯗꯨ ꯎꯕꯗ ꯊꯥꯕꯂꯩꯅ ꯃꯆꯥꯗ ꯍꯥꯏꯔꯛꯏ, "ꯏꯃꯥꯒꯤ ꯊꯣꯝꯕ, ꯂꯥꯎ, ꯏꯃꯥꯒꯤ ꯅꯥꯛꯇ꯫" ꯑꯁꯤ ꯍꯥꯏꯗꯨꯅ ꯊꯥꯕꯂꯩꯅ ꯃꯆꯥꯕꯨ ꯇꯨꯡꯗ ꯊꯝꯂꯒ ꯃꯥꯅ ꯍꯥꯏꯔꯛꯏ, "ꯅꯨꯄꯥ ꯅꯪꯅ ꯏꯆꯥꯁꯦ ꯌꯨꯝꯗ ꯍꯦꯛ ꯍꯜꯂꯛꯄꯒ ꯐꯨꯒꯦ ꯍꯦꯛꯇ ꯇꯧꯔꯤꯁꯤ ꯀꯔꯤꯒꯤꯅꯣ ꯍꯥ? ꯅꯪꯅ ꯑꯗꯨꯝꯅ ꯇꯧꯔꯕꯅꯤ ꯅꯆꯥꯁꯦ ꯌꯨꯝꯗ ꯉꯥꯛꯇ ꯂꯩꯌꯨ ꯍꯥꯏꯕ ꯌꯥꯗ꯭ꯔꯦ꯫" "ꯍꯩ, ꯃꯃꯥ ꯅꯪ ꯑꯩꯅ ꯍꯥꯏꯔꯤꯕꯁꯦ ꯌꯥꯝ ꯃꯨꯟꯅ ꯇꯥꯎ꯫ ꯅꯪꯅ ꯅꯆꯥ ꯃꯇꯣꯝꯇ ꯄꯣꯛꯄꯅꯤ ꯍꯥꯏꯗꯅ ꯃꯥꯅ ꯍꯥꯏꯕꯗ ꯌꯥꯗꯅ ꯂꯨꯅ ꯇꯧꯕꯗꯒꯤ ꯅꯆꯥꯗꯣ ꯏꯕꯥꯅꯤꯗꯒꯤ ꯃꯥꯅ ꯍꯥꯟꯅ ꯁꯤꯈꯤꯕ ꯇꯥꯔꯦ ꯈꯟꯗꯅ ꯃꯥꯕꯨ ꯐꯨ ꯆꯩꯗꯅ ꯇꯧꯔꯒ ꯀꯟꯕꯤꯒꯦ ꯇꯧꯕꯅꯤ꯫ ꯑꯗꯨꯕꯨ ꯅꯪꯅ ꯌꯥꯗ꯭ꯔꯕꯅꯤꯅ ꯅꯆꯥꯒꯤ ꯁ꯭ꯋꯥꯔꯗꯀꯤ ꯁꯦꯜ ꯇꯨꯡꯁꯤꯟꯕ ꯍꯧꯔꯣꯀꯣ꯫" "ꯀꯩꯅꯣ ꯅꯨꯄꯥ ꯅꯪꯅ ꯍꯥꯏꯔꯤꯕꯗꯨꯕꯨ ꯍꯥ? ꯇꯧꯍꯩ ꯇꯧꯍꯩꯗꯦꯁꯨ ꯈꯪꯗꯅ ꯄꯉꯥꯡꯗ ꯉꯥꯡꯂꯗꯅ꯫" "ꯏꯃꯥ, ꯑꯩꯈꯣꯏ ꯄꯥꯕꯁꯦ ꯃꯆꯥ ꯅꯨꯡꯁꯤꯕ ꯈꯪꯕ ꯃꯄꯥ ꯅꯠꯇꯦꯀꯣ꯫ ꯃꯥꯅ ꯑꯩꯕꯨ ꯅꯣꯡꯇ ꯅꯨꯡꯁꯤꯅ ꯀꯧꯕꯤꯗꯦ꯫ ꯍꯦꯛ ꯎꯕꯒ ꯐꯨꯒꯗꯕꯒꯤ ꯍꯥꯟꯅ ꯍꯦꯛꯇ ꯇꯧꯔꯛꯏ꯫ ꯑꯗꯨꯅ ꯑꯩ ꯌꯨꯝꯁꯤꯗ ꯉꯥꯛꯅ ꯂꯩꯅꯤꯡꯗ꯭ꯔꯦ, ꯃꯥꯅ ꯐꯨꯅꯤ ꯀꯤꯗꯅ꯫" "ꯑꯗꯨꯅꯤ ꯏꯃꯥꯒꯤ ꯏꯕꯨꯡꯉꯣ, ꯅꯣꯏ ꯅꯄꯥꯗ ꯅꯠꯇꯦ, ꯈꯪꯂꯕ꯭ꯔꯥ? ꯌꯨꯝꯁꯤ ꯂꯩꯔꯤꯕ ꯃꯤꯁꯤꯡꯁꯦ ꯅꯪꯕꯨ ꯅꯨꯡꯁꯤꯕ ꯃꯤ ꯑꯃꯠꯇ ꯂꯩꯕ ꯅꯠꯇꯦ꯫ ꯅꯄꯥꯒꯨꯝꯕ ꯉꯥꯛꯇꯅꯤ꯫ ꯅꯪꯕꯨ ꯅꯨꯡꯁꯤꯔꯤꯕ ꯍꯥꯏꯕꯕꯨ ꯅꯃꯥ ꯑꯩ ꯃꯉꯥꯏ꯫" ꯅꯨꯔꯩꯅ, "ꯇꯥꯆꯧ, ꯅꯪꯅ ꯅꯣꯡꯃꯇ ꯌꯨꯝꯗ ꯂꯩꯇ꯭ꯔꯤꯁꯤ ꯀꯩꯒꯤꯅꯣ? ꯑꯩꯗꯤ ꯌꯨꯝꯁꯤꯗ ꯑꯩꯈꯣꯏꯒꯤ ꯏꯕꯨꯡ ꯑꯃ ꯂꯩꯔꯤ ꯍꯥꯏꯕꯁꯦ ꯀꯥꯎꯕꯨ ꯀꯥꯎꯔꯨꯔꯦ꯫ ꯌꯨꯝꯗ ꯂꯩꯃꯟꯗꯗꯅ ꯅꯪ ꯂꯥꯛꯄꯁꯦ ꯃꯤꯇꯣꯞ ꯑꯃ ꯂꯥꯛꯄꯗꯧꯅ ꯈꯜꯂꯤ꯫" ꯊꯥꯕꯂꯩꯅ, "ꯈꯟꯅꯤ, ꯅꯣꯏꯗꯤ ꯅꯕꯨꯡꯁꯦ ꯃꯤꯇꯣꯞ ꯑꯣꯏꯅ ꯎꯔꯕ ꯅꯠꯇ꯭ꯔꯣ? ꯑꯗꯨꯅ ꯍꯌꯦꯡ ꯎꯄꯥꯏ ꯂꯩꯇ꯭ꯔꯀꯥꯟꯗꯅꯦ ꯅꯕꯨꯡꯗ ꯆꯪꯖꯔꯛꯄꯗꯤ ꯌꯥꯔꯣꯏꯀꯣ꯫" "ꯀꯩꯅꯣ ꯏꯃꯥꯆꯧꯕꯤ, ꯇꯥꯆꯧꯅ ꯌꯨꯝꯗ ꯂꯩꯃꯟꯗꯕꯗꯨꯗ ꯍꯥꯏꯕꯅꯤ ꯀꯩꯅꯣ꯫ ꯏꯃꯥꯆꯧꯕꯤ ꯅꯪꯁꯦ ꯋꯥ ꯉꯥꯡꯕꯗ ꯌꯥꯝꯅ ꯅꯄꯜ ꯇꯧ꯫ ꯀꯩꯒꯤꯅꯣ?" "ꯍꯩ, ꯏꯁꯨ ꯌꯥꯏꯃ, ꯅꯪꯕꯨ ꯑꯩꯅ ꯋꯥ ꯉꯥꯡꯕꯗ ꯑꯆꯨꯝꯕ ꯌꯥꯝꯅ ꯉꯥꯡꯒꯅꯨ ꯍꯥꯏꯕꯁꯤ ꯀꯥꯎꯔꯕ꯭ꯔꯣ? ꯍꯥ? ꯋꯥꯇꯣꯟꯅ ꯋꯥꯡꯂꯒ ꯀ꯭ꯋꯥꯛꯅ ꯐꯝꯗꯦꯛꯏ ꯍꯥꯏꯕꯗꯨ ꯀꯥꯎꯔꯕ꯭ꯔꯣ ꯅꯪꯕꯣ?" ꯊꯣꯝꯕꯅ, "ꯀꯩꯅꯣ ꯄꯨꯄꯨ, ꯋꯥꯇꯣꯟꯅ ꯋꯥꯡꯂꯒ ꯀ꯭ꯋꯥꯛꯅ ꯐꯝꯗꯦꯛꯏ ꯍꯥꯏꯁꯤꯕꯨ ꯀꯩ ꯍꯥꯏꯔꯤꯅꯣ?" "ꯏꯃꯥꯒꯤ ꯊꯣꯝꯕ, ꯀꯥꯟꯅꯗꯕ ꯋꯥꯊꯤ ꯋꯥꯔꯦꯝꯅꯤ꯫ ꯀꯩꯒꯤꯅꯣ ꯅꯪꯅ ꯑꯗꯨ ꯍꯪꯂꯤꯕꯗꯨꯕꯣ? ꯍꯥ? ꯂꯥꯛꯑꯣ, ꯏꯃꯨꯡꯗ ꯆꯪꯂꯛꯑꯣ꯫ ꯁ꯭ꯋꯥꯏꯗꯅꯦ ꯅꯪꯒꯤ ꯃꯤꯆꯪ ꯆꯪꯒꯗꯕ ꯃꯤ ꯑꯝꯇ ꯂꯩꯇꯦ꯫" "ꯏꯃꯥ, ꯀꯩꯅꯣ ꯑꯩꯗꯤ ꯅꯪꯉꯣꯟꯗ ꯁꯦꯜ ꯄꯤꯌꯨ ꯍꯥꯏꯒꯦ ꯂꯥꯛꯄꯅꯤ꯫ ꯑꯩ ꯊꯕꯛ ꯆꯠꯇꯣꯏꯅꯤ, ꯁꯦꯜ ꯈꯔ ꯄꯤꯌꯨ꯫" ꯀꯨꯟꯖꯕꯤ ꯃꯆꯥꯒꯤ ꯋꯥꯗꯨ ꯇꯥꯔꯒ ꯍꯦꯟꯅ ꯍꯦꯟꯅ ꯁꯥꯎꯔꯛꯏ꯫ "ꯍꯩ, ꯊꯣꯝꯕ ꯍꯥꯏꯕ, ꯅꯪ ꯏꯄꯥꯅ ꯍꯥꯏꯕꯁꯤ ꯏꯜꯂꯔꯣꯏ? ꯏꯜꯂꯔꯣꯏ ꯍꯥꯏꯅ ꯈꯜꯂꯕ꯭ꯔꯥ? ꯅꯪ ꯅꯃꯥꯅ ꯅꯝꯗꯅ ꯃꯥꯡꯍꯟꯒꯗꯧꯔꯦ ꯀꯣ꯫ ꯏꯄꯥꯅ ꯅꯪꯕꯨ ꯅꯇꯣꯝꯇ ꯄꯣꯛꯄꯅꯤ ꯍꯥꯏꯗꯅ ꯌꯥꯝ ꯅꯨꯡꯁꯤꯅ ꯈꯟꯖꯕꯅꯤ꯫ ꯑꯗꯨꯕꯨ ꯅꯪꯗꯤ ꯅꯃꯥꯅ ꯂꯨꯅ ꯇꯧꯔꯤꯅꯤ ꯍꯥꯏꯗꯅ ꯅꯝꯗꯅ ꯃꯥꯡꯍꯟꯒꯗꯧꯔꯦ꯫ ꯏꯄꯥꯒꯤ ꯃꯤꯠꯇ ꯅꯪꯁꯦ ꯃꯤ ꯑꯣꯏꯅ ꯎꯗ꯭ꯔꯦꯅꯦꯍꯦ꯫" "ꯀꯩꯅꯣ ꯄꯥꯕ? ꯑꯩꯕꯨ ꯃꯤ ꯑꯣꯏꯅ ꯎꯗ꯭ꯔꯗꯤ ꯀꯩ ꯑꯣꯏꯅ ꯎꯔꯒꯦ? ꯑꯩꯕꯨ ꯂꯥꯏ ꯑꯣꯏꯅ ꯎꯔꯕ꯭ꯔꯥ ꯍꯥꯏꯁꯤꯕꯣ?" "ꯀꯔꯤ? ꯅꯪꯅ ꯑꯗꯨꯝꯅ ꯍꯥꯏꯕ ꯌꯥꯕ꯭ꯔꯥ? ꯍꯥ? ꯅꯪ ꯑꯩꯁꯤ ꯀꯅꯥꯅꯣ ꯍꯥꯏꯕ ꯈꯪꯗ꯭ꯔ ꯃꯥꯜꯂꯦꯅꯦ꯫ ꯅꯪꯗ ꯍꯥꯠꯂꯒꯦ ꯉꯁꯤꯗꯤ꯫" ꯑꯁꯤ ꯍꯥꯏꯗꯨꯅ ꯀꯨꯟꯖꯕꯤꯅ ꯊꯣꯝꯕꯕꯨ ꯆꯤꯡꯊꯣꯛꯇꯨꯅ ꯐꯨꯕ ꯍꯧꯔꯛꯏ꯫ "ꯇꯧꯈꯤꯗ꯭ꯔꯥ? ꯍꯥ? ꯍꯥꯏꯌꯨ꯫ ꯉꯥꯎꯁꯤꯟꯅꯈꯤꯗ꯭ꯔꯥ ꯍꯥꯏꯌꯨ ꯅꯪ꯫ ꯑꯌꯣ ꯏꯃꯥ, ꯁꯨꯠ ꯅꯥꯏ꯫ ꯏꯃꯥ, ꯄꯥꯕꯅ ꯑꯩ ꯐꯨꯔꯦ꯫ ꯏꯃꯥ, ꯌꯥꯝ ꯅꯥꯏ꯫" ꯊꯥꯕꯂꯩ ꯆꯪꯂꯛꯇꯨꯅ ꯀꯨꯟꯖꯕꯤꯕꯨ ꯈꯥꯝꯃꯤ꯫ "ꯀꯩꯅꯣ ꯉꯥꯎꯔꯕ꯭ꯔꯥ ꯇꯧꯔꯤꯕꯗꯨꯕꯣ? ꯃꯤꯉꯣꯟꯗꯕꯨ ꯅꯥꯅꯤ ꯅꯥꯔꯣꯏ ꯈꯪꯗꯅ ꯑꯗꯨꯛ ꯆꯥꯎꯕ ꯆꯩꯗꯨꯅ ꯀꯜꯂꯤꯕꯗꯨꯕꯣ?" "ꯍꯩ, ꯅꯨꯄꯤ ꯅꯪ ꯈꯥꯝꯃꯨ꯫ ꯅꯪ ꯉꯁꯤꯗꯤ ꯃꯁꯤꯒꯤ ꯃꯆꯥꯁꯦ ꯈꯔ ꯈꯪꯍꯟꯒꯦ ꯉꯁꯤꯗꯤ꯫" "ꯌꯥꯔꯦ, ꯈꯤꯟꯇꯣꯛꯄꯤꯔꯣ꯫ ꯃꯤꯅ ꯅꯣꯛꯅꯒꯗꯣꯏꯒꯤ ꯃꯔꯤꯗ ꯂꯩꯔꯀꯥꯟꯁꯤꯗ ꯅꯪꯅ ꯃꯇꯥꯡ ꯏꯆꯥ ꯆꯥꯗꯅ ꯅꯆꯥ ꯋꯥꯔꯛꯏꯅꯤ ꯀꯥꯏꯗꯅ꯫" "ꯄꯨꯝꯅꯃꯛꯁꯤꯒꯤ ꯃꯔꯨꯗꯤ ꯅꯨꯄꯤ ꯅꯪ, ꯅꯪꯅꯅꯤ ꯇꯧꯍꯜꯂꯤꯕ ꯃꯌꯥꯝꯁꯦ꯫" "ꯀꯩꯅꯣ ꯑꯩꯉꯣꯟꯗ ꯑꯃꯨꯛ ꯑꯣꯟꯁꯤꯜꯂꯛꯏꯁꯤꯅ?" ꯊꯣꯝꯕ ꯁꯥꯎꯔꯗꯨꯅ, "ꯅꯣꯏꯅ ꯑꯗꯨꯃꯥꯏꯅ ꯇꯧꯔꯗꯤ ꯑꯩ ꯌꯨꯝꯁꯦ ꯁꯨꯡꯍꯟ ꯍꯟꯖꯤꯜꯂꯛꯑꯣꯏꯌꯦ꯫ ꯅꯣꯏ ꯑꯩꯕꯨ ꯊꯤꯔꯛꯀꯅꯨ, ꯑꯩ ꯆꯠꯂꯦ꯫" ꯑꯁꯤ ꯍꯥꯏꯔꯝꯂꯒ ꯊꯣꯝꯕ ꯆꯠꯈ꯭ꯔꯦ꯫ "ꯏꯃꯥꯒꯤ ꯊꯣꯝꯕ, ꯉꯥꯏꯈꯣꯅꯦꯍꯦ, ꯀꯥꯏꯗꯅꯣ ꯅꯪꯅ ꯆꯠꯂꯤꯕꯗꯨꯕꯣ? ꯅꯪꯅ ꯁꯦꯜ ꯍꯥꯏꯕꯗꯨ ꯄꯨꯈꯣ ꯂꯥꯎꯅꯦ, ꯉꯥꯏꯈꯣ ꯍꯥꯏꯕꯅꯤ ꯅꯪꯕꯣ!" ꯑꯁꯨꯝꯅ ꯊꯥꯕꯂꯩꯅ ꯊꯣꯝꯕꯕꯨ ꯇꯥꯟꯅꯈꯤ꯫ ꯊꯣꯝꯕ ꯍꯟꯅ ꯌꯦꯡꯂꯝꯗꯅ ꯑꯗꯨꯝ ꯆꯠꯈ꯭ꯔꯦ꯫ ꯁꯅꯥꯖꯥꯎꯕꯅ, "ꯏꯄꯥꯒꯤ ꯀꯨꯟꯖꯕꯤ, ꯅꯪꯅ ꯅꯆꯥ ꯋꯥꯔꯛꯂꯤꯅꯤ ꯍꯥꯏꯗꯅ ꯇꯧꯔꯤꯕꯗꯣ ꯃꯇꯝ ꯈꯤꯇꯪ ꯁꯣꯏꯔꯦꯅꯦꯍꯦ꯫ ꯍꯧꯖꯤꯛꯇꯤ ꯃꯥ ꯆꯥꯎꯔꯦ, ꯁꯥꯡꯂꯦ꯫ ꯅꯪꯕꯨ ꯃꯥꯅ ꯃꯄꯥꯅꯤ ꯈꯟꯗ꯭ꯔꯦ, ꯅꯪꯕꯨ ꯌꯦꯛꯅꯕ ꯑꯣꯏꯅ ꯈꯜꯂꯦ꯫ ꯑꯗꯨꯅꯅꯤ ꯇꯧꯔꯤꯕꯁꯦ꯫ ꯑꯗꯨꯅ ꯅꯆꯥꯁꯦ ꯍꯩꯅ ꯁꯤꯡꯅ ꯋꯥꯔꯛꯎꯀꯣ, ꯅꯠꯇ꯭ꯔꯕꯗꯤ ꯁꯦꯔꯥꯟꯅꯕ ꯂꯝꯕꯤ ꯑꯃꯗ ꯆꯠꯈꯤꯗꯅ ꯍꯦꯟꯅ ꯋꯥꯕ ꯇꯥꯅꯤꯀꯣ꯫" ꯃꯁꯤ ꯄꯨꯝꯅꯃꯛ ꯑꯩꯒꯤ ꯅꯨꯄꯤꯁꯤꯅ ꯊꯣꯛꯍꯜꯂꯤꯕ ꯉꯥꯛꯇꯅꯤ꯫ ꯌꯦꯡꯉꯨ ꯃꯁꯤ, ꯍꯧꯖꯤꯛꯁꯨ ꯇꯧꯔꯤꯕꯁꯤꯅꯤ꯫ ꯃꯆꯥꯁꯤꯅ ꯄꯤꯌꯨ ꯍꯥꯏꯔꯤꯈꯩ ꯃꯥꯅ ꯄꯤꯕꯗꯒꯤ ꯑꯉꯥꯡꯁꯦ ꯃꯥꯅ ꯅꯥꯎ ꯆꯥꯎꯍꯜꯂꯤꯕꯅꯤ꯫ ꯑꯗꯨꯅꯤ, ꯑꯗꯨꯅꯤ꯫ ꯏꯄꯥꯅ ꯍꯥꯟꯅ ꯃꯃꯥꯡꯊꯛꯇ ꯅꯪꯉꯣꯟꯗ ꯍꯥꯏꯈꯤꯕꯗꯣ ꯅꯪ ꯅꯤꯡꯁꯤꯡꯂꯤꯕ꯭ꯔꯥ? ꯏꯆꯥ ꯋꯥꯔꯛꯀꯦ ꯍꯥꯏꯔꯕꯗꯤ ꯃꯇꯥꯡ ꯃꯇꯝ ꯍꯥꯏꯕ ꯑꯃ ꯂꯩꯕꯅꯤ, ꯃꯗꯨ ꯈꯪꯅ ꯋꯥꯔꯛꯀꯗꯕꯅꯤ ꯍꯥꯏꯗꯅ꯫ ꯅꯪꯅ ꯅꯆꯥꯕꯨ ꯂꯨꯅ ꯈꯜꯂꯕꯁꯨ, ꯅꯪꯒꯤ ꯅꯨꯄꯤꯁꯤꯅ ꯅꯆꯥꯕꯨ ꯅꯨꯡꯁꯤꯕꯒꯤ ꯅꯃꯥꯗ ꯃꯥꯅ ꯃꯆꯥꯁꯤ ꯃꯥꯡꯍꯜꯂꯤꯕꯅꯤ, ꯈꯪꯂꯕ꯭ꯔꯥ? ꯑꯗꯨꯅ ꯃꯆꯥ ꯑꯃ ꯃꯤ ꯑꯣꯏꯅꯕ ꯁꯦꯝꯕꯗ ꯃꯃꯥ ꯃꯄꯥ ꯑꯅꯤꯃꯛ ꯄꯨꯛꯆꯦꯜ ꯈꯣꯏꯖꯦꯜ ꯇꯤꯟꯅꯕ ꯆꯪꯏ ꯍꯥꯏꯔꯤꯕꯁꯤ꯫ ꯊꯥꯕꯂꯩ ꯃꯆꯥꯕꯨ ꯇꯥꯟꯅꯕ ꯌꯥꯕ ꯇꯥꯟꯅꯔꯨꯔ ꯃꯇꯨꯡꯗ ꯐꯪꯗꯗꯨꯅ ꯍꯜꯂꯛꯏ꯫ ꯅꯨꯄꯥ ꯅꯪꯅ ꯑꯉꯥꯡꯁꯤ ꯐꯨꯕꯗꯒꯤ ꯍꯧꯖꯤꯛꯇꯤ ꯀꯔꯤ ꯁꯥꯔꯒꯦꯁꯦ? ꯑꯩꯅ ꯀꯧꯕꯁꯨ ꯇꯥꯗ꯭ꯔꯦ, ꯁꯥꯎꯗꯨꯅ ꯆꯠꯈ꯭ꯔꯦ ꯃꯁꯤ꯫ ꯀꯔꯤꯒꯨꯝꯕ ꯅꯆꯥꯁꯤꯅ ꯑꯁꯣꯏ ꯑꯉꯥꯝ ꯊꯣꯛꯂꯕꯗꯤ ꯑꯩꯗꯤ ꯅꯉꯣꯟꯗ ꯇꯥꯏꯅꯒꯗꯕꯅꯤꯀꯣ꯫ ꯍꯩ, ꯇꯨꯃꯤꯟ ꯂꯩꯌꯨꯀꯣ꯫ ꯇꯁꯦꯡꯅ ꯍꯥꯏꯔꯗꯤ ꯃꯥ ꯐꯨꯕꯒꯤ ꯃꯍꯨꯠꯇ ꯅꯪ ꯍꯥꯟꯅ ꯐꯨꯒꯗꯕꯅꯤ꯫ ꯑꯩꯅ ꯐꯨꯕꯗ ꯃꯤ ꯑꯣꯟꯅꯈ꯭ꯔ ꯃꯥꯜꯂꯦ꯫ ꯍꯣ, ꯐꯨꯕꯤꯔꯣ꯫ ꯅꯪꯅ ꯑꯩꯅ ꯋꯥ ꯑꯝꯇ ꯍꯥꯏꯕ ꯌꯥꯗꯦ꯫ ꯐꯨꯔꯒꯦꯒ ꯆꯩꯔꯒꯦꯒ ꯅꯠꯇꯦ꯫ ꯑꯩ ꯐꯨꯔꯒ ꯅꯆꯥꯅ ꯇꯧꯔꯤꯕꯁꯤ ꯐꯔꯛꯀꯗ꯭ꯔꯣ? ꯐꯕꯨ ꯐꯅꯤ ꯍꯥꯏꯔꯕꯗꯤ ꯁꯦ, ꯐꯨꯔꯨ ꯂꯥꯛꯑꯣ꯫ ꯃꯁꯤꯒꯤ ꯅꯨꯄꯤꯁꯤ ꯑꯣꯟꯊꯣꯛꯅ ꯚꯥꯞ ꯇꯥꯈꯤꯗ꯭ꯔꯦꯗ꯫ ꯅꯪꯕꯨ ꯀꯃꯥꯏ ꯉꯥꯡꯅꯔꯤꯁꯤꯒꯦ, ꯍꯥ? ꯐꯅꯁꯨ ꯌꯥꯝꯅ ꯁꯤꯡꯅꯕ ꯍꯥꯏꯗꯅ, ꯑꯗꯨꯕꯨ ꯃꯤꯅ ꯉꯥꯡꯂꯤꯕꯁꯤ ꯃꯥꯒꯤ ꯃꯀꯣꯛꯁꯤꯗ ꯀꯔꯤꯝꯇ ꯆꯪꯗꯦꯅꯦ ꯁꯦ꯫ ꯍꯣ, ꯅꯣꯏꯅ ꯏꯃꯥ ꯏꯆꯥꯗ ꯌꯦꯡꯁꯤꯟꯕꯁꯦ ꯌꯦꯡꯁꯤꯜꯂꯤꯗꯀꯣ꯫ ꯏꯃꯥ ꯏꯆꯥ ꯀꯗꯥꯏꯗꯅꯣꯝ ꯆꯠꯈ꯭ꯔꯁꯤꯔ ꯈꯪꯗꯦ꯫ ꯑꯃꯁꯨ ꯉꯥꯏꯔꯦ, ꯑꯃꯁꯨ ꯉꯥꯏꯔꯦ꯫ ꯑꯗꯨꯒ ꯀꯔꯤꯁꯨ ꯀꯥꯟꯅꯔꯣꯏꯗꯕ ꯊꯧꯔꯝꯁꯤꯡꯁꯤꯗꯅ ꯂꯨꯅ ꯇꯧꯔꯕꯅꯤ ꯍꯥꯏꯗꯅ ꯑꯣꯟꯊꯣꯛꯅ ꯌꯦꯡꯅꯤꯡꯗꯕꯅ ꯑꯩꯗꯤ꯫ ꯁꯅꯥꯖꯥꯎꯕꯅ, "ꯍꯩ, ꯀꯅꯥꯗꯅꯣ ꯅꯪꯅ ꯍꯥꯏꯗꯣ? ꯍꯥ? ꯐꯧꯍꯥꯝ ꯀꯥꯏ? ꯍꯩ, ꯅꯪꯅ ꯍꯥꯏꯔꯤꯕꯗꯨꯒꯤ ꯑꯥꯔꯊ ꯑꯩꯁꯨ ꯂꯣꯏꯅ ꯈꯪꯉꯤꯅꯦꯍꯦ꯫ ꯑꯩꯈꯣꯏꯗꯤ ꯏꯁꯨꯁꯤꯡꯁꯤ ꯆꯞ ꯃꯥꯟꯅꯅ ꯈꯜꯂꯤ꯫ ꯅꯨꯄꯥꯅ ꯀꯔꯥꯏꯅꯣ, ꯅꯨꯄꯤꯅ ꯀꯔꯥꯏ, ꯆꯞ ꯃꯥꯟꯅꯩꯅꯦꯍꯦ꯫ ꯅꯪꯇꯅ ꯃꯆꯥ ꯈꯥꯏꯕꯒꯤ ꯋꯥꯅꯤ꯫ ꯀꯩꯅꯣ ꯕꯥꯖꯤ, ꯑꯩꯅ ꯀꯔꯥꯏꯗ ꯃꯆꯥ ꯈꯥꯏꯔꯒꯦ ꯍꯥꯏꯁꯤꯕꯣ?" ꯏꯕꯦꯝꯍꯜꯅ, "ꯀꯌꯥꯗꯅꯣ ꯁꯦ ꯃꯆꯤꯜꯁꯦ ꯑꯣꯏꯈꯠꯇꯅ ꯈꯨꯄꯤꯅꯤꯍꯦ꯫ ꯍꯩ, ꯖꯥꯠ ꯅꯥꯏꯗꯕꯤ! ꯅꯪꯅ ꯉꯥꯡꯂꯤꯕꯗꯨ ꯀꯅꯥꯗꯅꯣ ꯍꯥ? ꯑꯗꯨꯒꯨꯝꯅ ꯇꯧ ꯍꯥꯏꯗꯅ ꯅꯣꯏ ꯅꯃꯥ ꯅꯄꯥꯅ ꯇꯥꯛꯂꯛꯄ꯭ꯔꯣ? ꯀꯩꯅꯣ ꯏꯃꯥ, ꯃꯤꯒꯤ ꯃꯃꯥ ꯃꯄꯥ ꯄꯜꯂꯒ ꯑꯃꯨꯛ ꯉꯥꯡꯉꯛꯏꯗꯨꯅ? ꯑꯗꯨꯃꯥꯏꯅꯒꯗꯤ ꯍꯥꯏꯕꯤꯒꯅꯨ꯫ ꯑꯩꯁꯨ ꯂꯣꯏꯅ ꯈꯪꯕꯖꯥꯠꯅꯤ ꯀꯅꯥꯅ ꯀꯔꯤ ꯈꯜꯂꯤ ꯍꯥꯏꯕꯁꯦ꯫ ꯅꯣꯡꯃꯇ ꯅꯁꯨ ꯅꯨꯄꯥꯁꯤꯗ ꯏꯁꯨ ꯊꯣꯏꯕ ꯍꯥꯏꯗꯅ ꯀꯧꯕ ꯌꯥꯎꯈ꯭ꯔꯕ꯭ꯔꯣ? ꯏꯅꯥꯁꯤ ꯄꯪꯅꯤ, ꯑꯃꯨꯛꯇ ꯇꯥꯖꯗ꯭ꯔꯤ꯫ ꯑꯗꯨꯒ ꯅꯁꯨ ꯅꯨꯄꯤꯁꯤꯡꯁꯤꯗꯅ ꯂꯥꯏ ꯃꯆꯥ ꯇꯥꯔꯛꯄꯗꯣ ꯉꯥꯏꯔꯦ꯫ ꯑꯣ, ꯍꯌꯦꯡ ꯇꯨꯡꯗꯗꯤ ꯏꯆꯥ ꯅꯨꯄꯥꯁꯤꯅ ꯁꯥꯒꯩꯁꯦ ꯀꯟꯒꯗꯧꯔꯤꯕꯅꯤ, ꯈꯪꯕꯤꯔꯕꯣ?" ꯍꯩ, ꯑꯩꯈꯣꯏꯗꯤ ꯑꯗꯨꯃꯥꯏꯅ ꯈꯟꯈꯤꯕ ꯂꯩꯇꯦꯅꯦꯍꯦ꯫ ꯏꯁꯨꯗꯨ ꯅꯨꯡꯁꯤꯔꯕꯁꯨ ꯅꯪꯒꯤ ꯅꯇꯧꯗꯨꯅ ꯏꯁꯨꯗꯣ ꯅꯨꯡꯁꯤꯍꯟꯗ꯭ꯔꯦ꯫ ꯑꯉꯥꯡ ꯅꯨꯡꯁꯤꯕ ꯍꯥꯏꯕꯁꯤ ꯃꯃꯥ ꯃꯄꯥꯗꯁꯨ ꯂꯩꯕꯅꯤ꯫ ꯅꯪꯅ ꯃꯤꯅꯥꯏꯒꯨꯝꯅ ꯈꯜꯂꯤꯕ ꯏꯁꯨꯁꯤꯡꯁꯦ, ꯃꯁꯤꯁꯨ ꯑꯩꯈꯣꯏꯒꯤ ꯏꯁꯨ꯫ ꯅꯪꯅ ꯃꯅꯤꯒꯨꯝꯅ ꯈꯜꯂꯤꯕ ꯅꯆꯥꯅꯨꯄꯥꯗꯨꯁꯨ ꯏꯁꯨ꯫ ꯑꯩꯈꯣꯏꯗꯗꯤ ꯈꯦꯟꯅꯕ ꯂꯩꯇꯦꯀꯣ꯫" ꯀꯨꯟꯗꯥꯂꯩꯅ, "ꯀꯩꯅꯣ ꯇꯧꯔꯤꯁꯤꯕꯣ? ꯂꯩꯀꯥꯏꯅ ꯀꯨꯝꯍꯩ ꯑꯣꯏꯅ ꯌꯦꯡꯅꯔꯦ꯫ ꯏꯆꯦꯁꯨ ꯏꯃꯥꯁꯨ ꯇꯣꯛꯄꯤꯔꯣ, ꯀꯩꯗꯧꯒꯦ?" "ꯍꯦ ꯑꯉꯥꯡ, ꯃꯤꯉꯝꯕꯤ, ꯅꯪꯅ ꯀꯔꯤ ꯈꯪꯒꯦ? ꯍꯥ? ꯑꯣꯟꯁꯤꯜꯂꯛꯀꯅꯨ ꯀꯣ꯫ ꯃꯁꯤꯗ ꯅꯪ ꯌꯥꯎꯔꯛꯑꯣ ꯍꯥꯏꯗꯦ꯫" "ꯀꯩꯅꯣ ꯏꯆꯦ, ꯈꯠꯅꯕꯗꯨ ꯃꯤꯒꯤ ꯃꯃꯥꯡꯗ ꯐꯖꯗ꯭ꯔꯦ ꯍꯥꯏꯕꯒꯤ ꯋꯥꯅꯤ꯫ ꯑꯣꯟꯁꯤꯜꯂꯛꯀꯅꯨ ꯀꯥꯏꯅ ꯍꯥꯏꯗꯨꯗꯤ ꯑꯩꯅ ꯏꯆꯦꯗ ꯀꯔꯤ ꯇꯧꯔꯒꯦ?" "ꯍꯦ, ꯁꯥꯒꯩ ꯃꯨꯊꯠꯄꯤ, ꯏꯀꯥꯏ ꯈꯪꯗꯕꯤ, ꯏꯀꯥꯏꯕꯅ ꯃꯔꯣꯜ ꯑꯃ ꯈꯪꯗ꯭ꯔꯤꯕ꯫ ꯑꯩ ꯑꯣꯏꯔꯗꯤꯅꯦ, ꯅꯍꯥꯟꯅ ꯏꯁꯥꯅ ꯈꯪꯅ ꯆꯠꯆꯈ꯭ꯔꯅꯤ꯫ ꯑꯣꯟꯊꯣꯛꯅ ꯚꯥꯞ ꯇꯥꯈꯤꯗ꯭ꯔꯦꯗꯀꯣ ꯏꯕꯦꯝꯃ꯫ ꯑꯁꯦꯡꯕꯒꯤ ꯇꯥꯗ꯭ꯔꯤꯕ꯭ꯔꯥ ꯅꯠꯇ꯭ꯔꯒ ꯇꯥꯁꯤꯟꯅꯗ꯭ꯔꯤꯕ꯭ꯔꯥ ꯈꯪꯗꯦ꯫ ꯂꯩꯀꯥꯏꯁꯤꯗ ꯉꯥꯡꯅꯔꯤꯕꯁꯦ ꯅꯅꯥꯅ ꯇꯥꯗꯕ꯭ꯔꯣ?" "ꯀꯩꯅꯣ ꯁꯥꯒꯩ ꯃꯨꯊꯠꯄꯤ ꯀꯥꯏꯗꯤ? ꯑꯩꯅ ꯀꯥꯏꯗ ꯁꯥꯒꯩ ꯃꯨꯊꯠꯀꯦ ꯍꯥꯏꯁꯤꯕꯣ? ꯋꯥꯗꯨ ꯆꯨꯝꯅ ꯆꯨꯝꯅ ꯉꯥꯡꯕꯤꯌꯨ꯫ ꯑꯩꯅ ꯏꯆꯦꯅꯤ ꯍꯥꯏꯗꯨꯅ ꯁꯨꯝ ꯌꯦꯡꯕꯒꯤ ꯋꯥꯅꯤ꯫ ꯏꯆꯦꯅ ꯑꯩꯈꯣꯏꯗ ꯌꯦꯡꯂꯤꯕ ꯃꯤꯠꯌꯦꯡ, ꯈꯜꯂꯤꯕ ꯋꯥꯈꯜ ꯑꯩꯁꯨ ꯆꯞ ꯆꯥꯅ ꯈꯪꯕꯖꯥꯠꯅꯤ꯫ ꯅꯨꯄꯤ ꯄꯣꯛꯄ ꯑꯩꯈꯣꯏꯁꯤꯕꯨ ꯃꯤ ꯑꯣꯏꯅ ꯎꯗ꯭ꯔꯤꯁꯤ ꯀꯔꯤꯒꯤꯅꯣ? ꯑꯩꯈꯣꯏꯁꯨ ꯃꯤꯅꯤ꯫ ꯏꯆꯦꯅ ꯅꯨꯄꯥ ꯄꯣꯛꯑꯦ ꯍꯥꯏꯗꯅ ꯑꯗꯨꯛ ꯌꯥꯝꯅ ꯅꯥꯄꯜ ꯀꯥꯔꯤꯕ ꯀꯔꯤꯒꯤꯅꯣ? ꯏꯆꯦꯅ ꯂꯩꯀꯥꯏꯗ ꯑꯩꯒꯤ ꯋꯥꯔꯤ ꯁꯥꯔꯝꯕ ꯀꯌꯥ ꯑꯃ ꯑꯩꯅ ꯇꯥꯔꯕꯅꯤ꯫ ꯀꯔꯤꯒꯤꯅꯣ ꯏꯆꯦꯅ ꯂꯩꯀꯥꯏꯗ ꯑꯩ ꯌꯣꯜꯂꯤꯕꯁꯤꯕꯣ? ꯍꯦ, ꯑꯩꯅ ꯀꯔꯥꯏꯗ ꯅꯪꯕꯨ ꯌꯣꯜꯂꯤ ꯍꯥ? ꯃꯗꯨ ꯀꯅꯥꯅ ꯍꯥꯏꯔꯤꯅꯣ? ꯃꯤꯁꯛꯇꯣ ꯍꯥꯏꯌꯨ꯫ ꯃꯁꯝꯗꯨ ꯈꯨꯗꯥꯡ ꯌꯦꯠꯂꯒ ꯍꯥꯏꯒꯦꯅꯦ꯫ ꯏꯆꯦ, ꯀꯥꯟꯅꯗꯕ ꯋꯥꯅꯤ꯫ ꯏꯆꯦꯅ ꯌꯨꯝꯁꯤ ꯇꯧꯔꯤꯕ ꯑꯩ ꯂꯣꯏꯅ ꯈꯪꯕꯖꯥꯠ꯫ ꯅꯁꯥꯅ ꯆꯥꯕꯒꯤ ꯂꯨꯈꯥꯛ ꯐꯥꯎꯕ ꯂꯣꯏꯁꯤꯜꯂꯝꯗꯅ ꯂꯩꯀꯥꯏ ꯀꯣꯏꯔꯒ ꯋꯥꯊꯤ ꯉꯥꯡꯅꯕ ꯉꯝꯕꯤ ꯏꯇꯩꯅꯅꯦ ꯐꯃꯟꯕꯒꯤꯅꯤ꯫ ꯅꯠꯇ꯭ꯔꯗꯤ ꯏꯆꯦꯅ ꯆꯠꯂꯤꯕ ꯁꯗꯥꯔꯣꯟꯗꯨꯕꯨ ꯀꯅꯥꯅ ꯌꯥꯒꯗꯒꯦ? ꯑꯩꯈꯣꯏꯗꯤ ꯅꯣꯡꯃꯇ ꯐꯥꯎꯕ ꯂꯩꯀꯥꯏꯗ ꯆꯠꯄ ꯁꯪꯖꯗꯦ꯫ ꯑꯗꯨꯒ ꯅꯆꯥꯕꯨꯅ ꯅꯤꯡꯊꯧꯒꯨꯝꯅ ꯈꯟꯕ, ꯑꯗꯨꯒ ꯑꯩꯒꯤ ꯏꯆꯥꯁꯤꯡꯁꯤꯅ ꯃꯤꯅꯥꯏꯒꯨꯝꯅ ꯈꯟꯕ, ꯑꯩꯁꯨ ꯂꯣꯏꯅ ꯎꯕꯖꯥꯠ꯫ ꯏꯕꯦꯝꯍꯜꯅ, "ꯌꯥꯔꯦ, ꯌꯥꯔꯦ, ꯇꯣꯛꯅꯔꯣ, ꯃꯤꯒꯤ ꯃꯃꯥꯡꯗ ꯏꯀꯥꯏꯖꯩ꯫" ꯀꯨꯟꯖꯕꯤꯅ, "ꯌꯥꯔꯦ, ꯇꯣꯛꯅꯔꯣ꯫ ꯅꯨꯄꯤ ꯅꯪ ꯀꯥ ꯈꯔ ꯍꯦꯜꯂꯤꯀꯣ꯫ ꯆꯩ ꯆꯥꯔꯛꯇ꯭ꯔꯤꯉꯩꯗ ꯏꯃꯨꯡꯗ ꯆꯪꯈ꯭ꯔꯣ꯫" ꯂꯥꯏꯖꯒ ꯅꯨꯔꯩꯒ ꯍꯦꯟꯊꯣꯏꯒ ꯆꯪꯂꯛꯇꯨꯅ ꯃꯃꯥꯕꯨ ꯊꯦꯝꯂꯛꯏ꯫ ꯂꯥꯏꯖꯅ, "ꯏꯃꯥ, ꯀꯩꯅꯣ ꯇꯧꯏꯁꯤꯕꯣ? ꯅꯪꯕꯨ ꯏꯀꯥꯏꯕꯒ ꯑꯝꯇ ꯈꯪꯗ꯭ꯔꯕꯣ? ꯂꯥꯛꯑꯣ ꯆꯪꯉꯁꯤ꯫" ꯍꯦꯟꯊꯣꯏꯅ, "ꯏꯃꯥ, ꯃꯤꯒꯤ ꯃꯥꯡꯗ ꯌꯥꯝ ꯏꯀꯥꯏꯖꯩꯀꯣ꯫ ꯂꯥꯛꯑꯣ ꯆꯪꯉꯁꯤ꯫ ꯄꯥꯕ ꯂꯥꯛꯑꯒ ꯁꯥꯎꯔꯅꯤ꯫" ꯀꯨꯟꯗꯥꯂꯩꯅ ꯀꯞꯂꯗꯨꯅ, "ꯏꯆꯥꯁꯥ, ꯑꯩ ꯉꯁꯤꯗꯤ ꯄꯨꯛꯅꯤꯡ ꯌꯥꯝ ꯅꯨꯡꯁꯤ꯫ ꯃꯤꯅ ꯑꯁꯨꯝꯅ ꯎꯁꯤꯠꯇꯕꯁꯦ ꯑꯩ ꯌꯥꯝ ꯄꯦꯟꯗꯤꯌꯦ꯫ ꯑꯩꯅ ꯃꯤꯉꯣꯟꯗ ꯈꯠꯅꯕ ꯍꯧꯕꯗꯤ ꯍꯧꯔꯣꯏ, ꯑꯗꯨꯒ ꯃꯤꯅ ꯍꯧꯔꯛꯂꯕꯗꯤ ꯑꯩ ꯃꯤꯅ ꯂꯥꯛꯆꯕꯗꯤ ꯌꯥꯗꯕ ꯃꯤꯅꯤ꯫ ꯉꯁꯤꯗꯤ ꯈꯔ ꯈꯪꯍꯟꯒꯦ ꯍꯥꯏꯗꯅ ꯉꯥꯡꯂꯤꯕꯅꯤ꯫ ꯃꯥꯅ ꯀꯔꯤ ꯑꯣꯏꯗꯅ ꯑꯩꯈꯣꯏꯕꯨ ꯑꯁꯨꯛ ꯌꯥꯝꯅ ꯎꯁꯤꯠꯇ꯭ꯔꯤꯕꯅꯣ? ꯀꯨꯏꯔꯕꯅꯤ ꯃꯥꯅ ꯑꯩꯈꯣꯏꯕꯨ ꯀꯩꯁꯨ ꯂꯩꯇꯅ ꯉꯥꯡꯂꯤꯕꯁꯤ꯫ ꯑꯩꯅ ꯃꯤꯒꯤ ꯃꯃꯥꯡꯗ ꯈꯠꯅꯕ ꯇꯟꯗꯅ ꯑꯣꯟꯁꯤꯟꯅꯗꯕꯒꯤ ꯋꯥꯅꯤ꯫" ꯊꯥꯕꯜꯂꯩꯅ, "ꯃꯤꯒꯤꯗꯤ ꯃꯤꯆꯪ ꯌꯥꯝ ꯂꯩꯕꯅꯤꯅ ꯋꯥꯁꯦ ꯍꯥꯏꯅꯤꯡ ꯍꯥꯏꯅꯤꯡꯕ ꯍꯥꯏꯔꯤꯅꯦꯀꯣ꯫ ꯅꯣꯏꯅ ꯑꯩꯉꯣꯟꯗ ꯀꯩꯗꯧꯗꯣꯏꯕ?" ꯀꯨꯟꯖꯕꯤꯅ, "ꯅꯨꯄꯤ ꯅꯪ ꯆꯪꯈꯤꯔꯣꯏꯗ꯭ꯔꯥ? ꯍꯥ? ꯅꯪ ꯍꯧꯖꯤꯛ ꯆꯩꯁꯦ ꯀꯟꯊꯔꯛꯑꯣ ꯍꯥꯏꯕ꯭ꯔꯣ?" ꯊꯥꯕꯜꯂꯩ ꯃꯆꯤꯟꯗ ꯀꯕꯣꯛ ꯄꯣꯛꯄꯗꯧꯅ ꯇꯧꯔꯒ ꯆꯪꯈ꯭ꯔꯦ꯫ ꯁꯅꯥꯖꯥꯎꯕꯅ, "ꯍꯩ, ꯏꯄꯥꯒꯤ ꯀꯨꯟꯖꯕꯤ, ꯏꯄꯥ ꯉꯁꯤꯗꯤ ꯅꯉꯣꯟꯗ ꯋꯥ ꯈꯔ ꯍꯥꯏꯒꯦꯍꯦ꯫ ꯅꯪ ꯆꯦꯛꯁꯤꯜꯂꯨꯀꯣ꯫ ꯅꯨꯄꯤ ꯍꯥꯏꯕꯁꯤ ꯌꯥꯝꯅ ꯂꯨꯕ ꯖꯤꯕ ꯃꯈꯜ ꯑꯃꯅꯤ꯫ ꯑꯐꯕꯁꯨ ꯂꯩ, ꯐꯠꯇꯕꯁꯨ ꯂꯩ꯫ ꯅꯨꯄꯤꯅ ꯅꯨꯡꯁꯤꯅꯍꯜꯂꯤ, ꯅꯨꯄꯤꯅ ꯈꯠꯅꯍꯜꯂꯤ꯫ ꯂꯥꯏ ꯍꯥꯛꯇꯛꯇꯒꯤ ꯍꯧꯅ ꯉꯁꯤ ꯐꯥꯎꯕꯗ ꯊꯣꯛꯂꯤꯕ ꯂꯥꯟ ꯃꯌꯥꯝꯁꯦ ꯅꯨꯄꯤꯅ ꯊꯣꯛꯍꯟꯕ ꯉꯥꯛꯇꯅꯤ꯫ ꯑꯗꯨꯅ ꯅꯪꯒꯤ ꯅꯨꯄꯤꯁꯦ ꯋꯥꯔꯛ ꯆꯦꯠꯇ꯭ꯔꯕꯗꯤ ꯅꯪ ꯑꯋꯥꯐꯝꯗ ꯁꯣꯏꯗꯅ ꯇꯥꯔꯅꯤ ꯍꯩ꯫" ꯏꯕꯦꯝꯍꯜꯅ, "ꯀꯩꯅꯣ ꯅꯨꯄꯥ, ꯅꯆꯥ ꯋꯥꯔꯛꯄꯗ ꯆꯨꯝꯅ ꯆꯨꯝꯅ ꯋꯥꯔꯛꯎ꯫ ꯅꯨꯄꯤ ꯁꯃꯥꯖꯄꯨ ꯁꯤꯡꯊꯒꯅꯨ꯫ ꯅꯨꯄꯤꯅ ꯅꯠꯇ꯭ꯔꯣ ꯅꯨꯄꯥ ꯅꯣꯏ ꯀꯜꯂꯤꯁꯦ, ꯍꯥ? ꯅꯨꯄꯤꯅ ꯂꯩꯕꯥꯛꯁꯤ ꯀꯜꯂꯤꯕꯅꯤ꯫ ꯅꯨꯄꯤ ꯌꯥꯎꯗꯅ ꯃꯥꯂꯦꯝꯁꯤ ꯁꯦꯝꯕ ꯌꯥꯕ ꯅꯠꯇꯦ꯫ ꯍꯣꯏ, ꯂꯩꯔꯝꯒꯅꯤ ꯅꯨꯄꯤ ꯈꯔ ꯃꯌꯥꯝꯅ ꯄ꯭ꯔꯃꯥꯟ ꯇꯧꯅꯤꯡꯕꯤ, ꯑꯗꯨꯕꯨ ꯃꯈꯣꯏ ꯈꯔꯅ ꯅꯨꯄꯤ ꯁꯃꯥꯖꯄꯨ ꯍꯟꯊꯅ ꯈꯟꯕꯗꯤ ꯌꯥꯔꯣꯏ꯫ ꯃꯩꯇꯩ ꯅꯨꯄꯤꯒꯤ ꯊꯧꯅꯥ ꯃꯥꯂꯦꯝꯗ ꯁꯦꯒꯥꯛ ꯀꯥꯏꯅ ꯃꯃꯤꯡ ꯆꯠꯂꯤꯕꯅꯤ꯫" "ꯍꯩ, ꯇꯥꯔꯕ꯭ꯔꯥ ꯏꯁꯨꯁꯥ? ꯅꯕꯣꯛꯁꯤ ꯌꯥꯝ ꯁꯥꯎꯔ ꯃꯥꯜꯂꯦꯅꯦ꯫ ꯀꯔꯤ ꯀꯔꯤꯅꯣ ꯃꯕꯨꯛ ꯄꯦꯟꯅꯕ ꯈꯤꯇ ꯇꯧꯅꯦꯍꯦ ꯅꯣꯏꯕꯣ꯫" "ꯁꯥꯎꯕꯒꯤ ꯋꯥ ꯅꯠꯇꯦꯗ, ꯋꯥꯇꯥꯗꯨꯕꯨ ꯍꯥꯏꯕꯅꯤ꯫ ꯐꯔꯦꯁꯦ, ꯇꯣꯛꯂꯁꯤ꯫ ꯑꯩ ꯃꯧ ꯑꯇꯣꯝꯕꯤ, ꯉꯁꯤꯗꯤ ꯏꯄꯥ ꯋꯥ ꯍꯥꯏꯒꯦ꯫ ꯅꯪꯅ ꯐꯅ ꯁꯥꯎꯅꯤꯡꯕ ꯂꯩꯔꯁꯨ, ꯅꯊꯛꯀꯤ ꯑꯍꯜꯗ ꯊꯛꯁꯤ ꯈꯥꯁꯤ ꯅꯥꯏꯗꯕ ꯋꯥ ꯉꯥꯡꯂꯣꯏꯗꯕꯅꯤ꯫ ꯑꯩꯅ ꯍꯥꯏꯔꯤꯕꯁꯦ ꯅꯪ ꯇꯧꯏ ꯇꯧꯗꯦ ꯍꯥꯏꯕꯒꯤ ꯋꯥ ꯅꯠꯇꯦ꯫ ꯃꯇꯨꯡꯗꯁꯨ ꯂꯧꯁꯤꯡ ꯑꯣꯏꯅꯕ ꯍꯥꯏꯕꯅꯤꯀꯣ꯫ ꯅꯆꯦꯅ ꯀꯔꯤ ꯀꯔꯤꯅꯣ ꯍꯥꯏ ꯍꯥꯏꯗꯅ ꯅꯪ ꯀꯔꯤꯁꯨ ꯈꯜꯂꯨꯅꯨꯀꯣ꯫ ꯄꯉꯥꯡ ꯉꯥꯡꯖꯔꯤꯕ ꯍꯥꯏꯗꯨꯅꯤ꯫ ꯆꯠꯂꯣ ꯆꯠꯂꯣ꯫ ꯅꯃꯥ ꯅꯆꯥ ꯅꯊꯧ ꯇꯧꯖꯔꯨ꯫" ꯀꯨꯟꯗꯥꯂꯩꯅ ꯀꯞꯂꯒ ꯍꯥꯏꯔꯛꯏ, "ꯃꯁꯤ ꯉꯁꯤꯒꯤꯗꯃꯛ ꯄꯨꯛꯅꯤꯡ ꯈꯔ ꯅꯨꯡꯁꯤ꯫ ꯃꯤꯅ ꯇꯧꯒꯗꯕ ꯁꯥꯖꯠ ꯂꯤꯆꯠ, ꯋꯥꯉꯥꯡ ꯁꯉꯥꯡ, ꯑꯩꯒꯤ ꯏꯆꯤꯜ ꯏꯅꯥꯎ ꯑꯣꯏꯔꯤꯕ ꯃꯤꯅ ꯇꯧꯁꯤꯜꯂꯛꯄꯁꯦ ꯑꯩ ꯈꯤꯇꯪ ꯅꯨꯡꯉꯥꯏꯇꯦ꯫ ꯑꯁꯤꯅꯗꯤ ꯂꯩꯀꯥꯏꯅ ꯀꯔꯤ ꯈꯜꯂꯝꯒꯅꯤ?" "ꯌꯥꯔꯦ, ꯌꯥꯔꯦ, ꯏꯄꯥ ꯂꯣꯏꯅ ꯈꯪ꯫ ꯆꯠꯂꯨ, ꯆꯠꯂꯨ꯫" ꯑꯁꯨꯝꯅ ꯀꯨꯟꯗꯥꯂꯩ ꯃꯃꯥ ꯃꯆꯥ ꯃꯣꯏ ꯏꯃꯨꯡꯗ ꯆꯪꯅꯈ꯭ꯔꯦ꯫ ꯀꯨꯟꯖꯕꯤꯁꯨ ꯏꯃꯨꯡꯗ ꯆꯪꯈ꯭ꯔꯦ꯫ ꯏꯕꯦꯝꯍꯜꯅ ꯍꯥꯏꯔꯛꯏ, "ꯏꯃꯨꯡꯁꯦ ꯌꯥꯝ ꯂꯨꯗꯣꯔꯤ꯫ ꯆꯥꯕ ꯆꯥꯗꯕ, ꯂꯩꯃꯤꯟꯅꯕ ꯅꯨꯡꯉꯥꯏꯕ ꯍꯥꯏꯕ ꯑꯃ ꯂꯩ꯫ ꯑꯗꯨꯕꯨ ꯑꯩꯈꯣꯏꯒꯤꯗꯤ ꯃꯗꯨ ꯊꯣꯛꯇ꯭ꯔꯦ꯫ ꯑꯩꯈꯣꯏ ꯋꯥ ꯉꯥꯡꯕ ꯌꯥꯝ ꯂꯨꯗꯧꯔꯤ꯫" "ꯅꯨꯄꯤ, ꯅꯪꯁꯨ ꯋꯥ ꯃꯈꯥ ꯇꯥꯔꯅꯨꯀꯣ, ꯇꯨꯃꯤꯟꯅ ꯑꯃꯨꯛ ꯂꯩꯔꯁꯤ꯫ ꯃꯥꯅ ꯃꯥꯅ ꯇꯧꯕ ꯊꯕꯛꯇꯣ ꯃꯗꯨꯒꯤ ꯃꯍꯩ ꯃꯁꯥꯅ ꯑꯗꯨꯝ ꯐꯪꯖꯒꯗꯧꯕꯅꯤ꯫ ꯌꯦꯡꯕꯗ ꯀꯜ, ꯅꯣꯡꯃꯗꯤ ꯁꯣꯏꯗꯅ ꯐꯪꯒꯅꯤꯀꯣ꯫" ꯑꯁꯨꯝꯅ ꯇꯨꯃꯤꯟ ꯇꯨꯃꯤꯟ ꯂꯩꯅꯈ꯭ꯔꯦ꯫ ꯅꯨꯃꯤꯗꯥꯡꯒꯤ ꯃꯇꯝ ꯑꯣꯏꯔꯛꯂꯦ꯫ ꯆꯥꯛ ꯏꯁꯤꯡ ꯆꯥꯅꯔꯕ ꯃꯇꯨꯡꯗ ꯄꯣꯊꯥꯅꯈ꯭ꯔꯦ꯫ ꯀꯨꯟꯗꯥꯂꯩꯅ ꯋꯥꯔꯤ ꯄꯨꯝꯕ ꯄꯥꯔꯤꯗ ꯇꯝꯂꯝꯃꯤ꯫ "ꯀꯩꯅꯣ ꯏꯇꯩꯃꯅ ꯈꯜꯂꯤꯕ ꯋꯥꯈꯜꯁꯤꯕꯣ? ꯑꯍꯜ ꯁꯥꯗꯨꯅ ꯃꯆꯥꯁꯤꯡꯁꯦ ꯋꯥꯔꯛ ꯋꯥꯇꯦꯝꯗ ꯂꯩꯒꯅꯤ ꯍꯥꯏꯗ꯭ꯔꯒ ꯂꯩꯀꯥꯏꯗ ꯆꯠꯇꯨꯅ ꯋꯥꯔꯦꯝꯁꯨ ꯃꯤꯉꯣꯟꯗ ꯑꯣꯏꯗ ꯄꯥꯗ ꯃꯌꯥꯝ ꯑꯃ ꯇꯝꯁꯤꯟ꯫ ꯃꯁꯤꯅ ꯃꯥꯒꯤ ꯃꯊꯧ ꯑꯣꯏꯗꯨꯅ ꯂꯩꯔꯦ꯫ ꯃꯥꯅ ꯃꯆꯥꯅꯨꯄꯥ ꯄꯣꯛꯏ ꯍꯥꯏꯗꯨꯅ ꯅꯄꯥꯜ ꯇꯧꯖꯔꯤꯕꯗꯨꯒꯤ ꯃꯍꯩ ꯁꯣꯏꯗꯅ ꯐꯪꯒꯅꯤ꯫ ꯃꯆꯥꯅꯨꯄꯥꯁꯤ ꯇꯧꯔꯤ ꯃꯇꯧꯁꯤꯒ ꯃꯁꯤ ꯄꯨꯝꯅꯃꯛ ꯇꯥꯆꯧꯅ ꯋꯥꯔꯛ ꯋꯥꯠꯄꯗꯒꯤ ꯁꯣꯏꯕ ꯉꯥꯛꯇꯅꯤ꯫ ꯏꯃꯥ ꯕꯥꯖꯤꯅ ꯃꯥꯕꯨ ꯌꯥꯗ꯭ꯔꯤꯕꯁꯦ ꯃꯥꯒꯤ ꯃꯇꯧꯗꯨꯅꯤ ꯍꯥꯏꯕꯁꯤ ꯃꯁꯥꯅ ꯈꯪꯖꯅꯤ꯫" "ꯅꯨꯄꯥ, ꯃꯥꯅ ꯍꯥꯏꯕ ꯋꯥꯁꯦ ꯑꯩ ꯊꯃꯣꯏꯁꯤ ꯄꯨꯕ ꯉꯝꯗꯦ꯫ ꯑꯩꯕꯨ ꯁꯥꯒꯩ ꯃꯨꯊꯠꯄꯤ ꯍꯥꯏꯗꯅ ꯍꯥꯏꯔꯤꯕꯁꯦ, ꯑꯩꯕꯨ ꯏꯆꯥ ꯄꯤꯕ ꯄꯣꯛꯇꯦ ꯍꯥꯏꯗꯅ ꯍꯥꯏꯔꯤꯕ꯫ ꯑꯗꯨꯅ ꯅꯨꯄꯥ, ꯅꯪ ꯅꯨꯄꯤ ꯑꯃ ꯊꯤꯔꯣ꯫ ꯃꯗꯨꯗ ꯑꯩ ꯀꯩꯁꯨ ꯍꯥꯏꯔꯔꯣꯏ꯫ ꯃꯥꯕꯨ ꯄꯣꯛꯃꯤꯟꯅꯕ ꯏꯅꯥꯎ ꯑꯣꯏꯅ ꯈꯜꯂꯒꯦ꯫" "ꯅꯨꯄꯤ, ꯑꯩꯁꯨ ꯈꯪꯏ ꯅꯪꯅ ꯈꯥꯡꯂꯤꯕ ꯆꯩꯅꯥ꯫ ꯑꯩꯒꯤ ꯊꯃꯣꯏꯗꯗꯤ ꯅꯨꯄꯥ ꯅꯨꯄꯤ ꯍꯥꯏꯕ ꯑꯃ ꯂꯩꯇꯦ꯫ ꯑꯩꯅ ꯑꯁꯨꯝꯅ ꯍꯥꯏꯗꯨꯅ ꯀꯌꯥꯔꯛ ꯍꯥꯏꯈ꯭ꯔꯕꯗꯨꯅꯤ꯫ ꯑꯩꯅ ꯏꯆꯥ ꯅꯨꯄꯤ ꯉꯥꯛꯇ ꯄꯣꯛꯂꯕꯁꯨ ꯃꯣꯏꯕꯨ ꯃꯇꯤꯛ ꯆꯥꯅ ꯁꯦꯝꯕꯤꯔꯒ ꯂꯣꯏꯔꯦ ꯍꯥꯏꯅ ꯈꯜꯂꯤ꯫ ꯑꯩꯅ ꯋꯥꯁꯛꯇꯨꯅ ꯍꯥꯏ, ꯑꯩꯅ ꯀꯩꯗꯧꯅꯨꯡꯗ ꯅꯨꯄꯤ ꯑꯃꯠꯇ ꯊꯤꯕ ꯍꯥꯏꯕꯗꯨꯗꯤ ꯈꯜꯂꯨꯅꯨ꯫ ꯅꯣꯏꯒꯤꯗꯃꯛ ꯑꯩꯅ ꯍꯤꯡꯂꯤꯕꯁꯦ꯫" ꯄꯥꯔꯤꯒꯤ ꯋꯥ ꯇꯥꯕꯗ ꯀꯨꯟꯗꯥꯂꯩ ꯍꯤꯛꯅ ꯍꯤꯛꯅ ꯀꯞꯆꯩ꯫ "ꯀꯞꯀꯅꯨꯅꯦ ꯅꯪꯕꯨ꯫ ꯅꯪꯒꯤꯗꯃꯛ ꯑꯩ ꯂꯩꯔꯤꯕꯁꯤꯗꯤ꯫ ꯑꯩ ꯂꯩꯔꯤꯉꯩꯗ ꯅꯪꯒꯤ ꯅꯇꯨ ꯅꯥꯝꯃ ꯁꯣꯛꯍꯜꯂꯣꯏ꯫ ꯐꯔꯦ ꯐꯔꯦ, ꯊꯦꯡꯁꯨ ꯊꯦꯡꯂꯦ, ꯄꯣꯊꯥꯅꯕ ꯇꯧꯔꯁꯤ꯫" ꯑꯁꯨꯝꯅ ꯄꯣꯊꯥꯅꯈ꯭ꯔꯦ꯫ ꯃꯊꯪꯒꯤ ꯅꯨꯃꯤꯠꯅꯤ, ꯅꯨꯡꯊꯤꯜꯒꯤ ꯃꯇꯝꯅꯤ꯫ ꯅꯨꯃꯤꯠꯇꯨꯃꯗꯤ ꯀꯅꯥꯝꯇ ꯊꯕꯛ ꯆꯠꯊꯣꯛꯂꯝꯗꯦ꯫ ꯑꯗꯨꯕꯨ ꯌꯨꯝꯗꯨꯗ ꯈꯪꯍꯧꯗꯅ ꯅꯨꯄꯥ ꯑꯃ ꯆꯦꯟꯁꯤꯜꯂꯛꯂꯒ, "ꯀꯅꯥ ꯀꯅꯥ ꯂꯩꯒꯦ?" ꯁꯅꯥꯖꯥꯎꯕꯅ, "ꯏꯕꯨꯡꯉꯣ, ꯀꯔꯤꯅꯣ ꯅꯪꯅ ꯏꯄꯥ ꯄꯥꯈꯠꯇꯅ ꯂꯥꯛꯂꯤꯕꯗꯨꯕꯨ? ꯀꯔꯤ ꯂꯩꯔꯦ ꯍꯥꯏꯕꯅꯣ? ꯀꯔꯤ ꯍꯥꯏꯒꯦ ꯍꯥꯏꯕ?" "ꯃꯥꯃ, ꯊꯣꯝꯕꯗꯨ ꯂꯩꯀꯥꯏꯒꯤ ꯄꯨꯈ꯭ꯔꯤꯗ ꯇꯥꯗꯨꯅ ꯂꯩꯍꯧꯔꯦ꯫" ꯄꯥꯎꯁꯤ ꯇꯥꯕꯗ ꯊꯥꯕꯂꯩ ꯆꯦꯟꯈꯤ, ꯀꯨꯟꯖꯕꯤꯁꯨ ꯆꯦꯟꯈꯤ꯫ ꯃꯣꯏ ꯑꯌꯥꯝꯕ ꯂꯣꯏꯅ ꯆꯠꯈ꯭ꯔꯦ꯫ ꯊꯣꯝꯕ ꯍꯤꯗꯥꯛ ꯉꯥꯎꯔꯒ ꯃꯌꯨꯝꯗ ꯍꯜꯂꯛꯄꯗ ꯃꯇꯣꯝꯇ ꯄꯨꯈ꯭ꯔꯤꯗ ꯇꯥꯁꯤꯟꯗꯨꯅ ꯁꯤꯕꯅꯤ꯫ ꯄꯨꯈ꯭ꯔꯤꯗ ꯇꯥꯎꯗꯨꯅ ꯂꯩꯕꯗꯨ ꯎꯕꯗ ꯀꯨꯟꯖꯕꯤꯅ ꯀꯨꯝꯗꯨꯅ ꯄꯨꯈꯠꯂꯛꯏ꯫ ꯊꯥꯕꯂꯩꯅ ꯀꯞꯂꯗꯨꯅ, "ꯏꯃꯥꯒꯤ ꯏꯕꯨꯡꯉꯣ, ꯀꯔꯤꯅꯣ ꯅꯪꯅ ꯇꯧꯔꯤꯕꯁꯤꯕꯣ? ꯏꯃꯥꯗꯤ ꯃꯥꯡꯖꯔꯦꯗꯅ꯫ ꯏꯃꯥꯕꯨ ꯀꯅꯥ ꯌꯦꯡꯂꯒ ꯂꯩꯍꯧ ꯍꯥꯏꯕꯅꯣ? ꯅꯪ ꯏꯃꯥꯕꯨ ꯊꯥꯗꯣꯛꯇꯨꯅ ꯆꯠꯄ ꯌꯥꯔꯣꯏꯌꯦ꯫ ꯁꯦ, ꯍꯧꯒꯠꯂꯣ, ꯌꯨꯝꯗ ꯆꯠꯂꯁꯦ꯫ ꯏꯃꯥꯒꯤ ꯊꯣꯛꯄ, ꯏꯃꯥ ꯂꯥꯏ, ꯅꯪꯒꯤ ꯄꯥꯝꯕꯕꯨꯁꯨ ꯂꯥꯛꯑꯦ꯫ ꯁꯦ, ꯍꯧꯒꯠꯂꯣ꯫ ꯏꯃꯥꯒꯤ ꯏꯕꯨꯡꯉꯣ꯫ ꯑꯁꯤ ꯍꯥꯏꯗꯨꯅ ꯊꯥꯕꯂꯩ ꯍꯤꯛꯅ ꯍꯤꯛꯅ ꯀꯞꯆꯩ ꯁꯅꯥꯖꯥꯎꯕꯅ꯫ ꯄꯨꯄꯨꯒꯤ ꯏꯁꯨ ꯊꯣꯏꯕ, ꯅꯪꯕꯨ ꯑꯩꯈꯣꯏ ꯊꯥꯗꯣꯛꯇꯨꯅ ꯆꯠꯂꯒꯦ ꯍꯥꯏꯕ꯭ꯔꯣ? ꯅꯪ ꯄꯨꯄꯨꯕꯨ ꯅꯨꯡꯁꯤꯗ꯭ꯔꯕ꯭ꯔꯣ? ꯍꯧꯒꯠꯂꯣ, ꯌꯨꯝꯗ ꯆꯠꯂꯁꯤ, ꯍꯧꯒꯠꯂꯣ꯫ ꯀꯨꯟꯗꯥꯂꯩ ꯀꯞꯂꯗꯨꯅ, ꯊꯣꯝꯕ, ꯅꯪꯕꯨ ꯑꯩꯈꯣꯏ ꯃꯌꯥꯝ ꯊꯥꯗꯣꯛꯇꯨꯅ ꯀꯗꯥꯏꯗ ꯆꯠꯀꯦ ꯍꯥꯏꯔꯤꯕꯅꯣ? ꯅꯪ ꯆꯠꯄ ꯌꯥꯔꯣꯏꯌꯦ꯫ ꯅꯪꯗꯤ ꯏꯃꯨꯡ ꯑꯁꯤꯒꯤ ꯑꯃꯠꯇ ꯉꯥꯏꯔꯕ ꯃꯩꯔꯥꯅꯦ꯫ ꯅꯪꯅ ꯆꯠꯈ꯭ꯔꯕꯗꯤ ꯅꯆꯜꯁꯤꯡꯁꯤ ꯀꯅꯥꯅ ꯌꯦꯡꯁꯤꯟꯕꯤꯒꯅꯤ? ꯁꯦ, ꯍꯧꯒꯠꯂꯣ, ꯌꯨꯝꯗ ꯆꯠꯂꯁꯦ꯫ ꯑꯁꯨꯝꯅ ꯃꯤ ꯄꯨꯝꯅꯃꯛ ꯀꯞꯅꯔꯤ꯫ ꯃꯌꯨꯝꯗ ꯄꯨꯔꯛꯇꯨꯅ ꯃꯊꯧ ꯃꯉꯝ ꯄꯥꯡꯊꯣꯛꯈ꯭ꯔꯦ ꯊꯥꯕꯂꯩ ꯀꯞꯂꯗꯨꯅ꯫ ꯏꯃꯥ, ꯃꯁꯤ ꯄꯨꯝꯅꯃꯛ ꯑꯩꯅ ꯏꯆꯥꯕꯨ ꯅꯨꯡꯁꯤꯔꯤꯕꯅꯤ ꯍꯥꯏꯗꯨꯅ ꯃꯥꯅ ꯍꯥꯏꯕꯗ ꯌꯥꯔꯨꯕꯒꯤ ꯃꯍꯩꯅꯤ꯫ ꯑꯩꯅ ꯏꯆꯥ ꯄꯤꯕ ꯄꯣꯛꯏ ꯍꯥꯏꯗꯨꯅ ꯅꯥꯄꯜ ꯇꯧꯔꯨꯕ ꯑꯩꯁꯦ ꯀꯌꯥꯗ ꯄꯪꯈ꯭ꯔꯕ ꯃꯤꯅꯣ꯫ ꯑꯩ ꯌꯥꯝ ꯂꯥꯟꯈ꯭ꯔꯦ, ꯑꯩꯕꯨ ꯉꯥꯛꯄꯤꯌꯣ꯫ ꯑꯁꯨꯝꯅ ꯈꯨꯔꯨꯝꯃꯤ ꯁꯅꯥꯖꯥꯎꯕꯅ꯫ ꯌꯥꯔꯦ, ꯌꯥꯔꯦ, ꯀꯞꯂꯅꯨ꯫ ꯃꯁꯤ ꯄꯨꯝꯅꯃꯛ ꯃꯄꯨ ꯃꯥꯒꯤ ꯅꯣꯡꯗꯝꯅꯤ꯫ ꯑꯩꯈꯣꯏꯅ ꯁꯦꯝꯂꯨꯕ ꯉꯝꯕ ꯅꯠꯇꯦꯗꯣ꯫ ꯏꯁꯨꯗꯣ ꯅꯨꯡꯁꯤ, ꯑꯗꯨꯕꯨ ꯅꯨꯡꯁꯤ ꯍꯥꯏꯗꯅ ꯑꯩꯈꯣꯏꯅ ꯈꯥꯝꯕ ꯌꯥꯕ ꯅꯠꯇꯦ꯫ ꯃꯥꯒꯤ ꯃꯇꯝꯗꯨ ꯂꯥꯛꯇꯅ ꯆꯠꯈ꯭ꯔꯕꯅꯤ꯫ ꯀꯔꯤꯁꯨ ꯈꯜꯂꯨꯔꯅꯨ꯫ ꯍꯧꯖꯤꯛꯇꯤ ꯋꯥꯈꯜꯗꯨ ꯍꯦꯟꯅ ꯈꯟꯖꯤꯜꯂꯒ ꯅꯁꯥꯗꯨ ꯋꯥꯅꯕꯅꯤ꯫ ꯏꯅꯥꯎ, ꯉꯁꯤꯗꯤ ꯏꯆꯦ ꯅꯪꯒꯤ ꯅꯐꯝꯗ ꯃꯥꯏꯊꯤꯔꯦ꯫ ꯑꯩꯅ ꯇꯧꯖꯔꯨꯕ ꯄꯥꯞꯀꯤ ꯃꯍꯩꯅꯦ ꯅꯆꯦꯅ ꯉꯁꯤ ꯐꯪꯂꯤꯕꯁꯦ꯫ ꯅꯪꯕꯨ ꯑꯩꯅ ꯅꯆꯥꯅꯨꯄꯤ ꯉꯥꯛꯇ ꯄꯣꯛꯏ ꯍꯥꯏꯗꯅ ꯎꯁꯤꯠꯂꯨꯗꯕ, ꯅꯆꯥꯁꯤꯡꯕꯨ ꯑꯩꯅ ꯀꯩꯁꯨ ꯀꯥꯟꯅꯗꯕꯅꯤ ꯍꯥꯏꯅ ꯈꯜꯂꯨꯕ ꯄꯨꯝꯅꯃꯛ ꯑꯔꯥꯟꯕ ꯑꯣꯏꯔꯝꯂꯦ꯫ ꯏꯆꯦꯒꯤ ꯀꯨꯟꯗꯥꯂꯩ, ꯅꯆꯦꯕꯨ ꯉꯥꯛꯄꯤꯌꯣ꯫ ꯏꯆꯦ, ꯑꯗꯨꯝꯅ ꯍꯥꯏꯕꯤꯒꯅꯨ꯫ ꯃꯁꯤ ꯃꯄꯨꯒꯤ ꯅꯣꯡꯗꯝꯅꯤ꯫ ꯏꯆꯥꯗꯣ ꯑꯩꯅꯁꯨ ꯑꯩꯅ ꯍꯦꯛ ꯄꯣꯛꯆꯕ ꯏꯆꯥꯅꯤ ꯍꯥꯏꯅ ꯈꯟꯖꯔꯤꯕꯅꯤ꯫ ꯑꯗꯨꯕꯨ ꯃꯥꯒꯤ ꯃꯇꯝ ꯂꯥꯛꯇꯨꯅ ꯃꯄꯨꯅ ꯄꯨꯕꯤꯈ꯭ꯔꯦ꯫ ꯍꯧꯖꯤꯛꯇꯤ ꯏꯆꯤꯜ ꯏꯅꯥꯎ ꯑꯩꯈꯣꯏ ꯅꯨꯡꯁꯤ ꯆꯥꯟꯅꯅ ꯂꯩꯕ ꯅꯠꯇꯅ ꯀꯔꯤ ꯎꯄꯥꯏ ꯂꯩꯔꯤꯕꯒꯦ? ꯊꯥꯕꯂꯩꯅ ꯂꯥꯏꯖ ꯅꯨꯔꯩ ꯑꯃꯗꯤ ꯍꯦꯟꯊꯣꯏꯕꯨ ꯀꯣꯜꯂꯒ, ꯏꯆꯥꯁꯥ, ꯅꯣꯏꯕꯨ ꯑꯩꯅ ꯅꯨꯄꯤꯅꯤ ꯍꯥꯏꯗꯨꯅ ꯎꯁꯤꯠꯂꯨꯗ꯭ꯔꯦ꯫ ꯅꯣꯏ ꯅꯃꯥꯆꯧꯕꯤꯕꯨ ꯋꯥꯔꯧꯒꯅꯨꯀꯣ꯫ ꯉꯁꯤꯗꯒꯤ ꯅꯣꯏꯕꯨ ꯑꯩꯅ ꯍꯦꯛ ꯄꯣꯛꯆꯕ ꯏꯆꯥꯒꯨꯝꯅ ꯈꯜꯂꯒꯦ꯫" ꯑꯁꯨꯝꯅ ꯊꯥꯕꯜꯂꯩ ꯃꯣꯏ ꯑꯍꯨꯝꯕꯨ ꯀꯣꯜꯂꯒ ꯀꯞꯆꯩ꯫ ꯃꯣꯏ ꯑꯍꯨꯝꯁꯨ ꯀꯞꯄꯤ꯫ ꯄꯥꯔꯤꯅ, "ꯏꯇꯩꯃ, ꯍꯧꯖꯤꯛꯇꯤ ꯄꯨꯝꯅꯃꯛ ꯍꯧꯈ꯭ꯔꯦ꯫ ꯃꯗꯨꯒꯤꯗꯃꯛ ꯀꯔꯤꯁꯨ ꯈꯜꯂꯨꯔꯅꯨ꯫ ꯅꯆꯥꯁꯤꯡꯁꯦ ꯋꯥꯔꯛ ꯋꯥꯇꯦꯝ ꯇꯧꯗꯅ ꯅꯨꯡꯉꯥꯏꯅ ꯂꯩꯕꯤꯔꯣ꯫" ꯁꯅꯥꯖꯥꯎꯕꯅ, "ꯏꯆꯥꯁꯥ ꯏꯁꯨꯁꯥ, ꯉꯁꯤꯗꯤ ꯌꯨꯝꯁꯤꯒꯤ ꯑꯍꯜ ꯑꯃ ꯑꯣꯏꯅ ꯑꯩ ꯅꯣꯏꯗ ꯋꯥ ꯈꯔ ꯍꯥꯏꯒꯦꯀꯣ꯫ ꯃꯤꯑꯣꯏꯕ ꯑꯩꯈꯣꯏꯁꯦ ꯑꯌꯥꯝꯕ ꯃꯇꯝꯗ ꯅꯥꯄꯜ ꯀꯥꯒꯜꯂꯤ꯫ ꯃꯗꯨ ꯏꯁꯥꯅ ꯈꯪꯅ ꯇꯧꯗꯅꯕ ꯍꯣꯠꯅꯒꯗꯕꯅꯤ꯫ ꯊꯥꯕꯜꯂꯩ, ꯅꯪꯅ ꯅꯆꯥꯕꯨ ꯑꯃꯠꯇ ꯄꯣꯛꯄꯅꯤ ꯍꯥꯏꯗꯅ ꯋꯥꯔꯛꯍꯧꯗꯕꯒꯤ ꯗꯁꯥꯅꯤ ꯉꯁꯤ ꯇꯥꯔꯤꯕꯁꯦ꯫ ꯃꯇꯨꯡꯗ ꯈꯪꯖꯤꯜꯂꯨ, ꯏꯆꯥ ꯋꯥꯔꯛꯀꯦ ꯍꯥꯏꯔꯕꯗꯤ ꯃꯇꯝ ꯆꯥꯅ ꯋꯥꯔꯛꯀꯗꯕꯅꯤ꯫ ꯏꯆꯥꯗꯨꯅ ꯀꯔꯤ ꯇꯧꯔꯤ, ꯀꯔꯤ ꯆꯥꯔꯤ ꯍꯥꯏꯕꯅꯆꯤꯡꯕ ꯄꯨꯝꯅꯃꯛ ꯀꯨꯞꯅ ꯌꯦꯡꯁꯤꯟꯒꯗꯕꯅꯤ꯫ ꯃꯗꯨ ꯄꯨꯝꯅꯃꯛ ꯅꯪꯅ ꯃꯤꯔꯥꯟ ꯇꯧꯔꯨꯕꯒꯤꯅꯤ꯫ ꯑꯗꯨꯕꯨ ꯍꯧꯖꯤꯛꯇꯤ ꯄꯨꯝꯅꯃꯛ ꯍꯧꯈ꯭ꯔꯦ꯫ ꯍꯧꯖꯤꯛꯇꯤ ꯅꯅꯥꯎꯒꯤ ꯃꯆꯥꯁꯤꯡꯁꯦ ꯃꯁꯤꯁꯨ ꯅꯪꯒꯤ ꯅꯆꯥꯒꯨꯝꯕꯅꯤ꯫ ꯑꯗꯨꯅ ꯅꯆꯥꯁꯤꯡꯁꯦ ꯅꯪꯅ ꯑꯍꯜ ꯑꯃ ꯑꯣꯏꯅ ꯅꯨꯡꯁꯤꯅ ꯂꯣꯏꯅꯕꯤꯗꯨꯅ ꯃꯣꯏꯒꯤ ꯑꯁꯣꯏꯕ ꯆꯨꯝꯊꯣꯛꯄꯤꯗꯨꯅ ꯅꯨꯡꯉꯥꯏꯅ ꯂꯩꯅꯕ ꯍꯣꯠꯅꯔꯣꯀꯣ꯫ ꯉꯁꯤꯗꯒꯤ ꯑꯩꯈꯣꯏ ꯈꯠꯅ ꯆꯩꯅꯕ ꯂꯩꯇꯅ ꯅꯨꯡꯁꯤ ꯆꯥꯟꯅꯅ ꯍꯤꯡꯃꯤꯟꯅꯔꯁꯤꯀꯣ꯫ ꯑꯁꯨꯝꯅ ꯁꯅꯥꯖꯥꯎꯕꯅ ꯄꯥꯎꯇꯥꯛ ꯀꯌꯥ ꯄꯤꯗꯨꯅ ꯉꯁꯤꯗꯒꯤ ꯏꯃꯨꯡꯗꯨ ꯅꯨꯡꯁꯤ ꯆꯥꯟꯅꯅ ꯅꯨꯡꯉꯥꯏꯅ ꯄꯥꯟꯈꯤ꯫ ꯑꯔꯣꯏꯕꯗ ꯍꯥꯏꯖꯅꯤꯡꯕꯗꯤ, ꯅꯨꯄꯤꯕꯨ ꯍꯟꯊꯅ ꯈꯟꯒꯨꯝꯁꯤ, ꯅꯨꯄꯤꯕꯨ ꯏꯃꯥꯅꯤ, ꯏꯆꯦꯅꯤ, ꯏꯆꯜꯅꯤ ꯈꯟꯁꯤ꯫ ꯅꯨꯄꯥꯇꯅ ꯃꯤ ꯅꯠꯇꯦ, ꯅꯨꯄꯤꯁꯨ ꯃꯤꯅꯤ꯫ ꯅꯨꯄꯤꯕꯨ ꯑꯋꯥꯡꯕ ꯊꯥꯛꯇ ꯄꯨꯈꯠꯁꯤ, ꯅꯨꯄꯤꯕꯨ ꯏꯀꯥꯏ ꯈꯨꯝꯅꯁꯤ꯫